ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯍꯧꯖꯤꯛ ꯑꯩꯈꯣꯏ ꯏꯔꯥꯟꯒ USAꯒ ꯏꯖꯔꯦꯜꯒ ꯂꯥꯟ ꯇꯧꯅꯔꯤꯕꯁꯤꯒꯤ ꯃꯔꯛꯁꯤꯗ ꯑꯩꯈꯣꯏꯅ ꯁꯤꯌꯥꯒꯤ ꯃꯇꯥꯡꯗ ꯀꯃꯦꯟ ꯄꯤꯔꯛꯏ ꯑꯩꯒꯤ ꯌꯨꯇ꯭ꯌꯨꯕꯇ꯫ ꯁꯤꯌꯥꯅ ꯈ꯭ꯋꯥꯏꯗꯒꯤ ꯆꯨꯝꯕ ꯃꯨꯁꯂꯤꯝꯅꯤ ꯑꯁꯦꯡꯕꯗꯤ ꯍꯥꯏꯕ, ꯑꯣꯔꯤꯖꯤꯅꯦꯜ ꯃꯨꯁꯂꯤꯝꯅꯤ ꯍꯥꯏꯕ꯫ ꯃꯗꯨꯒꯤ ꯀꯃꯦꯟꯁꯤꯡ ꯑꯗꯨꯒꯤ ꯑꯩꯅ ꯄꯦꯟꯗꯕ ꯍꯥꯏꯔꯒꯗꯤ ꯀꯩꯅꯣ ꯍꯥꯏꯕ ꯃꯇꯝꯗ, ꯑꯩꯈꯣꯏꯒꯤ ꯏꯃꯣꯁꯅꯦꯜꯗ ꯆꯠꯂꯒ ꯑꯩꯈꯣꯏꯅ ꯏꯔꯥꯟꯁꯤꯒꯤ ꯃꯇꯤꯡꯗ, ꯊꯧꯅꯥꯗ ꯑꯩꯈꯣꯏꯅ ꯑꯁꯦꯡꯕ ꯃꯨꯁꯂꯤꯝꯅꯤꯅ ꯍꯦꯛꯇ ꯂꯦꯞꯄ, ꯑꯗꯨꯈꯛ ꯅꯨꯡꯉꯥꯏꯖꯗꯦ꯫ ꯑꯗꯨꯒ ꯑꯃꯅ, ꯁꯤꯌꯥꯁꯤ ꯀꯔꯤꯅꯣ ꯍꯥꯏꯕ ꯃꯨꯟꯅ ꯈꯪꯗꯕ ꯀꯌꯥ ꯑꯃꯁꯨ ꯂꯩ ꯑꯩꯈꯣꯏꯒꯤ ꯏꯔꯛꯇ, ꯑꯗꯨꯅ ꯑꯣꯏꯕꯁꯨ ꯌꯥꯏ꯫ ꯇꯧꯒꯦ ꯑꯩꯅ ꯁꯤꯌꯥ ꯁꯨꯅꯤꯒꯤ ꯐꯦꯛꯁꯟꯗ ꯑꯩꯅ ꯋꯥ ꯉꯥꯡꯕꯗꯤ ꯄꯥꯝꯗꯦ꯫ ꯑꯩꯅ ꯄꯥꯝꯕꯗꯤ ꯑꯩꯗꯤ ꯃꯨꯁꯂꯤꯝꯅꯤ, ꯑꯗꯨꯒ ꯑꯩꯈꯣꯏꯒꯤ ꯙꯔꯃꯅ ꯏꯁꯂꯥꯝꯅꯤ ꯍꯥꯏꯕ ꯑꯗꯨꯗ ꯑꯩꯗꯤ ꯂꯦꯞꯄꯤ꯫ ꯑꯗꯨꯒ ꯃꯔꯨ ꯑꯣꯏꯅ ꯉꯁꯤ ꯑꯩꯅ ꯁꯤꯌꯥꯒꯤ ꯃꯇꯥꯡꯗ ꯉꯥꯡꯒꯗꯧꯔꯤꯕꯁꯤꯗꯤ ꯑꯩꯈꯣꯏꯒꯤ ꯃꯅꯤꯄꯨꯔꯒꯤ ꯄꯣꯂꯤꯇꯤꯀꯦꯜ ꯑꯦꯛꯇꯤꯚꯤꯁ ꯑꯃꯒꯤ ꯔꯤꯀ꯭ꯋꯦꯁꯇꯒꯤ ꯑꯩꯅ ꯇꯣꯄꯤꯛ ꯑꯁꯤ ꯑꯩꯅ ꯄꯨꯈꯠꯆꯕꯅꯤ꯫ ꯑꯗꯨꯒ ꯑꯃꯅ ꯁꯤꯗ ꯍꯥꯏꯒꯗꯧꯔꯤꯁꯤ ꯑꯩꯈꯣꯏꯒꯤ ꯕꯦꯇꯜ ꯑꯣꯐ ꯖꯃꯥꯜ, ꯑꯗꯣ ꯅꯠꯇ꯭ꯔꯒ ꯕꯦꯇꯜ ꯑꯣꯐ ꯀꯦꯃꯦꯜ ꯍꯥꯏꯅ ꯏꯪꯂꯤꯁꯇꯁꯨ ꯈꯪꯅꯕ, ꯁꯤꯒꯤ ꯃꯔꯨ ꯑꯣꯏꯅ ꯁꯤꯒꯤ ꯇꯣꯄꯤꯛ ꯑꯁꯤ ꯃꯇꯥꯡꯗ ꯊꯝꯕꯤꯔꯛꯑꯣ ꯍꯥꯏ꯫ ꯍꯥꯏꯕꯗꯤ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯅꯨꯄꯤ ꯑꯥꯌꯦꯁꯥ, ꯃꯍꯥꯛꯀ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯈꯣꯏꯒꯤ ꯃꯔꯛꯇ ꯂꯩꯈꯤꯗꯕ ꯌꯥꯅꯗꯕ ꯑꯃꯁꯨꯡ ꯃꯈꯣꯏꯒꯤ ꯃꯔꯛꯇ ꯊꯦꯡꯅꯈꯤꯕ ꯂꯥꯟ ꯑꯗꯨꯒꯤ ꯃꯇꯥꯡꯗ ꯑꯩꯅ ꯍꯧꯖꯤꯛ ꯊꯝꯖꯒꯦ꯫ ꯍꯥꯏꯔꯤꯕꯁꯤ ꯌꯥꯝꯅ ꯁꯥꯡꯕ ꯇꯣꯄꯤꯛ ꯑꯣꯏꯅ ꯅꯩꯅꯔꯕꯁꯨ ꯌꯥꯏ, ꯑꯗꯨꯕꯨ ꯑꯩꯅ ꯇꯦꯟꯇꯛꯄ ꯍꯥꯏꯔꯒꯁꯨ ꯑꯔꯥꯎꯟ ꯑꯕꯥꯎꯠ 1 ꯑꯋꯥꯔꯁꯤ ꯑꯗꯨꯝ ꯆꯪꯒꯅꯦꯅ ꯈꯜꯂꯤ꯫ ꯑꯗꯨ ꯌꯦꯡꯁꯤ ꯃꯌꯥꯝ, ꯑꯩꯈꯣꯏꯒꯤ ꯋꯥꯔꯁꯨ ꯋꯥꯃꯤꯟꯅ ꯑꯩꯈꯣꯏꯒꯤ ꯄꯣꯂꯤꯇꯤꯀꯦꯜ ꯑꯦꯛꯇꯤꯚꯤꯁ ꯑꯁꯤꯒꯤ ꯊ꯭ꯔꯨꯗꯒꯤ ꯃꯌꯥꯝꯗꯁꯨ ꯅꯣꯂꯦꯖ ꯑꯁꯤ ꯁꯤꯌꯥꯔ ꯇꯧꯒꯦ ꯍꯥꯏꯅ ꯈꯟꯖꯔꯤ꯫ ꯑꯍꯥꯟꯕꯗ ꯋꯥꯍꯧꯗꯣꯛ ꯑꯣꯏꯅ ꯑꯩꯅ ꯀꯨꯔꯥꯟꯗꯒꯤ ꯁꯨꯔꯥ 49ꯁꯨꯕ, ꯁꯨꯔꯥ ꯑꯜ ꯍꯨꯖꯔꯠ 9ꯁꯨꯕ ꯑꯌꯥꯠꯇꯒꯤ ꯑꯜꯂꯥꯍꯒꯤ ꯋꯥꯍꯩ ꯑꯃ ꯇꯥꯃꯤꯟꯅꯁꯤ꯫ ꯑꯗꯨꯗꯤ, ꯊꯥꯖꯔꯕꯁꯤꯡꯒꯤ ꯃꯅꯨꯡꯗꯒꯤ ꯀꯥꯡꯕꯨ ꯑꯅꯤ ꯈꯨꯠ ꯊꯣꯛꯅꯔꯕꯗꯤ ꯇꯥꯏꯁꯤꯟꯅꯕ ꯄꯨꯔꯛꯎ ꯃꯈꯣꯏꯅꯤꯒꯤ ꯃꯔꯛꯇ꯫ ꯑꯗꯨꯕꯨ ꯃꯈꯣꯏꯒꯤ ꯃꯅꯨꯡꯗꯒꯤ ꯑꯃꯅ ꯍꯦꯟꯖꯤꯟꯅ ꯇꯧꯔꯕꯗꯤ ꯑꯇꯣꯞꯄꯗꯨꯒꯤ ꯃꯊꯛꯇ ꯊꯦꯡꯒꯥꯏꯅꯧ ꯀꯥ ꯍꯦꯟꯖꯤꯜꯂꯤꯕ ꯑꯗꯨꯒ ꯃꯗꯨꯅ ꯍꯜꯂꯛꯇ꯭ꯔꯤ ꯐꯥꯎꯕ ꯑꯜꯂꯥꯍꯒꯤ ꯌꯥꯊꯪꯗ꯫ ꯃꯗꯨꯅ ꯍꯜꯂꯛꯂꯕꯗꯤ ꯇꯥꯏꯁꯤꯟꯅꯧ ꯃꯈꯣꯏ ꯑꯅꯤꯒꯤ ꯃꯔꯛꯇ ꯃꯤꯆꯪ ꯃꯤꯈꯥꯏ ꯅꯥꯏꯗꯅ, ꯑꯗꯨꯒ ꯋꯥꯌꯦꯜ ꯆꯨꯝꯅ ꯆꯨꯝꯃꯨ ꯃꯗꯨꯗ꯫ ꯇꯁꯦꯡꯅꯃꯛ ꯑꯜꯂꯥꯍꯅ ꯅꯨꯡꯁꯤ ꯋꯥꯌꯦꯜ ꯆꯨꯝꯕꯁꯤꯡꯕꯨ꯫ ꯀꯨꯔꯥꯟꯒꯤ ꯑꯌꯥꯁꯤꯅ ꯑꯩꯈꯣꯏꯗ ꯀꯟꯐꯔꯝ ꯑꯣꯏꯍꯜꯂꯦ, ꯃꯗꯨꯗꯤ ꯀꯩꯅꯣ ꯍꯥꯏꯕ ꯃꯇꯝꯗ, ꯃꯨꯁꯂꯤꯝꯁꯤꯡꯒꯤ ꯃꯔꯛꯇ ꯅꯣꯡꯃ ꯅꯠꯇ꯭ꯔꯒ ꯅꯣꯡꯃꯗꯤ ꯈꯨꯠ ꯊꯣꯛꯅꯕ, ꯈꯠꯅ ꯁꯨꯅꯕ, ꯍꯥꯠꯅ ꯁꯨꯅꯕ ꯍꯥꯏꯕꯁꯤ ꯑꯩꯈꯣꯏ ꯃꯁꯦꯟ ꯃꯔꯛꯇ ꯊꯣꯔꯛꯀꯅꯤ ꯍꯥꯏꯕꯁꯤꯅꯤ꯫ ꯃꯁꯤ ꯃꯤꯑꯣꯏꯕꯒꯤ ꯃꯍꯧꯁꯥꯅꯤ꯫ ꯖꯥꯇꯤ ꯐꯨꯔꯨꯞ ꯅꯥꯏꯗꯅ ꯑꯗꯨꯝ ꯍꯥꯠꯅ ꯁꯨꯅꯕ, ꯃꯁꯤ ꯄꯣꯂꯤꯇꯤꯀꯦꯜꯂꯤ ꯃꯣꯇꯤꯚꯦꯠ ꯇꯧꯕ ꯌꯥꯏ, ꯅꯠꯇ꯭ꯔꯒ ꯏꯃꯣꯁꯅꯦꯜꯂꯤ ꯑꯣꯏꯕ ꯌꯥꯏ, ꯅꯠꯇ꯭ꯔꯒ ꯀꯔꯤꯒꯨꯝꯕ ꯃꯔꯝ ꯑꯃꯗꯒꯤ ꯃꯁꯤ ꯑꯣꯏꯔꯛꯄ ꯌꯥꯏ, ꯅꯠꯇ꯭ꯔꯒ ꯊꯣꯛꯂꯛꯂꯣꯏ ꯍꯥꯏꯕꯁꯨ ꯑꯁꯤꯒꯨꯝꯕ ꯊꯧꯗꯣꯛ ꯂꯩꯇꯦ꯫ ꯈꯨꯠ ꯊꯣꯛꯅꯕꯁꯤ ꯃꯔꯝ ꯃꯌꯥꯝ ꯑꯃ ꯂꯩ꯫ ꯃꯗꯨꯅꯤ, ꯀꯔꯤꯒꯨꯝꯕ ꯑꯩꯈꯣꯏꯒꯤ ꯀꯥꯡꯂꯨꯞ ꯈꯥꯏꯗꯣꯛꯈ꯭ꯔꯒ, ꯐꯨꯔꯨꯞ ꯈꯥꯏꯗꯣꯛꯈ꯭ꯔꯒ, ꯃꯥꯒꯤ ꯃꯥꯒꯤ ꯇꯣꯉꯥꯟꯕ ꯚꯦꯁꯇꯦꯗ ꯏꯟꯇꯔꯦꯁꯁꯤꯡꯗꯒꯤ ꯁꯦꯜꯐꯤꯁ ꯑꯣꯏꯕ ꯃꯤꯁꯤꯡꯅ ꯀꯟꯐ꯭ꯌꯨꯖꯟ ꯊꯣꯛꯍꯜꯂꯛꯄ, ꯃꯈꯣꯏ ꯃꯁꯦꯟꯒꯤ ꯃꯔꯛꯇ, ꯃꯨꯁꯂꯤꯝꯁꯤꯡꯒꯤ ꯃꯔꯛꯇ, ꯅꯠꯇ꯭ꯔꯒ ꯃꯤꯁꯑꯟꯗꯔꯁꯇꯦꯟꯗꯤꯡ ꯑꯃ ꯀ꯭ꯔꯤꯌꯦꯠ ꯇꯧꯔꯛꯄ, ꯁꯥꯒꯠꯂꯛꯄ, ꯅꯠꯇ꯭ꯔꯒ ꯑꯩꯈꯣꯏꯒꯤ ꯃꯣꯠ ꯈꯦꯠꯅꯕ, ꯗꯤꯐ꯭ꯔꯦꯟꯁꯦꯁ ꯀꯌꯥ ꯑꯃ ꯊꯣꯛꯂꯛꯄ ꯙꯔꯃꯒꯤ ꯃꯇꯥꯡꯗ, ꯅꯠꯇ꯭ꯔꯒ ꯑꯩꯈꯣꯏꯅ ꯑꯃꯅ ꯑꯃꯕꯨ ꯅꯝꯐꯨ ꯁꯥꯐꯨꯗ ꯑꯣꯄ꯭ꯔꯦꯁ ꯇꯧꯕ, ꯒ꯭ꯔꯨꯞ ꯑꯃꯅ ꯑꯃꯗꯒꯤ, ꯑꯗꯨꯒ ꯑꯁꯣꯟꯕ ꯒ꯭ꯔꯨꯞ ꯑꯃꯕꯨ ꯍꯟꯊꯅ ꯌꯦꯡꯕ, ꯑꯁꯤꯒꯨꯝꯕ ꯀꯌꯥ ꯑꯃꯗꯒꯤ ꯊꯣꯔꯛꯄ ꯌꯥꯏ꯫ ꯍꯥꯏꯔꯤꯕꯁꯤꯡ ꯑꯁꯤ ꯃꯨꯁꯂꯤꯝ ꯉꯥꯛꯇꯒꯤ ꯃꯔꯛꯇꯒꯤ ꯋꯥꯔꯤꯅꯤ ꯑꯩꯅ ꯍꯥꯏꯔꯤꯁꯦ, ꯑꯇꯣꯞꯄ ꯐꯨꯔꯨꯞ, ꯑꯇꯣꯞꯄ ꯙꯔꯃ ꯌꯥꯎꯗꯕꯤꯗ꯫ ꯀꯔꯤꯒꯨꯝꯕ ꯃꯇꯝꯗ ꯑꯩꯈꯣꯏꯒꯤ ꯄꯥꯔꯇꯤ ꯑꯅꯤꯁꯤ, ꯍꯥꯏꯗꯤ ꯄꯥꯔꯇꯤ ꯊꯣꯛꯍꯜꯂꯒ ꯁꯨꯃꯥꯏꯅ ꯑꯩꯈꯣꯏꯗ ꯀꯟꯐ꯭ꯌꯨꯖꯟ ꯊꯣꯛꯍꯜꯂꯤꯁꯦ ꯑꯩꯈꯣꯏꯒꯤ ꯃꯔꯛꯇ, ꯃꯨꯁꯂꯤꯝꯁꯤꯡꯒꯤ ꯃꯔꯛꯇ, ꯃꯈꯣꯏ ꯍꯥꯏꯔꯤꯕ ꯃꯨꯁꯂꯤꯝꯁꯤꯡ ꯑꯗꯨ, ꯑꯗꯨꯒꯨꯝꯕ ꯇ꯭ꯔꯕꯜ ꯃꯦꯀꯔꯁꯤꯡ ꯑꯗꯣ ꯈꯔ ꯈꯇꯪ ꯑꯣꯏꯕꯁꯨ ꯌꯥꯏ ꯑꯔꯥꯟꯕ ꯇꯧꯔꯤꯗꯣ꯫ ꯑꯗꯨꯕꯨ ꯃꯈꯣꯏꯅ ꯃꯔꯝ ꯑꯃ ꯑꯣꯏꯔꯒ ꯂꯥꯔꯖꯔ ꯃꯦꯖꯣꯔꯤꯇꯤꯗ ꯈꯔ ꯍꯥꯠꯅ ꯁꯨꯅꯍꯟꯕ ꯍꯥꯏꯕꯁꯦ ꯊꯣꯛꯂꯣꯏ ꯍꯥꯏꯅꯤꯡꯉꯥꯏ ꯂꯩꯇꯦꯕ꯫ ꯑꯗꯨꯕꯨ ꯑꯩꯈꯣꯏꯗ ꯑꯜꯂꯥꯍꯅ ꯇꯝꯕꯤꯕꯗꯤ ꯀꯩꯅꯣ ꯍꯥꯏꯕ ꯃꯇꯝꯗ, ꯍꯥꯏꯔꯤꯕ ꯈꯠꯅ ꯁꯨꯅꯔꯤꯕ ꯑꯗꯨꯒ ꯐꯦꯛꯁꯟ ꯑꯅꯤꯗꯣ, ꯑꯗꯨꯗ ꯁꯥꯟꯇꯤ ꯄꯨꯔꯛꯅꯕ ꯍꯣꯠꯅꯕ, ꯑꯗꯨꯗ ꯋꯥꯌꯦꯜ ꯆꯨꯝꯅꯕ ꯍꯣꯠꯅꯕ, ꯃꯤꯆꯪ ꯃꯤꯈꯥꯏ ꯅꯥꯏꯗꯕ, ꯑꯃꯠꯇ ꯑꯣꯏꯕ ꯃꯤꯠꯌꯦꯡ ꯌꯦꯡꯕ, ꯃꯔꯝꯗꯤ ꯀꯩꯅꯣ ꯍꯥꯏꯕ ꯀꯥꯟꯗ ꯑꯅꯤꯃꯛ ꯑꯜꯂꯥꯍꯕꯨ ꯊꯥꯖꯕ ꯑꯃꯁꯨꯡ ꯔꯁꯨꯜꯒꯤ ꯃꯇꯨꯡ ꯏꯟꯕ ꯉꯥꯛꯇꯅꯤ꯫ ꯀꯔꯤꯒꯨꯝꯕ ꯃꯇꯝꯗ ꯑꯩꯈꯣꯏꯒꯤ ꯇ꯭ꯔꯤꯕꯨꯂꯦꯁꯟ ꯅꯠꯇ꯭ꯔꯒ ꯐꯤꯠꯅꯥ ꯑꯃ ꯊꯣꯛꯂꯛꯄ ꯃꯇꯝꯗ, ꯍꯥꯏꯔꯤꯕ ꯐꯤꯠꯅꯥ ꯑꯗꯨ, ꯍꯥꯏꯔꯤꯕ ꯇ꯭ꯔꯤꯕꯨꯂꯦꯁꯟ ꯑꯗꯨ, ꯑꯗꯨꯒꯤ ꯃꯔꯨꯝꯗ ꯑꯩꯈꯣꯏꯒꯤ ꯃꯥꯏꯈꯨꯝ ꯎꯞꯄ ꯃꯤꯐꯠꯇꯕ ꯔꯤꯡ ꯂꯤꯗꯔꯁ ꯀꯌꯥ ꯑꯃ, ꯁꯩꯇꯥꯟ ꯇꯣꯡꯕ ꯃꯤ ꯀꯌꯥ ꯑꯃ ꯂꯩꯌꯦꯕ꯫ ꯃꯈꯣꯏꯅ ꯗꯤꯁꯑꯣꯔꯗꯔ ꯀ꯭ꯔꯤꯌꯦꯠ ꯇꯧꯋꯦꯕ, ꯃꯈꯣꯏꯒꯤ ꯑꯗꯨꯒꯨꯝꯕ ꯑꯦꯖꯦꯟꯗꯥ, ꯁꯦꯜꯐꯤꯁ ꯑꯣꯏꯕ ꯑꯃ ꯐꯪꯅꯅꯕꯒꯤꯗꯃꯛꯇ꯫ ꯃꯈꯣꯏꯒꯤ ꯐꯠꯇꯕꯁꯤꯡ ꯑꯗꯣ ꯃꯈꯣꯏꯅ ꯂꯣꯠꯁꯤꯟꯅꯕ ꯍꯣꯠꯅꯩꯌꯦꯕ꯫ ꯃꯈꯣꯏꯒꯤ ꯑꯐꯠꯇꯕ ꯋꯥꯈꯜꯂꯣꯟ ꯑꯗꯣ ꯃꯌꯥꯝ ꯃꯥꯡꯗ ꯃꯈꯣꯏꯅ ꯐꯨꯝꯗꯨꯅ ꯊꯝꯃꯦꯕ꯫ ꯃꯁꯤꯅ ꯃꯔꯝ ꯑꯣꯏꯔꯒ ꯃꯈꯣꯏꯅ ꯀꯩꯗꯧꯏ ꯍꯥꯏꯕ ꯃꯇꯝꯗ, ꯃꯨꯁꯂꯤꯝꯒꯤ ꯃꯔꯛꯇ, ꯃꯨꯁꯂꯤꯝ ꯔꯦꯡꯁꯤꯡꯒꯤ ꯃꯅꯨꯡꯗ ꯃꯈꯣꯏꯅ ꯀꯟꯐ꯭ꯌꯨꯖꯟ ꯑꯃ ꯀ꯭ꯔꯤꯌꯦꯠ ꯇꯧꯋꯦꯕ꯫ ꯈꯨꯗꯝ ꯑꯣꯏꯅ ꯍꯥꯏꯕ ꯃꯇꯝꯗ, ꯍꯖꯔꯠ ꯎꯁꯃꯥꯟꯒꯤ ꯀꯦꯁ ꯑꯁꯨꯃꯥꯏꯅ ꯑꯣꯏꯈ꯭ꯔꯤꯕ ꯑꯗꯨꯝꯅ꯫ ꯁꯤꯒꯨꯝꯕ ꯑꯩꯈꯣꯏꯒꯤ ꯑꯃꯥꯡ ꯑꯇꯣꯏꯒꯤ ꯑꯩꯈꯣꯏ ꯊꯤꯔꯤꯕ, ꯍꯥꯠꯅ ꯁꯨꯅꯅꯕ ꯊꯤꯔꯤꯕ, ꯑꯀꯥꯏ ꯑꯇꯣꯏ ꯊꯣꯛꯍꯟꯅꯕ ꯊꯤꯔꯤꯕ, ꯑꯗꯒꯤ ꯇ꯭ꯔꯕꯜ ꯃꯦꯀꯔꯁꯤꯡ ꯑꯁꯦ, ꯃꯈꯣꯏꯅ ꯇꯧꯔꯤꯕ ꯊꯕꯛ ꯑꯁꯦ ꯌꯥꯝꯅ ꯁꯥꯡꯅ, ꯃꯇꯝ ꯁꯥꯡꯅ, ꯇꯞꯅ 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 ꯍꯣꯠꯅ ꯂꯥꯛꯄꯅꯦꯕ꯫ ꯀꯟꯁꯄꯤꯔꯦꯁꯤ ꯑꯃꯒ ꯂꯣꯏꯅꯅ ꯃꯈꯣꯏꯅ ꯀꯔꯤꯒꯤ ꯕꯦꯛꯗꯣꯔꯗꯒꯤ ꯃꯈꯣꯏꯅ ꯄꯋꯥꯔ ꯑꯃ ꯄꯥꯏꯅꯅꯕꯒꯤꯗꯃꯛꯇ, ꯈꯨꯗꯨꯝ ꯆꯟꯁꯤꯟꯅꯅꯕꯒꯤꯗꯃꯛꯇ꯫ ꯃꯈꯣꯏꯅ ꯀꯃꯥꯏꯅ ꯇꯧꯒꯦ ꯍꯥꯏꯕ ꯃꯇꯝꯗ, ꯑꯗꯨꯒꯨꯝꯕ ꯃꯤꯁꯤꯡ ꯑꯗꯨꯅ ꯃꯈꯣꯏꯅ ꯃꯤ ꯈꯔ ꯅꯦꯛꯀꯅꯦꯕ, ꯍꯥꯌꯔ ꯇꯧꯒꯅꯦꯕ, ꯑꯗꯨꯒ ꯀꯦꯝꯄꯦꯟ ꯑꯃ ꯆꯠꯊꯅꯕ ꯍꯣꯠꯅꯒꯅꯦꯕ, ꯍꯥꯏꯔꯤꯕ ꯈꯂꯤꯐꯥ ꯑꯗꯨꯒꯤ ꯃꯥꯌꯣꯛꯇ ꯑꯔꯥꯟꯕ ꯄꯥꯎ ꯁꯟꯗꯣꯛꯍꯟꯅꯕꯒꯤ꯫ ꯈꯨꯗꯝ ꯑꯣꯏꯅ ꯍꯥꯏꯔꯀꯥꯟꯗ, ꯍꯧꯖꯤꯛꯁꯨ ꯇꯧꯔꯤꯗꯨꯅ ꯑꯩꯈꯣꯏꯒꯤ ꯄꯣꯂꯤꯇꯤꯛꯁꯇ ꯌꯥꯎꯕꯁꯤꯡꯅ, ꯃꯈꯣꯏꯒꯤ ꯍꯧꯖꯤꯛꯇꯤ ꯑꯩꯈꯣꯏꯒꯤ ꯃꯦꯗꯤꯌꯥ ꯇꯥꯔꯦ, ꯇꯨꯜꯁ ꯁꯤꯖꯤꯟꯅꯔꯤꯁꯤꯀꯣ, ꯁꯣꯁꯤꯌꯦꯜ ꯃꯦꯗꯤꯌꯥ ꯑꯃꯗꯤ ꯃꯦꯗꯤꯌꯥ ꯇꯥꯔꯦ, ꯈꯕꯔ ꯆꯦꯐꯣꯡ ꯑꯁꯤ ꯇꯥꯔꯦ꯫ ꯃꯈꯣꯏꯅ ꯃꯦꯗꯤꯌꯥꯁꯤꯡ ꯑꯁꯤ ꯈꯨꯠꯊꯥꯡꯗ ꯍꯥꯏꯔꯤꯕ ꯑꯩꯈꯣꯏꯒꯤ ꯄꯣꯂꯤꯇꯤꯀꯦꯜ ꯑꯦꯛꯇꯤꯚꯤꯁꯁꯤꯡ ꯑꯗꯨꯅ, ꯅꯠꯇ꯭ꯔꯒ ꯄꯣꯂꯤꯇꯤꯀꯦꯜ ꯑꯦꯛꯇꯔꯁꯤꯡ ꯑꯗꯨꯅ ꯑꯩꯈꯣꯏꯒꯤ ꯍꯧꯖꯤꯛꯀꯤ ꯔꯨꯂꯤꯡ ꯑꯣꯏꯔꯤꯕ ꯑꯗꯨꯒꯤ ꯃꯥꯌꯣꯛꯇ ꯅꯠꯇ꯭ꯔꯒ ꯃꯤ ꯑꯃꯒꯤ ꯃꯔꯝꯗ ꯑꯔꯥꯟꯕ ꯄꯥꯎ ꯁꯟꯗꯣꯛꯑꯒ ꯃꯈꯣꯏꯅ ꯄꯋꯥꯔ ꯈꯨꯗꯨꯝ ꯆꯟꯅꯕ ꯍꯣꯠꯅꯕꯗꯣ, ꯑꯗꯨꯒ ꯆꯞ ꯃꯥꯟꯅꯩ꯫ ꯃꯈꯣꯏꯒꯤ ꯑꯁꯤꯒꯨꯝꯕ ꯑꯩꯈꯣꯏꯒꯤ ꯈꯂꯤꯐꯥ ꯑꯁꯤꯒꯤ ꯃꯥꯌꯣꯛꯇ ꯃꯈꯣꯏꯅ ꯃꯤꯁꯏꯟꯐꯣꯔꯃꯦꯁꯟꯒꯤ ꯀꯦꯝꯄꯦꯟ ꯇꯧꯔꯤꯕ ꯑꯗꯣ, ꯇꯧꯈꯤꯕꯗꯣ, ꯃꯈꯣꯏꯒꯤ ꯑꯗꯨꯒꯨꯝꯕ ꯑꯦꯖꯦꯟꯠꯁꯤꯡ ꯑꯗꯨꯅ ꯑꯗꯨꯒꯨꯝꯕ ꯄ꯭ꯔꯣꯚꯤꯟꯁꯤꯡ ꯀꯌꯥ ꯑꯃ ꯃꯈꯣꯏꯅ ꯑꯩꯈꯣꯏ ꯈꯨꯗꯨꯝ ꯆꯟꯁꯤꯟꯈ꯭ꯔꯦꯕ, ꯍꯥꯏꯗꯤ ꯑꯗꯨꯒꯨꯝꯕ ꯃꯤꯁꯏꯟꯐꯣꯔꯃꯦꯁꯟ ꯄ꯭ꯔꯣꯄꯥꯒꯦꯟꯗꯥ ꯃꯌꯥꯝ ꯁꯟꯗꯣꯛꯈ꯭ꯔꯒ, ꯁꯝꯅ ꯍꯥꯏꯔꯀꯥꯟꯗ ꯀꯨꯐꯥꯗ, ꯏꯖꯤꯞꯇ ꯑꯃꯗꯤ ꯃꯗꯤꯅꯥꯗ꯫ ꯃꯗꯤꯅꯥ ꯑꯁꯤꯁꯨ ꯃꯇꯝ ꯑꯗꯨꯗ ꯈꯂꯤꯐꯦꯠꯀꯤ ꯁꯤꯠꯅꯦꯕ ꯑꯣꯏꯔꯝꯃꯤꯕꯁꯦ꯫ ꯍꯥꯏꯔꯤꯕ ꯑꯗꯨꯒꯨꯝꯕ ꯑꯦꯖꯦꯟꯠꯁꯤꯡ ꯑꯗꯨꯅ ꯃꯈꯣꯏꯅ ꯆꯤꯊꯤ ꯀꯌꯥ ꯃꯔꯨꯝ ꯊꯥꯈꯤ ꯈꯂꯤꯐꯥꯗ, ꯃꯈꯣꯏꯒꯤ ꯄ꯭ꯔꯣꯚꯤꯟꯁꯤꯌꯦꯜ ꯒꯣꯚꯔꯅꯔꯁꯤꯡ ꯑꯗꯨꯒꯤ ꯃꯥꯌꯣꯛꯇ꯫ ꯍꯥꯏꯕꯗꯤ ꯃꯇꯝ ꯑꯗꯨꯗ ꯃꯈꯣꯏꯒꯤ ꯂꯩꯔꯤꯕ ꯒꯣꯚꯔꯅꯔꯁꯤꯡ ꯑꯗꯣ, ꯂꯝ ꯂꯝꯁꯤꯡ ꯑꯗꯨꯒꯤ ꯒꯣꯚꯔꯅꯔꯁꯤꯡ ꯑꯗꯣ, ꯑꯗꯨꯒꯤ ꯃꯥꯌꯣꯛꯇ ꯃꯈꯣꯏꯅ ꯈꯂꯤꯐꯥ ꯑꯗꯨꯗ ꯃꯈꯣꯏꯅ ꯑꯔꯥꯟꯕ ꯄꯥꯎ ꯆꯤꯊꯤ ꯊꯥꯏꯌꯦꯕ꯫ ꯃꯈꯣꯏꯅ ꯃꯤꯁꯤꯡꯕꯨ ꯊꯧꯒꯠꯂꯦꯕ, ꯑꯔꯥꯟꯕ ꯄꯥꯎ ꯁꯟꯗꯣꯛꯇꯨꯅ, ꯔꯨꯃꯔ ꯇꯧꯗꯨꯅ, ꯈꯂꯤꯐ ꯑꯗꯨꯒꯤ ꯃꯥꯌꯣꯛꯇ, ꯈꯂꯤꯐꯥ ꯑꯗꯨꯒꯤ ꯃꯥꯌꯣꯛꯇ ꯀꯔꯤ ꯍꯥꯏꯅ, ꯃꯍꯥꯛꯀꯤ ꯇ꯭ꯔꯥꯏꯕ ꯑꯗꯨꯗꯣ, ꯃꯍꯥꯛꯀꯤ ꯁꯥꯒꯩ ꯑꯗꯣ, ꯑꯗꯨꯗꯨꯅ ꯍꯦꯟꯅ ꯃꯥꯅ ꯍꯦꯟꯅ ꯃꯤꯆꯪ ꯇꯧꯔꯦ, ꯃꯗꯨꯗꯨꯅ ꯍꯦꯟꯅ ꯃꯈꯣꯏꯅ ꯀꯥꯟꯅꯕ ꯄꯤꯔꯦ ꯍꯥꯏꯅ꯫ ꯑꯩꯈꯣꯏꯒꯤ ꯃꯇꯝ ꯑꯗꯨꯗ ꯂꯩꯔꯤꯕ ꯈꯂꯤꯐꯥꯗꯣ, ꯑꯗꯨꯅ ꯁꯗꯀꯥ ꯖꯀꯥꯠ ꯑꯃ ꯇꯧꯔꯦꯅ ꯈꯜꯂꯣꯅꯦ, ꯗꯥꯟ ꯑꯃ ꯇꯧꯔꯦꯅ ꯈꯜꯂꯣꯅꯦ, ꯂꯩꯇ ꯂꯥꯏꯔ ꯑꯅꯪꯕꯗ, ꯃꯍꯥꯛꯀꯤ ꯄꯔꯁꯣꯅꯦꯜ ꯋꯦꯜꯊꯇꯒꯤ ꯇꯧꯔꯤꯕ ꯑꯗꯨꯁꯨ, ꯑꯗꯨꯒꯨꯝꯕ ꯄꯔꯁꯣꯅꯦꯜ ꯋꯦꯜꯊꯇꯒꯤ ꯃꯁꯥꯒꯤ ꯄꯣꯀꯦꯠꯇꯒꯤ ꯇꯧꯕꯗꯣ, ꯑꯗꯨꯁꯨ ꯃꯈꯣꯏꯅ ꯄꯕ꯭ꯂꯤꯛ ꯐꯟꯗꯒꯤ, ꯑꯩꯈꯣꯏꯒꯤ ꯕꯩꯇꯨꯜ ꯃꯥꯜꯗꯒꯤ ꯃꯤꯁꯌꯨꯁ ꯇꯧꯕꯅꯤ ꯍꯥꯏꯅ ꯃꯈꯣꯏꯅ ꯑꯔꯥꯟꯕ ꯄꯥꯎ ꯁꯟꯗꯣꯛꯈꯤꯑꯕ꯫ ꯃꯔꯝ ꯑꯗꯨꯅ ꯃꯈꯣꯏꯒꯤꯅ ꯑꯗꯨꯃꯥꯏꯅ ꯇꯧꯔꯨꯕꯗꯨꯅ ꯃꯔꯝ ꯑꯣꯏꯔꯒ ꯃꯈꯣꯏꯅ ꯈꯂꯤꯐꯥ ꯑꯗꯨꯗ ꯃꯈꯣꯏꯅ ꯄ꯭ꯔꯦꯁꯔꯥꯏꯁ ꯇꯧꯈ꯭ꯔꯦ, ꯄ꯭ꯔꯦꯁꯔ ꯄꯤꯈ꯭ꯔꯦꯕ꯫ ꯃꯈꯣꯏꯒꯤ ꯑꯟꯔꯤꯖꯅꯦꯕꯜ ꯑꯣꯏꯕ ꯗꯤꯃꯥꯟꯁꯤꯡ ꯑꯗꯨꯗ ꯃꯈꯣꯏꯅ ꯈꯂꯤꯐꯥ ꯑꯗꯨꯅ ꯌꯥꯒꯗꯕꯅꯤ ꯍꯥꯏꯅ꯫ ꯑꯁꯤꯒꯨꯝꯕ ꯃꯈꯣꯏꯒꯤ ꯀꯦꯝꯄꯦꯟ ꯑꯗꯨꯅ, ꯃꯈꯣꯏꯒꯤ ꯀꯦꯝꯄꯦꯟ ꯑꯁꯤꯅ ꯇꯞꯅ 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 ꯆꯥꯎꯈꯠꯂꯛꯇꯨꯅ ꯑꯆꯧꯕ ꯂꯥꯔꯖ ꯁ꯭ꯀꯦꯜ ꯔꯥꯏꯑꯣꯠ ꯑꯃ ꯊꯣꯛꯍꯜꯂꯦꯕ꯫ ꯑꯗꯨꯗꯒꯤ ꯀꯩꯗꯧꯔꯦ? ꯃꯈꯣꯏꯅ ꯍꯥꯟꯅꯗꯒꯤ ꯍꯧꯅ ꯐꯖꯅ ꯀꯨꯞꯅ ꯁꯦꯟꯅꯔꯛꯄ, ꯂꯣꯜꯂꯛꯄ ꯀꯟꯇꯥꯗꯣ ꯃꯄꯨꯡ ꯐꯥꯅ, ꯃꯔꯝ ꯆꯥꯅ ꯃꯈꯣꯏꯅ ꯌꯥꯝꯅ ꯏꯐꯤꯁꯤꯌꯦꯟꯠꯂꯤ ꯑꯦꯛꯖꯤꯀ꯭ꯌꯨꯠ ꯇꯧꯈ꯭ꯔꯦꯕ ꯃꯈꯣꯏꯒꯤ ꯀꯟꯁꯄꯤꯔꯦꯁꯤꯗꯨ꯫ ꯑꯗꯨꯅ ꯑꯃꯨꯛꯀꯁꯨ ꯀꯃꯥꯏ ꯀꯥꯏꯗꯦ ꯍꯥꯏ ꯀꯥꯟꯗ, ꯃꯦꯖꯣꯔꯤꯇꯤꯒꯤ ꯃꯤꯁꯤꯡꯒꯤ ꯑꯣꯄꯤꯅꯤꯌꯟꯗ, ꯃꯥꯁꯦꯁꯇ ꯃꯈꯣꯏ ꯀꯟꯁꯄꯤꯔꯦꯁꯤꯗꯨ ꯅ꯭ꯌꯨꯇ꯭ꯔꯦꯂꯥꯏꯁ ꯇꯧꯈ꯭ꯔꯦꯕ꯫ ꯏꯆꯝ ꯆꯝꯖꯕ ꯃꯤꯁꯤꯡ ꯑꯃꯁꯨꯡ ꯁꯍꯥꯕꯥ ꯃꯈꯣꯏꯁꯤꯡ ꯑꯗꯨ ꯃꯈꯣꯏꯅ ꯈꯔ ꯑꯃꯗꯤ ꯕ꯭ꯔꯦꯟꯋꯥꯁ ꯇꯧꯊꯣꯛꯈ꯭ꯔꯦꯕ꯫ ꯑꯗꯨꯒꯨꯝꯕ ꯂꯦꯞꯄ ꯂꯩꯇꯅ ꯑꯩꯈꯣꯏꯒꯤ ꯊꯣꯔꯛꯄ, ꯊꯥꯗꯣꯔꯛꯄ ꯃꯤꯁꯏꯟꯐꯣꯔꯃꯦꯁꯟꯒꯤ ꯀꯦꯝꯄꯦꯟ ꯑꯗꯨꯅ ꯃꯔꯝ ꯑꯣꯏꯔꯒ, ꯃꯗꯨꯗꯒꯤ ꯑꯃꯨꯛꯀ ꯃꯨꯁꯂꯤꯝꯁꯤꯡꯗ ꯀꯥꯡꯈꯣꯡ ꯆꯥꯏꯔꯦ, ꯃꯆꯣꯏ ꯃꯆꯣꯏ ꯇꯥꯔꯦ, ꯈꯥꯏꯕꯨꯝ ꯈꯥꯏꯕꯨꯝ ꯇꯥꯔꯦ, ꯁꯍꯥꯕꯥꯁꯤꯡꯒꯤ ꯃꯔꯛꯇꯁꯨ ꯑꯃꯁꯨꯡ ꯑꯋꯥꯝꯁꯤꯡꯒꯤ ꯃꯔꯛꯇꯁꯨ, ꯍꯥꯏꯕꯗꯤ ꯖꯦꯅꯔꯦꯜ ꯃꯥꯁꯦꯁꯁꯤꯡꯒꯤ ꯃꯔꯛꯇꯁꯨ꯫ ꯑꯗꯨꯒꯨꯝꯕ ꯀꯟꯁꯄꯤꯔꯦꯇꯔꯁꯤꯡ ꯑꯗꯣ ꯃꯈꯣꯏꯒꯤ ꯁ꯭ꯇ꯭ꯔꯦꯇꯦꯖꯤ ꯑꯗꯨꯅ ꯃꯥꯡꯍꯟꯈꯤꯗꯅ, ꯄꯣꯂꯨꯇꯦꯗ ꯑꯣꯏꯃꯟꯈꯤꯗꯅ ꯄꯤꯁꯐꯨꯜ ꯑꯣꯏꯔꯝꯕ ꯑꯦꯠꯃꯣꯁꯐꯤꯌꯔ ꯑꯗꯨꯁꯨ ꯃꯥꯡꯊꯣꯛꯈ꯭ꯔꯦ꯫ ꯑꯗꯨꯅ ꯉꯁꯥꯏꯒꯤ ꯀꯩꯗꯧꯔꯦ? ꯁꯍꯥꯕꯥꯁꯤꯡꯒꯤ ꯃꯔꯛꯇꯁꯨ ꯑꯃꯅ ꯑꯃꯗ ꯅꯨꯡꯁꯤꯅꯍꯟꯗ꯭ꯔꯦ, ꯁꯁꯄꯤꯁꯟ ꯑꯣꯏꯍꯜꯂꯦ, ꯆꯤꯡꯅꯕ ꯄꯣꯛꯍꯜꯂꯦ ꯃꯈꯣꯏ ꯃꯁꯦꯟꯒꯤ ꯃꯔꯛꯇ ꯑꯃꯁꯨꯡ ꯖꯦꯅꯔꯦꯜ ꯃꯥꯁꯦꯁꯀꯤ ꯃꯔꯛꯇ꯫ ꯃꯈꯣꯏꯅ ꯀꯔꯤ ꯍꯥꯏꯅ ꯄꯥꯎ ꯁꯟꯗꯣꯛꯑꯦ? ꯃꯈꯣꯏꯅ ꯍꯥꯏꯔꯦ ꯀꯔꯤ ꯍꯥꯏꯅ? ꯈꯂꯤꯐꯥ ꯎꯁꯃꯥꯟꯅ ꯄꯥꯝꯈꯤ ꯑꯂꯤꯕꯨ ꯑꯩꯈꯣꯏꯒꯤ ꯔꯤꯖꯥꯏꯟ ꯇꯧꯕ, ꯅꯠꯇ꯭ꯔꯒ ꯖꯨꯕꯩꯔ ꯅꯠꯇ꯭ꯔꯒ ꯇꯜꯍꯥ, ꯃꯣꯏ ꯑꯅꯤꯁꯤ ꯃꯔꯛꯇ ꯑꯇꯣꯞꯄ ꯑꯃꯅ ꯈꯂꯤꯐꯥ ꯑꯣꯏꯍꯟꯕ, ꯃꯍꯥꯛ ꯂꯩꯈꯤꯗ꯭ꯔ ꯃꯇꯨꯡꯗ, ꯑꯂꯤ ꯅꯠꯇꯕꯤꯗ꯫ ꯁꯤꯒꯤ ꯃꯈꯣꯏꯒꯤ ꯑꯔꯥꯟꯕ ꯄ꯭ꯔꯆꯥꯔ, ꯁꯤꯒꯤ ꯁ꯭ꯇ꯭ꯔꯦꯇꯦꯖꯤꯁꯤꯅ ꯐꯖꯅ ꯁꯟꯗꯣꯛꯈ꯭ꯔꯦ ꯃꯥꯁꯦꯁꯁꯤꯡꯒꯤ ꯃꯔꯛꯇ꯫ ꯑꯗꯨꯅ ꯃꯤꯌꯥꯝꯅ ꯀꯔꯤꯅ ꯈꯟꯅꯈ꯭ꯔꯦ? ꯃꯗꯨꯗꯤ ꯀꯩꯅꯣ, ꯎꯁꯃꯥꯟꯒꯤ ꯑꯦꯗꯃꯤꯅꯤꯁꯇ꯭ꯔꯦꯁꯟ ꯑꯁꯤ ꯂꯥꯜꯂꯦ ꯇꯁꯦꯡꯅꯃꯛꯀꯤ, ꯀꯔꯤꯒꯨꯝꯕ ꯑꯔꯥꯟꯕ ꯑꯃ ꯌꯥꯎꯔꯦ ꯍꯥꯏꯅ꯫ ꯁꯤꯒꯤ ꯁ꯭ꯇ꯭ꯔꯦꯇꯦꯖꯤ ꯂꯥꯂꯣꯡ ꯑꯁꯤꯅ ꯃꯦꯖꯣꯔꯤꯇꯤꯒꯤ ꯑꯣꯄꯤꯅꯤꯌꯟꯗ ꯅ꯭ꯌꯨꯇ꯭ꯔꯦꯂꯥꯏꯁ ꯇꯧꯈ꯭ꯔꯦꯕ꯫ ꯑꯗꯨꯒ ꯃꯈꯣꯏꯅ ꯈꯂꯤꯐꯥꯒꯤ ꯌꯨꯝ ꯑꯗꯨ ꯃꯣꯏꯅ ꯀꯣꯏꯁꯤꯟꯕ ꯉꯝꯈ꯭ꯔꯦꯕ꯫ ꯈꯂꯤꯐꯥ ꯑꯗꯨ ꯑꯔꯥꯟꯕ ꯊꯕꯛ ꯇꯧꯔꯦ, ꯀꯔꯤꯒꯨꯝꯕ ꯃꯉꯣꯟꯗ ꯑꯁꯣꯏꯕ ꯑꯃ ꯂꯩꯔꯦ, ꯑꯗꯨꯅ ꯃꯈꯣꯏ ꯌꯥꯅꯤꯡꯗꯕ ꯐꯣꯡꯗꯣꯛꯄ ꯑꯣꯏꯅ ꯃꯈꯣꯏꯅ ꯃꯍꯥꯛꯄꯨ ꯀꯣꯏꯁꯤꯜꯂꯒ ꯐꯥꯖꯤꯟꯅꯕ ꯅꯠꯇ꯭ꯔꯒ ꯀꯩꯅꯣꯝ ꯇꯧꯅꯕ ꯍꯣꯠꯅꯈ꯭ꯔꯦꯕ꯫ ꯁꯤꯒꯤ ꯀꯟꯐ꯭ꯌꯨꯖꯟ ꯑꯁꯤꯅ ꯄꯥꯛ ꯁꯟꯗꯣꯛꯈꯤꯗꯨꯅ ꯃꯔꯝ ꯑꯣꯏꯔꯒ ꯔꯥꯏꯑꯣꯠ ꯊꯣꯛꯍꯜꯂꯤꯕ ꯔꯥꯏꯑꯣꯇꯔꯁꯤꯡ ꯑꯗꯣ ꯑꯗꯨꯅ ꯈꯨꯗꯣꯡꯆꯥꯕ ꯂꯧꯈ꯭ꯔꯦ ꯃꯐꯝ ꯃꯇꯝ ꯑꯃ ꯍꯥꯏꯔꯤꯕ ꯈꯂꯤꯐꯥ ꯑꯗꯨ ꯍꯥꯠꯇꯣꯛꯅꯅꯕꯒꯤꯗꯃꯛꯇ꯫ ꯃꯔꯨ ꯑꯣꯏꯅ ꯍꯥꯏꯔꯕꯗ ꯍꯥꯏꯔꯤꯕ ꯑꯗꯨꯒꯤ ꯁ꯭ꯇ꯭ꯔꯦꯇꯦꯖꯤ ꯑꯗꯣ, ꯂꯥꯂꯣꯡ ꯑꯗꯨ ꯃꯥꯏ ꯄꯥꯛꯅꯕ ꯍꯣꯠꯅꯕ ꯃꯇꯝꯗ ꯀꯥꯡꯂꯨꯞ ꯑꯅꯤ ꯂꯩꯌꯦꯕ, ꯃꯈꯜ ꯑꯅꯤꯒꯤ ꯃꯤꯑꯣꯏ ꯂꯩꯈꯤꯑꯕ꯫ ꯃꯗꯨꯒꯤ ꯑꯍꯥꯟꯕ ꯃꯤ ꯑꯗꯨꯗꯤ, ꯀꯥꯡꯂꯨꯞ ꯑꯗꯨꯗꯤ ꯀꯅꯥꯅꯣ ꯍꯥꯏꯕ ꯃꯇꯝꯗ, ꯃꯈꯣꯏꯁꯤꯡ ꯑꯗꯨꯅ ꯃꯈꯣꯏꯒꯤ ꯃꯌꯨꯝꯗ ꯅꯨꯡꯉꯥꯏꯅ ꯀꯝꯐꯣꯔꯠ ꯖꯣꯟꯗ ꯐꯝꯗꯅ ꯂꯩꯔꯦ ꯍꯥꯏꯔꯒ ꯄꯕ꯭ꯂꯤꯛꯇ ꯃꯣꯏꯅ ꯐꯟ ꯀꯥꯏꯊꯕ, ꯃꯈꯣꯏꯒꯤ ꯁ꯭ꯇ꯭ꯔꯦꯇꯦꯖꯤ ꯑꯗꯨ ꯍꯣꯠꯅꯅꯕꯒꯤꯗꯃꯛꯇ, ꯗꯤꯁꯇꯔꯕꯦꯟꯁ ꯄꯨꯔꯛꯅꯕꯒꯤꯗꯃꯛꯇ, ꯑꯃꯁꯨꯡ ꯃꯈꯣꯏꯅ ꯅꯦꯛꯏꯕ ꯑꯦꯖꯦꯟꯠꯁꯤꯡ ꯑꯗꯨꯅ ꯕꯤꯖꯤ ꯑꯣꯏꯖꯔꯕ ꯑꯗꯨꯒꯨꯝꯕ ꯀꯟꯐ꯭ꯌꯨꯖꯟ ꯑꯃꯁꯨꯡ ꯐꯤꯠꯅꯥ ꯑꯗꯨ ꯊꯣꯛꯅꯅꯕꯒꯤ ꯍꯣꯠꯅꯕ ꯃꯇꯝꯗ, ꯑꯁꯨꯃꯥꯏꯅ ꯇꯧꯗꯅ ꯀꯥꯡꯂꯨꯞ ꯑꯃ ꯂꯩꯈ꯭ꯔꯦ꯫ ꯑꯗꯨꯒ ꯀꯥꯡꯂꯨꯞ ꯑꯃꯅ ꯀꯩꯅꯣ ꯍꯥꯏꯕ ꯃꯇꯝꯗ, ꯑꯗꯨꯒꯨꯝꯕ ꯃꯦꯖꯣꯔꯤꯇꯤꯁꯤꯡ ꯑꯗꯨꯅꯦꯕ꯫ ꯀꯔꯝꯕ ꯃꯦꯖꯣꯔꯤꯇꯤ ꯃꯈꯜꯒꯤ? ꯃꯈꯣꯏ ꯏꯆꯝ ꯆꯝꯕ, ꯃꯈꯣꯏꯒꯤ ꯃꯥꯏꯟꯗ ꯕ꯭ꯔꯦꯟ ꯋꯥꯁ ꯇꯧꯕꯤꯈ꯭ꯔꯕ, ꯑꯗꯨꯒ ꯃꯈꯣꯏꯗ ꯊꯥꯖꯍꯟꯈ꯭ꯔꯕ, ꯃꯗꯨꯗꯤ ꯍꯥꯏꯔꯤꯕ ꯇ꯭ꯔꯕꯜ ꯑꯁꯤꯅ ꯃꯔꯝ ꯑꯣꯏꯔꯒ ꯃꯈꯣꯏꯒꯤ ꯈꯂꯤꯐꯥ ꯑꯗꯨ ꯂꯧꯊꯣꯛꯍꯟꯕ, ꯃꯤꯁꯃꯦꯅꯦꯖꯃꯦꯟ ꯇꯧꯔꯦ, ꯑꯗꯨꯅ ꯃꯍꯥꯛ ꯑꯁꯤ ꯂꯧꯊꯣꯛꯍꯟꯈꯤꯕ ꯄꯥꯝꯕ, ꯑꯗꯨꯒꯤ ꯈꯣꯡꯖꯪ ꯑꯗꯨ ꯃꯣꯏꯅ ꯆꯪꯍꯜꯂꯛꯄ꯫ ꯇꯧꯏꯒꯨꯝꯕꯁꯨꯡ ꯑꯗꯨꯒꯨꯝꯕ ꯃꯤꯑꯣꯏꯁꯤꯡ ꯑꯗꯨꯅꯗꯤ ꯈꯟꯊꯗꯦꯕ ꯃꯈꯣꯏꯒꯤ ꯇꯨꯡꯗ ꯑꯣꯏꯔꯛꯀꯗꯕ ꯐꯤꯕꯝ ꯑꯗꯨ, ꯃꯗꯨꯗꯤ ꯀꯩꯅꯣ ꯀꯥꯟꯗ ꯃꯈꯣꯏꯅ ꯊꯥꯡꯉꯤꯕ ꯈꯣꯡꯊꯥꯡ ꯑꯗꯨ ꯃꯈꯣꯏꯗ ꯕ꯭ꯔꯦꯟ ꯋꯥꯁ ꯇꯧꯕꯤꯈ꯭ꯔꯕ ꯑꯗꯨꯒꯨꯝꯕ ꯄ꯭ꯔꯣꯄꯥꯒꯦꯟꯗꯥ ꯑꯗꯨꯅ ꯃꯔꯝ ꯑꯣꯏꯔꯒ ꯃꯈꯣꯏꯒꯤ ꯏꯟꯁꯇꯤꯇ꯭ꯌꯨꯁꯟ ꯑꯗꯨ, ꯈꯂꯤꯐꯥꯒꯤ ꯑꯗꯨ ꯋꯤꯀꯅꯤꯡ ꯑꯣꯏꯍꯜꯂꯒ ꯃꯈꯣꯏꯒꯤ ꯍꯛ ꯃꯠꯂꯒ ꯃꯈꯣꯏꯒꯤ ꯃꯆꯥ ꯃꯁꯨ, ꯃꯈꯣꯏꯒꯤ ꯙꯔꯃ ꯑꯃꯁꯨꯡ ꯃꯈꯣꯏꯒꯤ ꯑꯁꯦꯡꯕ ꯑꯆꯨꯝꯕꯗꯣ ꯃꯥꯡꯍꯟꯈꯤꯗꯧꯔꯤꯕꯅꯤ ꯍꯥꯏꯕꯗꯨ ꯃꯈꯣꯏꯅ ꯃꯁꯥꯗ ꯑꯦꯋꯦꯔ ꯑꯣꯏꯖꯗ꯭ꯔꯕ, ꯈꯪꯖꯗ꯭ꯔꯕ꯫ ꯃꯈꯣꯏꯅ ꯈꯟꯊꯗꯦꯕ ꯃꯈꯣꯏꯒꯤ ꯃꯇꯨꯡꯗ ꯃꯤ ꯈꯔ, ꯀꯥꯡꯂꯨꯞ ꯈꯔꯅ ꯃꯁꯤꯒꯤ ꯀꯦꯝꯄꯦꯟ ꯑꯁꯤ ꯇꯧꯔꯦ ꯍꯥꯏꯔꯒ ꯃꯈꯣꯏꯒꯤ ꯄꯋꯥꯔ ꯑꯗꯨ ꯃꯈꯣꯏꯒꯤ ꯕꯦꯛꯗꯣꯔꯗꯒꯤ ꯂꯧꯈꯤꯗꯧꯔꯤꯕꯅꯤ ꯍꯥꯏꯕꯁꯦ, ꯈꯂꯤꯐꯥ ꯑꯗꯨ ꯃꯨꯊꯠꯂꯒ, ꯍꯥꯠꯇꯣꯛꯍꯜꯂꯒ, ꯑꯆꯝꯕ ꯑꯁꯦꯡꯕ ꯑꯜꯂꯥꯍꯒꯤ ꯔꯁꯨꯜꯒꯤ ꯈꯂꯤꯐꯥ ꯑꯗꯨ꯫ ꯃꯁꯤꯒꯤ ꯇ꯭ꯔꯥꯏꯕꯦꯜꯒꯤ ꯄꯣꯂꯤꯇꯤꯛꯁ ꯑꯁꯦ ꯑꯜꯂꯥꯍꯒꯤ ꯔꯁꯨꯜ ꯄ꯭ꯔꯣꯐꯦꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯄꯣꯛꯇ꯭ꯔꯤꯉꯩ ꯃꯃꯥꯡꯗꯒꯤ ꯃꯈꯣꯏꯒꯤ ꯇ꯭ꯔꯥꯏꯕꯦꯜꯒꯤ ꯑꯣꯏꯕ ꯁꯣꯂꯤꯗꯔꯤꯇꯤ, ꯑꯔꯕꯀꯤ ꯑꯣꯏꯕ, ꯃꯁꯤ ꯑꯗꯨꯝ ꯆꯠꯊꯗꯨꯅ ꯂꯩꯔꯕ ꯄꯣꯠꯅꯦꯕ꯫ ꯑꯗꯨꯒꯤ ꯒꯦꯝ ꯑꯗꯨ ꯃꯈꯣꯏꯅ ꯁꯥꯟꯅꯔꯛꯄꯅꯦꯕ꯫ ꯔꯁꯨꯜꯒꯤ ꯂꯩꯈꯤꯗ꯭ꯔ ꯃꯇꯨꯡ, ꯔꯁꯨꯜ ꯂꯩꯔꯤꯉꯩ ꯃꯇꯝꯗꯗꯤ ꯉꯝꯃꯛꯇꯕ ꯑꯗꯨꯒꯨꯝꯕ ꯃꯨꯅꯥꯐꯤꯛꯁꯤꯡꯒꯤ ꯃꯔꯛꯇꯒꯤ, ꯑꯗꯨꯒꯨꯝꯕ ꯑꯩꯈꯣꯏꯒꯤ ꯔꯤꯡ ꯂꯤꯗꯔꯁ, ꯑꯗꯨꯒꯨꯝꯕ ꯑꯩꯈꯣꯏꯒꯤ ꯍꯤꯄꯣꯀ꯭ꯔꯤꯠꯁ, ꯍꯥꯏꯗꯤ ꯇꯥꯠ ꯇꯧꯕ, ꯃꯈꯣꯏꯒꯤ ꯊꯃꯣꯏꯗ ꯆꯦꯡ ꯆꯪꯕ ꯑꯗꯨꯒꯨꯝꯕ ꯀꯥꯡꯂꯨꯞꯁꯤꯡ ꯑꯗꯨ꯫ ꯑꯗꯨꯒ ꯃꯈꯣꯏꯅ ꯑꯃꯒ ꯑꯃꯒ ꯍꯥꯠꯅ ꯁꯨꯅꯍꯜꯂꯒ, ꯃꯈꯣꯏ ꯃꯁꯦꯟ ꯃꯈꯣꯏꯒꯤ ꯃꯥꯁꯦꯁꯇꯨ ꯋꯤꯀꯅꯤꯡ ꯑꯣꯏꯍꯜꯂꯒ, ꯉꯁꯥꯏꯒꯤ ꯃꯈꯣꯏ ꯀꯝꯐꯣꯔꯠ ꯑꯣꯏꯅ ꯐꯝꯅ ꯂꯩꯕ ꯃꯈꯣꯏꯗꯨꯅ ꯃꯈꯣꯏꯒꯤ ꯑꯄꯥꯝꯕꯗ ꯊꯕꯛ ꯇꯧꯔꯛꯄ꯫ ꯁꯤꯒꯤ ꯄꯣꯠꯂꯝ ꯑꯅꯤꯁꯦ, ꯁꯤꯅ ꯑꯗꯨꯝ ꯁꯤꯗꯩ ꯈꯟꯊꯕ ꯌꯥꯔꯦ꯫ ꯀꯔꯤ ꯃꯔꯝꯗꯒꯤ ꯍꯥꯏꯔꯤꯕ ꯕꯦꯇꯜ ꯑꯣꯐ ꯀꯦꯃꯦꯜ ꯑꯁꯦ ꯊꯣꯛꯈ꯭ꯔꯤꯕꯅꯣ? ꯁꯤꯒꯤ ꯂꯥꯟ ꯑꯁꯦ, ꯑꯩꯈꯣꯏꯒꯤ ꯕꯦꯇꯜ ꯑꯣꯐ ꯀꯦꯃꯦꯜ ꯑꯁꯦ, ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯁꯍꯥꯕꯥ ꯎꯁꯃꯥꯟ, ꯈꯂꯤꯐꯥ ꯎꯁꯃꯥꯟ, ꯃꯍꯥꯛ ꯑꯦꯁꯥꯁꯤꯅꯦꯠ ꯇꯧꯈꯤꯕꯅ ꯃꯔꯝ ꯑꯣꯏꯔꯒ ꯃꯁꯤ ꯕꯦꯇꯜ ꯑꯣꯐ ꯀꯦꯃꯦꯜ ꯑꯁꯤ ꯊꯣꯛꯈ꯭ꯔꯤꯕꯅꯦ ꯃꯨꯁꯂꯤꯝꯁꯤꯡꯒꯤ ꯍꯤꯁꯇ꯭ꯔꯤꯗ꯫ ꯑꯗꯨꯒꯨꯝꯕ ꯁꯩꯇꯥꯟꯁꯤꯡ ꯑꯗꯨ, ꯑꯗꯨꯒꯨꯝꯕ ꯔꯤꯡ ꯂꯤꯗꯔꯁꯤꯡ ꯑꯗꯨ, ꯃꯨꯅꯥꯐꯤꯛꯁꯤꯡ ꯑꯗꯨ, ꯃꯈꯣꯏꯅ ꯇꯧꯔꯛꯄ ꯂꯥꯂꯣꯡ ꯑꯁꯦ, ꯃꯇꯝ ꯁꯥꯡꯅ ꯍꯣꯠꯅꯔꯛꯄ ꯃꯈꯣꯏꯒꯤ ꯈꯨꯠꯁꯤꯟ ꯊꯧꯔꯥꯡ ꯑꯁꯦ ꯃꯥꯏ ꯄꯥꯛꯈ꯭ꯔꯦ꯫ ꯃꯈꯣꯏꯅ ꯃꯥꯏ ꯄꯥꯛꯈ꯭ꯔ ꯃꯇꯨꯡꯗꯁꯨ ꯃꯤꯑꯣꯏꯕꯁꯤꯡꯒꯤ, ꯄꯕ꯭ꯂꯤꯛꯀꯤ ꯃꯤꯠꯌꯦꯡ ꯃꯃꯥꯡꯗꯗꯤ ꯃꯈꯣꯏ ꯀꯨꯏꯅ ꯂꯣꯠꯂꯝꯃꯤ ꯍꯥꯏꯇꯥꯔꯦ꯫ ꯃꯈꯣꯏꯒꯤ ꯑꯦꯖꯦꯟꯠꯁꯤꯡ ꯑꯗꯨ ꯃꯈꯣꯏꯅ ꯍꯥꯌꯔ ꯇꯧꯔꯒ ꯃꯈꯣꯏꯒꯤ ꯊꯕꯛ ꯑꯗꯨ ꯃꯈꯣꯏꯒꯤꯗꯃꯛꯇ ꯇꯧꯕꯤꯈ꯭ꯔꯕꯅꯤꯅ꯫ ꯃꯤꯁꯤꯡꯅ ꯁꯥꯎꯗꯨꯅ ꯈꯣꯏꯔꯣꯡ ꯈꯣꯏꯁꯥꯎꯅꯗꯨꯅ ꯂꯩꯔꯤꯉꯩ ꯃꯇꯝ, ꯇꯥꯟꯖꯥ ꯑꯗꯨꯗ ꯑꯩꯈꯣꯏꯒꯤ ꯁꯦꯅꯤꯌꯔ ꯑꯣꯏꯕ ꯁꯍꯥꯕꯥꯁꯤꯡꯅ ꯎꯁꯃꯥꯟ ꯑꯦꯁꯥꯁꯤꯅꯦꯠ ꯇꯧꯈ꯭ꯔ ꯃꯇꯨꯡꯗ ꯑꯂꯤꯕꯨ ꯈꯂꯤꯐꯥ ꯑꯣꯏꯅ ꯈꯟꯒꯠꯈꯤ꯫ ꯑꯗꯨꯕꯨ ꯍꯖꯔꯠ ꯑꯂꯤꯅ ꯎꯁꯃꯥꯟꯒꯤ ꯈꯂꯤꯐꯥ ꯑꯗꯨꯕꯨ ꯁꯄꯣꯔꯠ ꯇꯧꯈꯤꯗꯕꯗꯤ ꯅꯠꯇꯦ, ꯃꯍꯥꯛꯅ ꯁꯄꯣꯔꯠ ꯇꯧꯔꯝꯃꯤ꯫ ꯑꯗꯨꯒꯨꯝꯕ ꯃꯇꯝ, ꯑꯩꯈꯣꯏꯒꯤ ꯆꯤꯔꯕ ꯇꯥꯟꯖꯥ, ꯑꯔꯨꯕ ꯇꯥꯟꯖꯥ, ꯃꯐꯝ ꯈꯨꯗꯤꯡꯃꯛꯇ ꯃꯍꯥꯛꯅ ꯃꯇꯦꯡ ꯇꯧꯔꯝꯃꯤ꯫ ꯑꯂꯤ ꯃꯁꯥꯅ ꯃꯍꯥꯛꯅ ꯄꯣꯛꯆꯕ ꯃꯆꯥꯁꯤꯡ ꯑꯗꯨ ꯎꯁꯃꯥꯟꯒꯤꯗꯃꯛꯇ ꯁꯤꯟꯅꯈꯤ꯫ ꯀꯔꯤꯒꯨꯝꯕ ꯑꯗꯨꯒꯨꯝꯕ ꯔꯥꯏꯑꯣꯇꯔꯁꯤꯡ ꯑꯗꯨ ꯂꯥꯛꯄ ꯇꯥꯔꯒꯗꯤ ꯃꯈꯣꯏꯅ ꯉꯥꯛꯁꯅꯨ ꯍꯥꯏꯅ ꯃꯍꯥꯛꯀꯤ ꯁꯄꯣꯔꯠꯇ, ꯃꯍꯥꯛꯀꯤꯗꯃꯛꯇ ꯆꯣꯡꯊꯣꯛꯇꯨꯅ ꯃꯍꯥꯛꯅ ꯂꯦꯞꯄꯛꯈꯤꯑꯕ꯫ ꯑꯗꯨꯒ ꯃꯍꯥꯛꯄꯨ ꯑꯦꯁꯥꯁꯤꯅꯦꯠ ꯇꯧꯈ꯭ꯔ ꯃꯇꯨꯡꯗ, ꯍꯥꯏꯕꯗꯤ ꯎꯁꯃꯥꯟꯕꯨ ꯑꯦꯁꯥꯁꯤꯅꯦꯠ ꯇꯧꯕꯤꯈ꯭ꯔꯕ ꯃꯇꯨꯡꯗ, ꯅꯨꯃꯤꯠ 3ꯅꯤ ꯖꯅꯥꯖꯥ ꯇꯧꯗꯨꯅ ꯂꯩꯔꯣꯟ ꯆꯟꯗꯅ ꯊꯝꯂꯝꯃꯤ꯫ ꯑꯗꯨꯗꯁꯨ ꯃꯍꯥꯛꯅ ꯂꯤꯗꯤꯡ ꯔꯣꯜ ꯂꯧꯗꯨꯅ ꯍꯖꯔꯠ ꯎꯁꯃꯥꯟꯕꯨ ꯖꯅꯥꯖꯥ ꯇꯧꯕꯤꯗꯨꯅ, ꯂꯦꯞꯄꯤꯗꯨꯅ ꯂꯩꯔꯣꯟ ꯆꯟꯕꯤꯈꯤ꯫ ꯍꯖꯔꯠ ꯑꯂꯤꯁꯤꯅ ꯁꯦꯅꯤꯌꯔ ꯀꯥꯎꯟꯁꯤꯂꯔ ꯑꯣꯏꯅ ꯂꯩꯔꯝꯕꯅꯤ꯫ ꯍꯖꯔꯠ ꯑꯕꯨ ꯕꯀꯔ, ꯍꯖꯔꯠ ꯎꯃꯔ ꯑꯃꯁꯨꯡ ꯍꯖꯔꯠ ꯎꯁꯃꯥꯟꯒꯤ ꯃꯈꯣꯏꯅ ꯈꯂꯤꯐꯥ ꯑꯣꯏꯅ ꯄꯥꯜꯂꯤꯉꯩ ꯃꯇꯝꯗ꯫ ꯍꯖꯔꯠ ꯑꯂꯤꯅ ꯃꯇꯝ ꯂꯧꯔꯝꯃꯤ ꯑꯗꯨꯒꯨꯝꯕ ꯑꯩꯈꯣꯏꯒꯤ ꯀꯥꯡꯈꯣꯡ ꯆꯥꯏꯍꯟꯈ꯭ꯔꯤꯕ, ꯃꯨꯁꯂꯤꯝꯁꯤꯡ ꯍꯥꯠꯅ ꯁꯨꯅꯍꯟꯈ꯭ꯔꯤꯕ ꯑꯗꯨꯒꯨꯝꯕ ꯇ꯭ꯔꯕꯜ ꯃꯦꯀꯔꯁꯤꯡ ꯑꯗꯣ ꯃꯍꯥꯛꯅ ꯑꯃꯃꯝ ꯗꯟꯗꯤ ꯄꯤꯅꯅꯉꯥꯏꯗꯃꯛꯇ꯫ ꯃꯍꯥꯛꯀꯤ ꯐꯝ ꯑꯗꯨ, ꯈꯂꯤꯐꯥꯒꯤ ꯐꯝ ꯑꯗꯨ ꯐꯝꯈ꯭ꯔ ꯃꯇꯨꯡꯗ ꯃꯍꯥꯛꯅ ꯃꯗꯨꯕꯨ ꯇꯧꯅꯅꯕꯒꯤꯗꯃꯛꯇ ꯇꯥꯟꯖꯥ ꯑꯃꯃꯝ ꯂꯧꯔꯝꯃꯤ꯫ ꯑꯗꯨꯒꯨꯝꯕ ꯃꯨꯅꯥꯐꯤꯛꯁꯤꯡ ꯑꯗꯣ, ꯀꯥꯡꯈꯣꯡ ꯆꯥꯏꯍꯟꯕꯗ ꯌꯥꯎꯈ꯭ꯔꯤꯕꯁꯤꯡ ꯑꯗꯣ, ꯇ꯭ꯔꯕꯜ ꯃꯦꯀꯔꯁꯤꯡ ꯑꯗꯨꯅꯗꯤ ꯍꯖꯔꯠ ꯑꯂꯤꯅ ꯄꯥꯏꯈꯠꯂꯛꯄ ꯈꯣꯡꯊꯥꯡ ꯑꯗꯨ ꯃꯈꯣꯏꯅ ꯄꯥꯝꯂꯝꯗꯦ꯫ ꯑꯗꯨꯒ ꯃꯤꯁꯤꯡꯒꯤ ꯁꯦꯟꯇꯤꯃꯦꯟꯁꯤꯡ ꯑꯁꯤꯁꯨ ꯑꯦꯛꯁꯄ꯭ꯂꯣꯏꯇꯦꯠ ꯇꯧꯈꯤ꯫ ꯎꯁꯃꯥꯟ ꯑꯗꯨ ꯑꯦꯁꯥꯁꯤꯅꯦꯠ ꯇꯧꯕꯤꯈ꯭ꯔꯕ ꯃꯇꯨꯡꯗ ꯃꯍꯥꯛꯀꯤ ꯏ ꯇꯩꯔꯕ ꯐꯤ ꯑꯗꯣ ꯇ꯭ꯔꯥꯟꯁꯄꯣꯔꯠ ꯇꯧꯈꯤ ꯁꯤꯔꯤꯌꯥꯗ꯫ ꯃꯍꯥꯛꯀꯤ ꯐꯤ ꯑꯗꯣ ꯁꯦꯟꯇ꯭ꯔꯦꯜ ꯃꯁꯖꯤꯗ ꯑꯗꯨꯒꯤ ꯃꯃꯥꯡꯗ ꯌꯥꯜꯂꯦ ꯍꯥꯏꯔꯒ ꯃꯌꯥꯝꯗ ꯗꯤꯁꯄ꯭ꯂꯦ ꯇꯧꯔꯝꯃꯤ꯫ ꯑꯗꯨꯒ ꯑꯃꯨꯛꯀ ꯃꯈꯣꯏꯅ ꯀꯔꯤ ꯍꯥꯏꯅ ꯍꯥꯏꯔꯦ? ꯑꯂꯤ ꯑꯁꯤ ꯌꯥꯝ ꯐꯠꯇꯕ ꯃꯤꯅꯤ, ꯃꯍꯥꯛꯅ ꯑꯩꯈꯣꯏ ꯑꯗꯨꯒꯨꯝꯕ ꯎꯁꯃꯥꯟ ꯍꯥꯠꯈꯤꯕ ꯃꯤ ꯑꯗꯣ ꯃꯍꯥꯛꯅ ꯑꯩꯈꯣꯏ ꯀꯟꯈꯠꯇꯨꯅ ꯊꯝꯃꯦ, ꯌꯣꯛꯈꯠꯇꯨꯅ ꯊꯝꯃꯦ ꯍꯥꯏꯅ ꯑꯃꯨꯛꯀ ꯃꯈꯣꯏꯅ ꯕꯗꯅꯥꯝ ꯇꯧꯈꯤ꯫ ꯑꯗꯨꯒꯨꯝꯕ ꯉꯁꯥꯏꯒꯤ ꯔꯤꯡ ꯂꯤꯗꯔꯁꯤꯡ ꯑꯗꯣ ꯍꯖꯔꯠ ꯑꯂꯤꯅ ꯃꯈꯣꯏꯕꯨ ꯗꯟꯗꯤ ꯄꯤꯒꯗꯧꯔꯤꯅ ꯍꯥꯏꯕꯗꯨ, ꯑꯗꯨꯗ ꯃꯈꯣꯏꯅ ꯀꯩꯗꯧꯔꯦ? ꯃꯥꯒꯤ ꯈꯦꯂꯤꯐꯦꯠ ꯑꯗꯨ, ꯑꯂꯤꯒꯤ ꯈꯦꯂꯤꯐꯦꯠ ꯑꯗꯨꯁꯨ ꯃꯣꯏꯅ ꯁꯣꯂꯤꯗꯤꯐꯥꯏ ꯇꯧꯕ ꯄꯥꯝꯂꯝꯗꯦꯕ꯫ ꯑꯗꯨꯅ ꯃꯔꯝ ꯑꯣꯏꯔꯒ ꯃꯈꯣꯏꯅ ꯀꯩꯗꯧꯔꯦ? ꯃꯈꯣꯏꯒꯤ ꯃꯐꯝ ꯑꯗꯨ ꯂꯩꯕ ꯃꯇꯝꯗ ꯃꯈꯣꯏ ꯍꯤꯡꯉꯔꯣꯏꯅ ꯍꯥꯏꯗꯨꯅ ꯃꯈꯣꯏꯅ ꯍꯖꯔꯠ ꯑꯂꯤꯁꯤꯕꯨ ꯀꯔꯝꯅ ꯑꯃꯨꯛꯀ ꯕꯗꯅꯥꯝ ꯇꯧꯁꯤꯒꯦ ꯍꯥꯏꯕꯗ ꯃꯈꯣꯏꯅ ꯇꯧꯔꯛꯄ ꯂꯥꯂꯣꯡꯅꯦꯕ ꯃꯁꯤꯒꯤ ꯂꯥꯂꯣꯡ ꯑꯁꯦ꯫ ꯑꯁꯨꯃꯥꯏꯅ ꯇꯧꯔꯦ ꯍꯥꯏꯔꯒ ꯃꯈꯣꯏꯅ ꯑꯔꯣꯏꯕꯗ ꯀꯔꯤ ꯇꯥꯍꯟꯅꯕ ꯍꯣꯠꯅꯔꯦ? ꯈꯂꯤꯐꯥ ꯑꯂꯤꯅ ꯈꯂꯤꯐꯥ ꯎꯁꯃꯥꯟ ꯑꯦꯁꯥꯁꯤꯅꯦꯠ ꯇꯧꯈꯤꯕꯗꯨ ꯃꯍꯥꯛꯀꯤ ꯈꯨꯠ ꯌꯥꯎꯏ ꯍꯥꯏꯅ꯫ ꯃꯔꯝꯗꯤ ꯀꯩꯅꯣ ꯍꯥꯏꯕ ꯀꯥꯟꯗ ꯃꯍꯥꯛꯅ ꯑꯗꯨꯒꯨꯝꯕ ꯑꯦꯁꯥꯁꯤꯅꯦꯠ ꯇꯧꯔꯤꯕ ꯃꯤꯁꯤꯡ ꯑꯗꯨ ꯃꯥꯅ ꯀꯣꯏꯁꯤꯜꯂꯒ ꯃꯥꯅ ꯄ꯭ꯔꯣꯇꯦꯛ ꯇꯧꯔꯒ ꯊꯝꯂꯦꯅ꯫ ꯑꯗꯨꯒ ꯃꯈꯣꯏꯅ ꯎꯠꯂꯦ, ꯑꯩꯈꯣꯏꯒꯤ ꯐꯤ, ꯏ ꯇꯩꯔꯕ ꯐꯤ ꯑꯗꯨ ꯈꯂꯤꯐꯥ ꯎꯁꯃꯥꯟꯒꯤ ꯑꯗꯨ ꯃꯈꯣꯏꯅ ꯃꯤꯌꯥꯝꯗ ꯑꯗꯨ ꯎꯠꯂꯒ ꯗꯤꯁꯄ꯭ꯂꯦ ꯇꯧꯔꯦ ꯍꯥꯏꯔꯒ ꯃꯤꯌꯥꯝꯗ ꯏ ꯁꯥꯒꯠꯍꯜꯂꯦꯕ꯫ ꯃꯔꯤꯡ ꯃꯔꯥꯡꯕ ꯃꯤꯁꯤꯡꯒꯤ ꯃꯔꯛꯇ ꯑꯩꯈꯣꯏꯒꯤ ꯈꯣꯏꯁꯥꯎꯅꯍꯟꯗꯨꯅ ꯑꯩꯈꯣꯏꯒꯤ ꯐ꯭ꯔꯦꯟꯖꯤ, ꯑꯩꯈꯣꯏ ꯀꯩ ꯍꯥꯏꯇꯥꯔꯦ, ꯑꯩꯈꯣꯏꯒꯤ ꯏ ꯄꯣꯛꯍꯟꯕ, ꯁꯥꯎꯅꯤꯡꯍꯟꯕ, ꯑꯗꯨꯒ ꯍꯥꯠꯅ ꯁꯨꯅꯍꯟꯅꯤꯡꯕ ꯄꯨꯛꯅꯤꯡꯗ ꯏꯍꯨꯜꯗ ꯃꯣꯏ ꯄꯣꯛꯍꯟꯕ ꯍꯣꯠꯅꯍꯜꯂꯦꯕ ꯃꯤꯁꯤꯡꯗ꯫ ꯑꯗꯨ ꯃꯔꯨ ꯑꯣꯏꯅ ꯀꯥꯏꯗ? ꯑꯍꯥꯟꯕꯗ ꯁꯤꯔꯤꯌꯥꯟ ꯄ꯭ꯔꯣꯚꯤꯟꯁꯇ꯫ ꯑꯗꯩ ꯇꯞ ꯇꯞ ꯇꯞꯅ ꯄꯥꯛꯊꯣꯔꯛꯑꯦ, ꯆꯥꯎꯊꯣꯔꯛꯂꯦ, ꯑꯦꯟꯇꯥꯌꯔ ꯏꯁꯂꯥꯃꯤꯛ ꯁ꯭ꯇꯦꯠ ꯑꯗꯨꯃ꯫ ꯑꯗꯩꯗꯤ ꯇꯞ ꯇꯞꯅ ꯑꯗꯨꯝ ꯃꯔꯨ ꯑꯣꯏꯅ ꯀꯥꯏꯗ ꯂꯥꯛꯂꯦ? ꯃꯗꯤꯅꯥꯗ ꯃꯗꯨꯗ ꯑꯃꯨꯛꯀ ꯍꯧꯔꯛꯂꯦ꯫ ꯁꯤꯒꯤ ꯑꯩꯈꯣꯏꯒꯤ ꯁꯤꯒꯤ ꯁ꯭ꯇ꯭ꯔꯦꯇꯦꯖꯤ ꯑꯁꯦ ꯃꯈꯣꯏꯅ ꯑꯩꯈꯣꯏꯒꯤ ꯀꯩꯗꯧꯔꯦ, ꯃꯈꯣꯏꯅ ꯑꯅꯧꯕ ꯈꯂꯤꯐꯥꯠ ꯑꯁꯤꯁꯨ ꯃꯈꯣꯏꯅ ꯑꯃꯨꯛꯀ ꯃꯣꯏꯅ ꯋꯤꯀꯟ ꯇꯧꯅꯕ ꯑꯃꯨꯛꯀ ꯃꯣꯏꯅ ꯍꯣꯠꯅꯔꯦ꯫ ꯑꯁꯣꯝ ꯅꯥꯀꯟꯗꯅ ꯑꯃꯨꯛꯀ ꯃꯨꯑꯥꯋꯤꯌꯥꯅ ꯑꯃꯨꯛꯀ ꯊꯥꯖꯈ꯭ꯔꯛꯄꯒꯤ ꯃꯑꯣꯡ ꯂꯥꯛꯂꯦ꯫ ꯑꯂꯤꯅ ꯑꯩꯈꯣꯏꯒꯤ ꯍꯧꯖꯤꯛꯀꯤ ꯎꯁꯃꯥꯟ ꯍꯥꯠꯈꯤꯕ ꯃꯤ ꯑꯗꯣ ꯃꯥꯅ ꯄ꯭ꯔꯣꯇꯦꯛ ꯇꯧꯔ ꯊꯝꯂꯦ ꯍꯥꯏꯕꯁꯤꯗ꯫ ꯑꯗꯨꯕꯨ ꯑꯃꯨꯛꯀꯁꯨ ꯀꯃꯥꯏꯅ ꯇꯧꯔꯦ? ꯑꯂꯤꯅꯗꯤ ꯃꯨꯑꯥꯋꯤꯌꯥꯒ ꯀꯣꯑꯣꯄꯔꯦꯁꯟ ꯇꯧꯕ ꯄꯥꯝꯃꯤꯑꯕ, ꯑꯗꯨꯒ ꯎꯁꯃꯥꯟ ꯍꯥꯠꯈꯤꯕ ꯃꯤꯑꯣꯏꯁꯤꯡ ꯑꯗꯨ ꯐꯥꯅꯅꯕꯒꯤꯗꯃꯛꯇ ꯍꯣꯠꯅꯕꯗ꯫ ꯍꯧꯖꯤꯛꯀꯤ ꯍꯥꯏꯔꯤꯕ ꯔꯤꯡ ꯂꯤꯗꯔꯁꯤꯡ ꯑꯗꯨ, ꯃꯈꯣꯏꯒꯤ ꯃꯨꯅꯥꯐꯤꯛꯁꯤꯡ ꯑꯗꯨ, ꯑꯗꯨꯅ ꯁꯟꯗꯣꯛꯂꯤꯕ ꯄꯥꯎ ꯑꯗꯨ ꯏꯖꯤꯞ ꯑꯃꯁꯨꯡ ꯁꯤꯔꯤꯌꯥ ꯌꯧꯅ ꯄꯨꯔꯥ ꯄꯥꯛ ꯁꯟꯗꯣꯛꯈ꯭ꯔꯦ꯫ ꯑꯗꯨꯕꯨ ꯑꯃꯨꯛꯀ ꯀꯃꯥꯏꯅ ꯇꯧꯔꯦ? ꯈꯂꯤꯐꯥ ꯑꯂꯤꯒꯤ ꯐꯤꯕꯝꯗꯤ ꯀꯔꯤ ꯑꯣꯏꯔꯀꯥꯟꯗ ꯃꯉꯣꯟꯗꯗꯤ ꯍꯤ ꯑꯅꯤꯒꯤ ꯃꯀ꯭ꯔꯥꯡ ꯁꯦꯒꯥꯏꯕ ꯍꯥꯏꯗꯨ ꯑꯣꯏꯗꯧꯔꯦꯕ꯫ ꯍꯥꯏꯕꯗꯤ ꯀꯩꯒꯤꯅꯣ ꯃꯇꯝꯗ ꯀꯔꯤꯒꯨꯝꯕ ꯃꯍꯥꯛꯅ ꯑꯦꯁꯥꯁꯤꯅꯦꯠ ꯇꯧꯈ꯭ꯔꯤꯕ, ꯎꯁꯃꯥꯟꯕꯨ ꯑꯦꯁꯥꯁꯤꯅꯦꯠ ꯇꯧꯈ꯭ꯔꯤꯕ ꯃꯤꯁꯤꯡ ꯑꯗꯨꯕꯨ ꯐꯥꯅꯕ ꯍꯣꯠꯅꯔꯦꯅ ꯂꯧꯔꯣꯅꯦ, ꯑꯗꯨ ꯑꯣꯏꯇꯥꯔꯒꯗꯤ ꯂꯝ ꯑꯗꯨ ꯁꯤꯚꯤꯜ ꯋꯥꯔ ꯊꯣꯛꯑꯒ ꯂꯣꯏꯔꯅꯦꯕ, ꯈꯥꯡꯈꯣꯡ ꯆꯥꯏꯔꯅꯦꯕ꯫ ꯑꯗꯨꯕꯨ ꯀꯔꯤꯒꯨꯝꯕ ꯑꯃꯨꯛꯀ ꯃꯍꯥꯛꯅ ꯃꯗꯨ ꯑꯃꯨꯛꯀ ꯐꯥꯅꯕ ꯍꯣꯠꯅꯗ꯭ꯔꯦꯅꯦ, ꯑꯃꯨꯛꯀ ꯁꯣꯝ ꯅꯥꯀꯟꯗ ꯃꯨꯑꯥꯋꯤꯌꯥ, ꯑꯜꯂꯥꯍ ꯔꯁꯨꯜꯒꯤ ꯁꯍꯥꯕꯥ ꯃꯨꯑꯥꯋꯤꯌꯥꯗꯣ, ꯃꯥꯅ ꯑꯃꯨꯛꯀ ꯕꯤꯒꯔ ꯇ꯭ꯔꯕꯜ ꯑꯃꯨꯛꯀ ꯁꯦꯝꯒꯠꯂꯛꯑꯅꯦꯕ ꯃꯍꯥꯛꯀꯤꯗꯃꯛꯇ꯫ ꯑꯅꯧꯕ ꯀꯦꯝꯄꯦꯟ ꯑꯃꯒ ꯂꯣꯏꯅꯅ ꯑꯗꯨ ꯁꯍꯥꯕꯥꯁꯤꯡ ꯑꯃꯒ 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 ꯅꯨꯡꯁꯤꯅꯔꯣꯏ, ꯗꯤꯚꯥꯏꯠ ꯇꯧꯊꯣꯔꯛꯑꯅꯦꯕ, ꯑꯗꯩ ꯑꯃ ꯑꯃꯒ ꯍꯥꯠ ꯁꯨꯅꯔꯛꯑꯅꯦꯕ꯫ ꯑꯁꯨꯃꯥꯏꯅ ꯇꯧꯅ ꯑꯂꯤꯒꯤ, ꯍꯥꯏꯗꯤ ꯈꯂꯤꯐꯥ ꯑꯂꯤꯒꯤ ꯁꯤꯆꯨꯋꯦꯁꯟ ꯑꯁꯦ, ꯐꯤꯕꯝ ꯑꯗꯣ, ꯑꯦ ꯀꯦꯆ 22 ꯁꯤꯆꯨꯋꯦꯁꯟꯁ ꯍꯥꯏꯕꯗꯨ ꯏꯪꯂꯤꯁꯇ, ꯑꯗꯨ ꯇꯥꯈ꯭ꯔꯦꯕ꯫ ꯃꯥꯒꯤ ꯐꯤꯕꯝ ꯑꯅꯤꯁꯤꯒꯤ ꯃꯔꯛꯇ ꯈꯂꯤꯐꯥ ꯑꯂꯤ ꯆꯦꯟꯐꯝ ꯂꯩꯈꯤꯗ꯭ꯔꯦ꯫ ꯑꯗꯨꯕꯨ ꯃꯍꯥꯛꯅ ꯃꯁꯤꯒꯤ ꯐꯦꯛꯁ ꯑꯁꯤ ꯃꯥꯅ ꯈꯪꯗꯕ ꯅꯠꯇꯦ꯫ ꯃꯔꯝ ꯑꯗꯨꯅ ꯀꯩꯅꯣ ꯍꯥꯏꯕ ꯃꯇꯝꯗ ꯃꯍꯥꯛꯇꯤ ꯑꯩꯈꯣꯏꯒꯤ ꯕꯣꯔꯟ ꯐꯥꯏꯇꯔꯅꯦꯕ꯫ ꯑꯗꯨꯒ ꯃꯍꯥꯛ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝ ꯃꯉꯣꯟꯗ ꯐꯖꯅ ꯇ꯭ꯔꯦꯟ ꯇꯧꯕꯤꯔꯝꯕꯅꯦꯕ ꯑꯉꯥꯡ ꯑꯣꯏꯔꯤꯉꯩ ꯃꯇꯝꯗꯒꯤ, ꯐꯥꯏꯇꯤꯡ ꯑꯣꯏꯕꯒꯤ ꯃꯇꯥꯡꯗ, ꯍꯥꯠꯅ ꯁꯨꯅꯕ ꯂꯥꯟꯒꯤ ꯃꯇꯥꯡꯗ꯫ ꯑꯗꯨꯅ ꯃꯍꯥꯛꯅ ꯀꯩꯗꯧꯔꯦ? ꯈꯂꯤꯐꯥ ꯑꯁꯤꯕꯨ ꯄ꯭ꯔꯣꯇꯦꯛ ꯇꯧꯅꯅꯕꯒꯤꯗꯃꯛꯇ ꯑꯃꯁꯨꯡ ꯑꯔꯥꯟꯕ ꯃꯤꯁꯤꯡꯒꯤ, ꯁꯩꯇꯥꯟꯁꯤꯡꯒꯤ ꯈꯨꯠꯇ ꯈꯂꯤꯐꯥ ꯑꯁꯤꯕꯨ ꯇꯥꯈꯤꯗꯅꯕꯒꯤꯗꯃꯛꯇ ꯃꯍꯥꯛꯅ ꯂꯥꯟꯊꯦꯡꯅꯔꯝꯃꯤꯑꯕ꯫ ꯑꯗꯨꯒꯤ ꯃꯊꯛꯇ ꯑꯃꯨꯛꯀꯁꯨ ꯀꯃꯥꯏꯅ ꯇꯧꯔꯦ? ꯃꯈꯥ ꯆꯠꯊꯔꯛꯄꯗ ꯑꯗꯨꯒꯨꯝꯕ ꯇ꯭ꯔꯕꯜ ꯃꯦꯀꯔꯁꯤꯡ ꯑꯗꯨꯅ ꯃꯈꯣꯏꯅ ꯊꯥꯖꯅꯕ ꯍꯣꯠꯅꯔꯦꯕ ꯁꯍꯥꯕꯥꯗ꯫ ꯃꯗꯨꯗꯤ ꯀꯩꯅꯣ, ꯑꯂꯤ ꯔꯗꯤꯌꯜꯂꯥꯍꯨ ꯑꯟꯍꯨ, ꯈꯂꯤꯐꯥ ꯑꯂꯤ ꯑꯁꯦ ꯃꯍꯥꯛꯅ ꯇꯧꯔꯤꯕ ꯊꯕꯛ ꯑꯁꯤ ꯄꯦꯟꯗꯦ, ꯃꯄꯨꯡ ꯐꯥꯗ꯭ꯔꯤ, ꯄꯨꯔꯥ ꯃꯄꯨꯡ ꯐꯥꯗ꯭ꯔꯤ ꯍꯥꯏꯅ꯫ ꯃꯔꯝꯗꯤ ꯀꯩꯅꯣ ꯀꯥꯟꯗ ꯃꯈꯣꯏꯅ ꯑꯂꯤꯕꯨ ꯀꯔꯤꯒꯨꯝꯕ ꯄꯣꯠ ꯑꯃ ꯃꯈꯣꯏꯅ ꯇꯧꯍꯟꯅꯤꯡꯉꯦꯕ ꯐꯣꯔꯁꯇ, ꯑꯗꯨꯒꯨꯝꯕ ꯖꯁꯇꯤꯁ ꯑꯃ ꯄꯨꯔꯛꯅꯕꯒꯤꯗꯃꯛꯇ꯫ ꯃꯔꯝ ꯑꯗꯨꯅ ꯃꯈꯣꯏꯅ ꯖꯨꯕꯩꯔ ꯑꯃꯁꯨꯡ ꯇꯜꯍꯥ ꯃꯈꯣꯏ ꯑꯅꯤꯕꯨ ꯍꯥꯏꯔꯤꯕ ꯐꯠꯈꯤꯗ꯭ꯔꯕ ꯀꯦꯝꯄꯦꯟ ꯑꯁꯤꯒꯤ ꯚꯤꯛꯇꯤꯝꯁ ꯑꯃ ꯑꯣꯏꯍꯟꯕꯤꯈꯤꯑꯕ꯫ ꯇꯦꯟꯇꯛꯅ ꯍꯥꯏꯔꯕꯗ, ꯈꯂꯤꯐꯥ ꯎꯁꯃꯥꯟ ꯑꯁꯤ ꯑꯦꯁꯥꯁꯤꯅꯦꯠ ꯇꯧꯈꯤꯕꯁꯤ ꯍꯤꯖ꯭ꯔꯤꯒꯤ ꯁꯣꯛ 35ꯁꯨꯕꯗꯅꯤ꯫ ꯑꯗꯨꯒ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯅꯨꯄꯤ ꯑꯥꯌꯦꯁꯥꯅ ꯃꯇꯝ ꯑꯗꯨꯗ ꯍꯖꯇ ꯂꯩꯔꯝꯃꯤ꯫ ꯑꯗꯨ ꯃꯍꯥꯛꯅ ꯇꯧꯔꯤꯕ ꯊꯕꯛ ꯑꯗꯨ, ꯀꯔꯤ ꯃꯗꯤꯅꯥꯗ ꯊꯣꯛꯂꯤꯕ ꯊꯕꯛ ꯑꯗꯨ ꯃꯍꯥꯛꯅ ꯀꯔꯤꯝꯇ ꯈꯪꯂꯝꯗꯦ꯫ ꯃꯍꯥꯛꯅ ꯖꯔꯅꯤꯗꯒꯤ ꯍꯜꯂꯛꯄ ꯃꯇꯝꯗ ꯑꯗꯨꯒꯨꯝꯕ ꯀꯟꯁꯄꯤꯔꯦꯇꯔꯁꯤꯡ ꯑꯗꯨꯅ ꯃꯍꯥꯛꯀ ꯊꯦꯡꯅꯗꯨꯅ ꯎꯅꯈꯤ꯫ ꯑꯗꯨ ꯃꯉꯣꯟꯗ ꯕ꯭ꯔꯦꯟ ꯋꯥꯁ ꯇꯧꯕꯤꯈꯤ꯫ ꯑꯗꯨ ꯃꯉꯣꯟꯗ ꯊꯥꯖꯍꯟꯕꯤꯈꯤ ꯃꯗꯨꯗꯤ ꯈꯂꯤꯐꯥ ꯑꯂꯤꯅ ꯇꯧꯔꯤꯕ ꯊꯕꯛ ꯑꯁꯤ ꯄꯦꯟꯗ꯭ꯔꯦ, ꯃꯈꯣꯏꯅ ꯇꯧꯔꯤꯕ ꯊꯕꯛ ꯑꯁꯤ ꯋꯥꯠꯂꯤ, ꯃꯥꯅ ꯇꯧꯔꯤꯕ ꯊꯕꯛ ꯑꯁꯤ ꯃꯈꯣꯏꯒꯤꯗꯃꯛꯇ ꯄꯦꯟꯕ ꯑꯣꯏꯗꯦ, ꯖꯁꯇꯤꯁ ꯑꯣꯏꯔꯛꯇ꯭ꯔꯦ꯫ ꯑꯗꯨꯅ ꯑꯂꯤꯗ ꯐꯣꯔꯁ ꯇꯧꯕ ꯇꯥꯔꯦ꯫ ꯑꯗꯨꯒꯨꯝꯕ ꯀꯜꯄ꯭ꯔꯤꯠꯁꯤꯡ ꯑꯗꯣ, ꯎꯁꯃꯥꯟ ꯍꯥꯠꯈ꯭ꯔꯤꯕ ꯀꯜꯄ꯭ꯔꯤꯠꯁꯤꯡ ꯑꯗꯣ ꯃꯈꯣꯏ ꯐꯥꯗꯨꯅ ꯗꯟꯗꯤ ꯄꯤꯔꯒ ꯖꯁꯇꯤꯁ ꯄꯨꯔꯛꯀꯗꯕꯅꯤ ꯍꯥꯏꯅ, ꯎꯁꯃꯥꯟ ꯖꯁꯇꯤꯁ ꯐꯪꯍꯟꯒꯗꯧꯕꯅꯤ ꯍꯥꯏꯅ ꯑꯁꯨꯃꯥꯏꯅ ꯃꯈꯣꯏꯅ ꯕ꯭ꯔꯦꯟ ꯋꯥꯁ ꯇꯧꯕꯤꯈꯤ꯫ ꯑꯗ ꯏꯃꯥ ꯑꯥꯌꯦꯁꯥꯅ ꯖꯨꯕꯩꯔ ꯑꯃꯁꯨꯡ ꯇꯜꯍꯥ ꯃꯈꯣꯏ ꯑꯅꯤꯗꯨ ꯊꯦꯡꯅꯕ ꯃꯇꯝꯗ, ꯎꯕ ꯃꯇꯝꯗ, ꯍꯥꯏꯔꯤꯕ ꯀꯥꯡꯂꯨꯞꯁꯤꯡ ꯑꯗꯨꯒꯤꯒ ꯂꯣꯏꯅꯅ ꯂꯥꯛꯄ ꯃꯇꯝꯗ ꯃꯍꯥꯛꯁꯨ ꯊꯥꯖꯈ꯭ꯔꯦꯕ꯫ ꯃꯔꯝ ꯑꯗꯨꯅ ꯀꯩꯗꯧꯔꯦ? ꯀꯟꯁꯄꯤꯔꯦꯇꯔ ꯃꯈꯩꯗꯨꯅ ꯃꯊꯃꯣꯏꯗ ꯍꯔꯥꯎꯖꯔꯦ, ꯃꯈꯣꯏꯅ ꯁꯤꯜꯂꯤꯕ ꯂꯥꯂꯣꯡ ꯑꯗꯨ ꯃꯥꯏ ꯄꯥꯛꯂꯦ ꯈꯟꯅ꯫ ꯇꯁꯦꯡꯅꯃꯛꯀꯤꯗꯤ ꯑꯂꯤꯅꯁꯨ ꯀꯩꯗꯧꯅꯨꯡꯗꯁꯨ ꯎꯁꯃꯥꯟꯕꯨ ꯑꯦꯁꯥꯁꯤꯅꯦꯠ ꯇꯧꯈ꯭ꯔ ꯃꯇꯨꯡꯗ ꯃꯍꯥꯛꯅ ꯈꯂꯤꯐꯥ ꯑꯣꯏꯌꯨ ꯍꯥꯏꯕꯁꯤ ꯃꯍꯥꯛ ꯌꯥꯈꯤꯕ ꯂꯩꯇꯦꯕ꯫ ꯍꯔꯥꯎ ꯍꯔꯥꯎꯕ ꯀꯩꯁꯨ ꯌꯥꯈꯤꯗꯦꯕ꯫ ꯃꯌꯥꯝꯅ ꯃꯥꯁꯦꯁꯅ ꯃꯉꯣꯟꯗ ꯄ꯭ꯔꯦꯁꯔ ꯇꯧꯔꯀꯥꯟꯗ ꯃꯍꯥꯛꯅ ꯈꯂꯤꯐꯥ ꯑꯁꯤ ꯑꯣꯏꯈꯤꯕꯅꯦꯕ꯫ ꯉꯁꯥꯏꯒꯤ ꯑꯗꯨꯒꯨꯝꯕ ꯀꯟꯁꯄꯤꯔꯦꯇꯔꯁꯤꯡ ꯑꯗꯣ ꯃꯈꯣꯏꯅ ꯊꯥꯖꯍꯟꯈ꯭ꯔꯤꯕꯗꯣ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯅꯨꯄꯤ ꯑꯥꯌꯦꯁꯥꯕꯨ ꯇꯜꯍꯥ ꯑꯃꯁꯨꯡ ꯖꯨꯕꯩꯔ ꯃꯈꯣꯏꯅ ꯍꯣꯠꯈꯤꯕ ꯄ꯭ꯂꯥꯟ ꯑꯗꯨ ꯀꯃꯥꯏꯅ ꯇꯧꯏ ꯍꯥꯏ ꯀꯥꯟꯗ, ꯃꯈꯣꯏꯅ ꯈꯂꯤꯐꯥꯗ ꯗꯥꯏꯔꯦꯛꯂꯤ ꯆꯠꯂꯒ ꯃꯈꯣꯏꯒꯤ ꯗꯤꯃꯥꯟꯁꯤꯡ ꯑꯗꯨ ꯄ꯭ꯔꯖꯦꯟ ꯇꯧꯕꯒꯤ ꯃꯍꯨꯠꯇ ꯃꯈꯣꯏꯅ ꯁꯍꯥꯕꯥ ꯄꯨꯔꯦ ꯀꯗꯥꯏꯗ? ꯕꯁ꯭ꯔꯥꯗ꯫ ꯃꯈꯣꯏꯅ ꯕꯁ꯭ꯔꯥꯗ ꯄꯨꯔꯤꯕꯒꯤ ꯃꯔꯝꯗꯤ ꯀꯩꯅꯣ ꯍꯥꯏꯕ ꯀꯥꯟꯗ, ꯕꯁ꯭ꯔꯥꯗ ꯂꯩꯔꯤꯕ ꯒꯣꯚꯔꯅꯔꯗꯨꯗꯤ ꯌꯥꯝꯅ ꯁꯣꯜꯂꯦꯕ꯫ ꯃꯈꯣꯏꯅ ꯊꯥꯖꯍꯜꯂꯦ ꯁꯍꯥꯕꯥ ꯑꯗꯨꯗ, ꯃꯗꯨꯗꯤ ꯃꯁꯤꯅ ꯈ꯭ꯋꯥꯏꯗꯒꯤ ꯍꯦꯟꯅ ꯕꯦꯁ ꯑꯣꯏꯕ ꯑꯣꯞꯁꯟꯅꯤ ꯑꯂꯤꯕꯨ ꯄꯨꯁ ꯇꯧꯅꯅꯕꯒꯤꯗꯃꯛꯇ, ꯑꯗꯨꯒꯨꯝꯕ ꯑꯦꯁꯥꯁꯤꯅꯦꯠ ꯃꯈꯩꯗꯣ, ꯎꯁꯃꯥꯟ ꯑꯦꯁꯥꯁꯤꯅꯦꯠ ꯇꯧꯈꯤꯕ ꯃꯈꯩꯁꯤꯡ ꯑꯗꯣ ꯄꯅꯤꯁ ꯇꯧꯅꯅꯕꯒꯤ꯫ ꯃꯈꯣꯏꯅ ꯑꯦꯔꯦꯟꯖ ꯇꯧꯔꯦ ꯄꯩꯁꯥ ꯅꯨꯡꯁꯥ, ꯇ꯭ꯔꯥꯟꯁꯄꯣꯔꯇꯦꯁꯟꯒꯤ ꯑꯃꯁꯨꯡ ꯃꯤ ꯃꯌꯥꯝꯗꯨ ꯑꯦꯀꯝꯄꯅꯤ ꯇꯧꯅꯉꯥꯏꯒꯤꯗꯃꯛꯇ ꯁꯍꯥꯕꯥꯒ ꯂꯣꯏꯅꯅ꯫ ꯑꯗꯨꯒ ꯃꯈꯣꯏꯅ ꯂꯝꯈꯥꯡꯗ ꯕꯁ꯭ꯔꯥ ꯌꯧꯔꯛꯄꯒꯤ ꯂꯝꯕꯤꯗ ꯀꯩꯗꯧꯔꯦ? ꯃꯈꯣꯏꯅ ꯑꯩꯈꯣꯏꯒꯤ ꯄ꯭ꯂꯦꯁ ꯑꯃ, ꯃꯐꯝ ꯑꯃ ꯌꯧꯔꯦ꯫ ꯀꯔꯤꯅ? ꯕꯅꯤ ꯑꯃꯔ ꯀꯧꯕ ꯃꯐꯝꯗ ꯌꯧꯔꯦ꯫ ꯑꯗꯩ ꯃꯈꯣꯏꯒꯤ ꯀꯦꯔꯥꯕꯥꯟꯁꯤꯡ, ꯍꯥꯏꯕꯗꯤ ꯃꯈꯣꯏꯒꯤ ꯄꯣꯠ ꯆꯩ ꯄꯨꯗꯨꯅ ꯂꯥꯛꯏꯕ, ꯑꯗꯒꯤ ꯎꯠꯇ ꯄꯨꯗꯨꯅ ꯂꯥꯛꯏꯕ, ꯇꯣꯡꯗꯨꯅ ꯂꯥꯛꯏꯕ ꯃꯈꯩꯁꯤꯡ ꯑꯗꯣ, ꯑꯗꯨ ꯃꯈꯣꯏ ꯂꯦꯞꯄꯦ, ꯑꯍꯤꯡ ꯑꯃ ꯂꯦꯛꯑꯦ, ꯒꯨꯍꯥ ꯑꯃꯒꯤ ꯃꯅꯥꯛꯇ꯫ ꯑꯗꯨꯒꯤ ꯑꯍꯤꯡ ꯑꯗꯨꯗ ꯑꯥꯌꯦꯁꯥꯅ ꯑꯩꯈꯣꯏꯒꯤ ꯑꯟꯌꯨꯖꯨꯋꯦꯜ ꯑꯣꯏꯕ ꯍꯨꯏ ꯑꯃꯒꯤ, ꯍꯨꯏꯁꯤꯡꯅ ꯈꯣꯡꯕ ꯃꯈꯣꯜ ꯑꯃ ꯇꯥꯈꯤꯑꯕ꯫ ꯑꯗ ꯃꯍꯥꯛꯅ ꯍꯪꯈꯤ ꯃꯤꯁꯤꯡ ꯑꯗꯨꯗ, "ꯁꯤꯒꯤ ꯃꯐꯝ ꯑꯁꯤ ꯀꯔꯤ ꯀꯧꯕꯅꯣꯅ?" ꯑꯗ ꯃꯈꯣꯏꯅ ꯃꯉꯣꯟꯗ ꯍꯥꯏꯈꯤ ꯃꯗꯨꯗꯤ ꯁꯤꯒꯤꯁꯦ ꯍꯋꯥꯕ ꯀꯧꯋꯦꯅ꯫ ꯑꯗ ꯃꯁꯤꯒꯤ ꯄꯥꯎꯈꯨꯝ ꯑꯁꯤ ꯃꯍꯥꯛꯅ ꯇꯥꯔ ꯃꯇꯨꯡꯗ ꯃꯍꯥꯛꯅ ꯅꯤꯡꯁꯤꯡꯉꯛꯈꯤꯕ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯅ ꯃꯉꯣꯟꯗ ꯍꯥꯏꯔꯝꯕ ꯑꯃ, ꯊꯣꯛꯀꯗꯕ ꯊꯧꯗꯣꯛ ꯑꯁꯤꯒꯤ ꯃꯇꯥꯡꯗ ꯄ꯭ꯔꯤꯗꯤꯛꯁꯟ ꯇꯧꯔꯝꯕ ꯑꯃ, ꯃꯍꯥꯛꯅ ꯍꯤꯡꯉꯤꯉꯩ ꯃꯇꯝꯗ꯫ ꯃꯗꯨꯗꯤ ꯀꯩꯅꯣ ꯍꯥꯏꯕ ꯃꯇꯝꯗ, ꯍꯗꯤꯁ ꯑꯍꯃꯗ, ꯑꯜ ꯍꯩꯁꯃꯤ, ꯑꯜ ꯖꯍꯕꯤ, ꯑꯜ ꯕꯖꯥꯔ ꯑꯃꯗꯤ ꯑꯇꯩ ꯑꯇꯣꯞꯄ ꯍꯗꯤꯁꯁꯤꯡꯗꯁꯨ ꯌꯥꯎꯔꯤ꯫ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯅꯨꯄꯤ ꯑꯥꯌꯦꯁꯥꯅ ꯕꯅꯤ ꯑꯃꯔꯒꯤ ꯒꯨꯍꯥꯗ ꯌꯧꯕ ꯃꯇꯝꯗ, ꯅꯨꯃꯤꯗꯥꯡ ꯑꯗꯨꯗ ꯍꯨꯏꯁꯤꯡꯅ ꯈꯣꯡꯕ ꯇꯥꯈꯤꯕ꯫ ꯃꯍꯥꯛꯅ ꯍꯪꯈꯤ, "ꯀꯥꯏ ꯖꯒꯥꯗꯅꯣ ꯁꯤ ꯃꯐꯝ ꯑꯁꯦ, ꯁꯤ ꯒꯨꯍꯥꯁꯤꯒꯤ ꯃꯐꯝ ꯑꯁꯦ?" ꯃꯈꯣꯏꯅ ꯈꯨꯝꯈꯤ, "ꯍꯋꯥꯕꯀꯤ ꯒꯨꯍꯥꯒꯤ ꯃꯐꯝꯅꯤꯅ"꯫ ꯑꯗ ꯃꯍꯥꯛꯅ ꯍꯥꯏꯈꯤ, "ꯑꯩ ꯃꯗꯤꯅꯥꯗ ꯍꯟꯕꯅ ꯍꯦꯟꯅ ꯐꯔꯗꯧ ꯃꯥꯜꯂꯦ, ꯐꯔꯒꯅꯤꯅ"꯫ ꯑꯗ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯅ ꯑꯩꯈꯣꯏꯗ ꯍꯥꯏꯈꯤ ꯅꯣꯡꯃ, ꯍꯋꯥꯕꯀꯤ ꯍꯨꯏꯁꯤꯡ ꯑꯁꯤꯅ ꯃꯉꯣꯟꯗ ꯑꯣꯟꯁꯤꯜꯂꯒ ꯈꯣꯡꯕ ꯃꯇꯝꯗ ꯃꯇꯧ ꯀꯔꯝꯅ ꯑꯩꯈꯣꯏꯁꯤꯡ ꯑꯗꯨꯅ ꯇꯧꯒꯗꯒꯦ ꯍꯥꯏꯅ ꯃꯥꯒꯤꯗꯃꯛꯇ꯫ ꯃꯇꯝ ꯑꯗꯨꯗ ꯖꯨꯕꯦꯔꯅ ꯈꯨꯝꯈꯤ ꯃꯉꯣꯟꯗ, ꯍꯥꯏꯗꯤ ꯏꯃꯥ ꯑꯥꯌꯦꯁꯥꯗ, "ꯀꯔꯝꯅ ꯅꯪꯅ ꯍꯟꯒꯗꯧꯔꯤꯅꯣ ꯑꯃꯨꯛ ꯍꯟꯅ? ꯑꯣꯏꯕ ꯌꯥꯏ ꯑꯜꯂꯥꯍꯅ ꯑꯩꯈꯣꯏꯁꯤꯡꯒꯤ ꯃꯔꯛꯇ ꯑꯦꯒ꯭ꯔꯤꯃꯦꯟ ꯑꯃ ꯄꯨꯔꯛꯅꯕ ꯅꯪꯒꯤ ꯊ꯭ꯔꯨꯗꯒꯤ, ꯍꯥꯏꯕꯗꯤ ꯑꯥꯌꯦꯁꯥꯒꯤ ꯊ꯭ꯔꯨꯗꯒꯤ"꯫ ꯁꯤꯒꯤ ꯍꯗꯤꯁ ꯑꯁꯤꯅ ꯇꯥꯛꯂꯦ ꯃꯗꯨꯗꯤ ꯀꯩꯅꯣ ꯍꯥꯏꯕ ꯃꯇꯝꯗ, ꯃꯁꯤꯅ ꯁꯥꯈꯤꯅꯤ ꯃꯗꯨꯗꯤ ꯁꯍꯥꯕꯥꯅ ꯕꯁꯔꯥ ꯆꯠꯂꯤꯗꯣ ꯀ꯭ꯂꯤꯌꯥꯔ ꯏꯟꯇꯦꯟꯁꯟ ꯑꯃ ꯂꯩꯌꯦ ꯃꯈꯣꯏ ꯊꯃꯣꯏꯗ, ꯍꯖꯔꯠ ꯑꯂꯤꯒ ꯅꯦꯒꯣꯁꯤꯌꯦꯠ ꯇꯧꯅꯅꯕꯒꯤ, ꯑꯦꯒ꯭ꯔꯤꯃꯦꯟ ꯑꯃꯗ ꯂꯥꯛꯅꯅꯕꯒꯤꯗꯃꯛꯇ꯫ ꯃꯈꯣꯏꯒꯤ ꯏꯟꯇꯦꯟꯁꯟꯁꯤ ꯀꯩꯅꯣ ꯍꯥꯏꯕ ꯀꯥꯟꯗ ꯂꯥꯟꯊꯦꯡꯅꯕ ꯅꯠꯇꯦꯕ, ꯍꯥꯠꯅ ꯁꯨꯅꯕ ꯅꯠꯇꯦꯕ ꯃꯤꯁꯤꯡ ꯑꯃꯒ ꯑꯃꯒ꯫ ꯑꯗꯨꯕꯨ ꯕꯁꯔꯥ ꯌꯧꯈꯤꯕꯗꯒꯤꯗꯤ ꯊꯣꯛꯄ ꯑꯃ ꯇꯧꯈ꯭ꯔꯦꯕ ꯃꯤꯁꯤꯡꯒꯤ ꯃꯈꯨꯠꯇ꯫ ꯑꯗꯨꯒꯨꯝꯕ ꯀꯟꯁꯄꯤꯔꯦꯇꯔ ꯃꯈꯩꯗꯨꯅ ꯀꯩꯗꯧꯔꯦ? ꯕꯁꯔꯥ ꯑꯗꯨ ꯃꯈꯣꯏꯅ ꯀꯟꯇ꯭ꯔꯣꯜ ꯇꯧꯈ꯭ꯔꯦ, ꯑꯗꯨ ꯒꯣꯕꯔꯅꯔꯗꯨ ꯗꯤꯁꯄꯣꯖ ꯇꯧꯈ꯭ꯔꯦ꯫ ꯑꯗꯨꯗꯒꯤꯗꯤ ꯃꯈꯣꯏꯅ ꯍꯥꯏꯔꯤꯕ ꯄ꯭ꯔꯣꯚꯤꯟꯁ ꯑꯗꯨ ꯑꯀꯤ ꯇꯨꯖꯨꯡ ꯑꯃꯅ ꯄꯥꯟꯕ ꯂꯝ ꯍꯥꯏꯕꯗꯨ ꯑꯣꯏꯍꯟꯈ꯭ꯔꯦꯕ꯫ ꯑꯗꯨꯒꯨꯝꯕ ꯀꯟꯁꯄꯤꯔꯦꯇꯔꯁꯤꯡ ꯑꯗꯨꯅ ꯃꯈꯣꯏꯅ ꯁꯤꯖꯤꯟꯅꯩ ꯁꯍꯥꯕꯥꯁꯤꯡꯕꯨ ꯑꯂꯤꯕꯨ ꯂꯧꯊꯣꯛꯅꯉꯥꯏꯗꯃꯛꯇ ꯈꯂꯤꯐꯥꯗꯒꯤ ꯃꯈꯣꯏꯅ ꯎꯁꯃꯥꯟꯕꯨ ꯂꯧꯊꯣꯛꯈꯤꯕ ꯑꯗꯨꯒꯨꯝꯅ꯫ ꯁꯨꯝꯅ ꯃꯈꯣꯏꯒꯤ ꯍꯣꯜ ꯒꯦꯝ ꯑꯁꯤ ꯀꯩꯅꯣ ꯍꯥꯏꯕ ꯀꯥꯟꯗ ꯈꯂꯤꯐꯥꯁꯤ ꯀꯦꯞꯆꯔ ꯇꯧꯕ ꯄꯥꯝꯃꯦꯕ, ꯃꯈꯣꯏꯒꯤ ꯑꯄꯥꯝꯕꯗꯨ ꯑꯣꯏꯗ꯭ꯔꯒꯗꯤ꯫ ꯍꯖꯔꯠ ꯑꯂꯤꯅ ꯃꯁꯤꯒꯤ ꯃꯇꯥꯡ ꯑꯁꯤ, ꯄꯥꯎꯁꯤ ꯈꯪꯉ ꯃꯇꯨꯡꯗ ꯃꯍꯥꯛꯅ ꯀꯃꯥꯏꯅ ꯇꯧꯔꯦ? ꯕꯁꯔꯥ ꯆꯠꯈ꯭ꯔꯦ꯫ ꯑꯗꯨꯒ ꯍꯥꯏꯔꯤꯕ ꯑꯥꯔꯃꯤꯁꯤꯡ ꯑꯗꯨ ꯐꯦꯁ ꯇꯨ ꯐꯦꯁ ꯎꯅꯗ꯭ꯔꯦ꯫ ꯑꯗꯣ ꯑꯂꯤꯅ ꯅꯦꯒꯣꯁꯤꯌꯦꯁꯟ ꯇꯧꯅꯅꯕꯒꯤꯗꯃꯛꯇ ꯀꯧꯔꯝꯃꯤ ꯃꯈꯣꯏ ꯃꯌꯥꯝ ꯄꯨꯟꯁꯤꯟꯅꯅꯕꯒꯤ꯫ ꯁꯍꯥꯕꯥꯁꯤꯡ ꯑꯗꯨꯅ ꯑꯦꯒ꯭ꯔꯤꯃꯦꯟ ꯑꯗꯨ ꯂꯥꯛꯈ꯭ꯔꯦ, ꯑꯩꯈꯣꯏꯒꯤ ꯌꯥꯝ ꯊꯨꯅ꯫ ꯑꯗꯩ ꯃꯈꯣꯏ ꯂꯣꯏꯅꯃꯛ ꯌꯥꯔꯦ꯫ ꯃꯗꯨꯗꯤ ꯀꯩꯅꯣ ꯍꯥꯏꯕ ꯀꯥꯟꯗ ꯃꯁꯤꯒꯤ ꯏꯁꯨ ꯑꯁꯦ, ꯍꯥꯏꯕꯗꯤ ꯑꯩꯈꯣꯏꯒꯤ ꯎꯁꯃꯥꯟꯕꯨ ꯑꯦꯁꯥꯁꯤꯅꯦꯠ ꯇꯧꯈ꯭ꯔꯤꯕ ꯑꯗꯨꯒꯨꯝꯕ ꯀꯜꯄ꯭ꯔꯤꯠꯁꯤꯡ ꯑꯗꯨꯕꯨ ꯐꯥꯕꯒꯤ ꯏꯁꯨ ꯑꯁꯦ ꯑꯩꯈꯣꯏꯒꯤ ꯊꯤꯟꯊꯔꯅꯤ ꯍꯥꯏꯅ, ꯗꯤꯂꯦ ꯇꯧꯔ ꯊꯝꯃꯅꯤ ꯍꯥꯏꯅ, ꯑꯗꯨꯒꯨꯝꯕ ꯁ꯭ꯇꯦꯠ ꯑꯁꯤꯅ ꯁꯣꯂꯤꯗꯤꯐꯥꯏꯁ ꯑꯣꯏꯔꯛꯇ꯭ꯔꯤ ꯐꯥꯎꯕ, ꯃꯅꯤꯡ ꯃꯔꯥꯡꯗꯅ ꯈꯥꯡꯈꯣꯡ ꯆꯥꯏꯅꯔꯤꯕꯁꯦ ꯃꯄꯨꯡ ꯐꯥꯖꯤꯟꯕ ꯁ꯭ꯇꯦꯠ ꯑꯃ ꯍꯥꯏꯕꯗꯨ ꯑꯣꯏꯔꯛꯇ꯭ꯔꯤ ꯐꯥꯎꯕ꯫ ꯑꯗꯩꯗꯤ ꯑꯥꯏꯁꯥ ꯑꯃꯁꯨꯡ ꯇꯜꯍꯥ ꯑꯃꯁꯨꯡ ꯖꯨꯕꯦꯔꯁꯨ ꯌꯥꯔꯦ, ꯃꯗꯨꯒꯤ ꯁꯤꯆꯨꯋꯦꯁꯟ ꯑꯗꯨ ꯐꯅꯅꯕꯒꯤꯗꯃꯛꯇ꯫ ꯑꯗꯨꯅ ꯃꯈꯣꯏ ꯃꯊꯪꯒꯤ ꯑꯌꯨꯛꯇ ꯃꯈꯣꯏ ꯍꯟꯅꯅꯕꯒꯤ ꯊꯧꯔꯥꯡ ꯇꯧꯔꯦ꯫ ꯑꯗꯨꯗꯩ ꯑꯃꯨꯛꯀ ꯍꯖꯔꯠ ꯑꯂꯤꯁꯨ ꯃꯊꯪꯒꯤ ꯑꯌꯨꯛꯇ, ꯍꯥꯏꯗꯤ ꯍꯌꯦꯡ ꯑꯌꯨꯛꯇ ꯃꯥꯁꯨ ꯕꯁ꯭ꯔꯥꯗꯒꯤ ꯍꯜꯂꯅꯤ ꯍꯥꯏꯅ ꯍꯥꯏꯈ꯭ꯔꯦ꯫ ꯑꯗꯨꯕꯨ ꯍꯧꯖꯤꯛꯀꯤ ꯃꯐꯝ ꯑꯗꯨꯗ ꯂꯥꯛꯈ꯭ꯔꯤꯕ ꯀꯟꯁꯄꯤꯔꯦꯇꯔꯁꯤꯡ ꯑꯗꯨꯗꯤ ꯃꯈꯣꯏꯗꯤ ꯀꯃꯥꯏꯅ ꯇꯧꯒꯦ ꯍꯥꯏꯕ ꯃꯇꯝꯗ, ꯁꯥꯟꯇꯤ ꯄꯥꯝꯕ ꯅꯠꯇꯦ, ꯃꯣꯏꯗꯤ ꯁꯥꯟꯇꯤꯒꯤꯗꯃꯛꯇ ꯂꯥꯛꯈꯤꯕ ꯅꯠꯇꯦꯕ꯫ ꯃꯈꯣꯏꯅ ꯄꯥꯝꯕꯗꯤ ꯀꯩꯅꯣ ꯍꯥꯏꯕ ꯀꯥꯟꯗ, ꯑꯦꯅꯥꯔꯀꯤ, ꯕ꯭ꯂꯗ ꯁꯦꯗ ꯄꯨꯔꯛꯄ ꯄꯥꯝꯃꯦꯕ ꯏꯁꯂꯥꯃꯤꯛ ꯁ꯭ꯇꯦꯠꯇ, ꯑꯗꯨꯒ ꯈꯂꯤꯐꯥꯗꯨ ꯋꯤꯀꯟ ꯇꯧꯍꯟꯕ꯫ ꯃꯈꯣꯏꯅ ꯐꯖꯔꯒꯤ ꯍꯦꯛ ꯃꯃꯥꯡꯗ, ꯃꯝꯂꯤꯉꯩ ꯃꯇꯝꯗ ꯃꯈꯣꯏꯒꯤ ꯑꯥꯔꯃꯤꯁꯤꯡ ꯑꯗꯨ ꯂꯥꯛꯂꯒ ꯕꯣꯠ ꯁꯥꯏꯠꯇ ꯂꯥꯛꯁꯤꯜꯂꯦ ꯍꯥꯏꯔꯒ ꯍꯥꯠꯅ ꯁꯨꯅꯕꯒꯤ ꯊꯕꯛ ꯑꯗꯨ ꯇꯧꯔꯛꯈꯤꯕ, ꯌꯥꯝꯅ ꯀꯟꯕ, ꯌꯥꯝꯅ ꯆꯥꯎꯕ, ꯑꯩꯈꯣꯏ ꯃꯐꯝ ꯃꯔꯥꯡ ꯈꯪꯗꯕ ꯃꯑꯣꯡꯗ꯫ ꯃꯁꯤ ꯎꯕꯗꯩꯗꯤ ꯀꯩꯗꯧꯔꯦ? ꯖꯨꯕꯩꯔꯅ ꯍꯥꯠꯅ ꯁꯨꯅꯕꯗꯨ ꯌꯥꯎꯗꯕꯤꯗ ꯃꯍꯥꯛꯁꯤ ꯐꯤꯜꯗꯒꯤ ꯃꯥꯁꯤ ꯊꯣꯛꯑ ꯆꯠꯈ꯭ꯔꯦꯕ꯫ ꯑꯗꯩꯗꯤ ꯑꯃꯨꯛꯀ ꯀꯟꯁꯄꯤꯔꯦꯇꯔ ꯃꯈꯩꯅ ꯃꯥꯒꯤ ꯃꯇꯨꯡ ꯏꯟꯅꯔꯦ, ꯇꯥꯟꯅꯔꯦ꯫ ꯇꯥꯟꯅꯔ ꯀꯩꯗꯧꯔꯦ? ꯃꯥꯒꯤ ꯑꯃꯔ ꯏꯕꯅꯦ ꯖꯨꯔꯃꯨꯁ ꯀꯧꯕ ꯑꯃꯅ ꯃꯥꯒꯤ ꯃꯇꯨꯡꯗ ꯇꯥꯟꯅꯔ ꯃꯍꯥꯛꯁꯦ ꯍꯥꯠꯇꯣꯛꯄꯤꯈ꯭ꯔꯦꯕ ꯑꯜ ꯁꯦꯕꯥ ꯚꯦꯂꯤꯗ, ꯃꯍꯥꯛꯅ ꯅꯃꯥꯖ ꯁꯣꯜꯂꯤꯉꯩ ꯃꯔꯛꯇ꯫ ꯑꯁꯨꯃꯥꯏꯅ ꯇꯧꯅ ꯇꯣꯜꯍꯥꯁꯨ ꯂꯥꯟ ꯑꯗꯨ ꯌꯥꯎꯗꯕꯤꯗ ꯃꯍꯥꯛꯁꯨ ꯆꯠꯈ꯭ꯔꯦ ꯃꯐꯝ ꯑꯗꯨꯗꯒꯤ꯫ ꯑꯗꯨꯗꯒꯤ ꯃꯍꯥꯛꯁꯨ ꯑꯦꯇꯦꯛ ꯇꯧꯈ꯭ꯔꯦ꯫ ꯀꯅꯥꯅ? ꯃꯔꯋꯥꯟꯅ꯫ ꯃꯍꯥꯛꯅ ꯇꯦꯟꯗ ꯑꯩꯈꯣꯏꯒꯤ ꯄꯣꯏꯖꯟ ꯍꯥꯞꯆꯤꯜꯂꯦ ꯍꯥꯏꯔꯒ ꯃꯥꯅ ꯀꯥꯞꯄꯒ ꯃꯥꯅ ꯍꯥꯠꯇꯣꯛꯄꯤꯈ꯭ꯔꯦ ꯃꯥꯁꯨ꯫ ꯃꯔꯛ ꯑꯗꯨꯗ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯅꯨꯄꯤ ꯑꯥꯌꯦꯁꯥꯗꯤ ꯂꯥꯟꯐꯝ ꯑꯗꯨꯗꯒꯤ ꯃꯍꯥꯛ ꯊꯣꯛꯂꯛꯄ ꯉꯝꯗꯦ꯫ ꯑꯗꯨꯕꯨ ꯃꯍꯥꯛꯁꯦ ꯑꯦꯁꯀꯣꯔꯠ ꯇꯧꯕꯤꯔꯛꯑꯦ, ꯃꯤ ꯀꯌꯥ ꯑꯃꯅ ꯃꯉꯣꯟꯗ ꯄꯨꯊꯣꯛꯄꯤꯔꯛꯑꯦ꯫ ꯑꯗꯨꯒꯤ ꯑꯀꯟꯕ ꯂꯥꯟ ꯑꯗꯨꯗ ꯑꯜꯂꯥꯍꯒꯤ ꯊꯧꯖꯥꯜꯗꯒꯤ ꯑꯂꯤꯗꯤ ꯃꯥꯏ ꯄꯥꯛꯈ꯭ꯔꯦ꯫ ꯑꯗꯨꯒ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯅꯨꯄꯤ ꯑꯥꯌꯦꯁꯥꯗꯤ ꯅꯥꯟꯊꯣꯛꯄꯤꯔꯛꯑꯦ, ꯀꯔꯤꯒꯨꯝꯕ ꯃꯉꯣꯟꯗ ꯇꯦꯛꯇ ꯀꯥꯏꯗ ꯑꯁꯣꯛ ꯑꯄꯟ ꯌꯥꯎꯗꯅ꯫ ꯃꯇꯝ ꯑꯗꯨꯗ ꯑꯩꯈꯣꯏꯒꯤ ꯃꯤꯑꯣꯏ 10,000 ꯍꯦꯟꯅ ꯄꯨꯟꯁꯤ ꯃꯥꯡꯈꯤ ꯑꯗꯨꯒꯤ ꯀꯟꯁꯄꯤꯔꯦꯁꯤ ꯑꯗꯨꯗ꯫ ꯁꯤꯅꯤ ꯇꯦꯟꯇꯛꯄ ꯋꯥꯔꯤ ꯑꯃ ꯀꯔꯝꯍꯥꯏꯅ ꯊꯣꯛꯈꯤꯕꯅꯣ ꯍꯥꯏꯕꯗꯨꯒꯤ꯫ ꯇꯧꯏꯒꯨꯝꯕꯁꯨꯡ ꯁꯤꯌꯥꯒꯤ ꯑꯣꯏꯕ ꯋꯥꯈꯜꯂꯣꯟꯗꯗꯤ, ꯃꯈꯣꯏꯒꯤ ꯍꯤꯁꯇ꯭ꯔꯤꯗꯗꯤ ꯀꯔꯤꯅ ꯏꯖꯒꯦ ꯍꯥꯏꯕ ꯃꯇꯝꯗ, ꯂꯥꯟ ꯑꯁꯤ ꯑꯂꯤꯒꯤ ꯃꯥꯌꯣꯛꯇ ꯑꯥꯌꯦꯁꯥꯒ ꯖꯨꯕꯦꯔꯒ ꯇꯜꯍꯥꯒꯅ ꯂꯥꯛꯂꯒ ꯊꯦꯡꯅꯕꯅꯤ ꯁꯤꯅꯤ ꯍꯥꯏꯔꯤꯁꯦ꯫ ꯀꯔꯤꯒꯤ? ꯎꯁꯃꯥꯟ ꯍꯥꯠꯈꯤꯕ ꯑꯗꯨꯒꯤ ꯃꯥꯌꯣꯛꯇ, ꯑꯗꯨꯒꯤ ꯂꯃꯟ ꯈꯨꯝꯕ ꯑꯣꯏꯅ꯫ ꯑꯗꯨꯒ ꯑꯂꯤꯒꯤ ꯀꯥꯡꯂꯨꯞꯀ ꯑꯥꯌꯦꯁꯥꯒꯤ ꯀꯥꯡꯂꯨꯞꯀ, ꯑꯥꯌꯦꯁꯥꯒꯤ ꯀꯥꯡꯂꯨꯞꯇ ꯃꯥꯏꯊꯤꯈ꯭ꯔꯦ, ꯑꯂꯤꯒꯤ ꯀꯥꯡꯂꯨꯞꯅ ꯃꯥꯏ ꯄꯥꯛꯈ꯭ꯔꯦ ꯁꯤꯅꯤ ꯁꯤꯌꯥꯅ ꯍꯥꯏꯔꯤꯁꯦ꯫ ꯑꯗꯨꯕꯨ ꯋꯥꯔꯤ ꯑꯁꯤ ꯑꯔꯥꯟꯕꯅꯤ, ꯑꯩꯈꯣꯏꯅ ꯈꯪꯉꯤ꯫ ꯃꯔꯝꯗꯤ ꯀꯩꯅꯣ ꯍꯥꯏꯕ ꯀꯥꯟꯗ ꯑꯂꯤꯒ ꯑꯥꯌꯦꯁꯥꯒ ꯀꯩꯗꯧꯅꯨꯡꯗꯁꯨ ꯂꯥꯟꯊꯦꯡꯅꯔꯣꯏ꯫ ꯑꯗꯨꯒ ꯑꯂꯤꯅꯁꯨ ꯎꯁꯃꯥꯟꯒꯤ ꯃꯤꯆꯪꯗ ꯂꯩ, ꯃꯍꯥꯛꯀꯤ ꯃꯆꯥ ꯐꯥꯎꯕ ꯑꯗꯨꯒꯨꯝꯕ ꯀꯟꯁꯄꯤꯔꯦꯇꯔ ꯃꯈꯩꯗꯨꯅ ꯍꯥꯠꯅꯕ ꯍꯣꯠꯅꯕ ꯀꯥꯟꯗ ꯄꯥꯎꯗꯨ ꯈꯪꯕꯗꯒꯤ ꯑꯗꯨꯒꯨꯝꯕ ꯃꯥꯒꯤ ꯈꯂꯤꯐꯥ ꯑꯗꯨꯗ ꯋꯤꯀꯟ ꯇꯧꯅꯕ ꯍꯣꯠꯅꯔꯛꯄꯗꯨ ꯑꯗꯨ ꯎꯕꯗꯒꯤ ꯑꯂꯤꯅ ꯃꯥꯒꯤ ꯃꯆꯥꯁꯤꯡ ꯑꯗꯨꯕꯨ ꯎꯁꯃꯥꯟ ꯉꯥꯛꯅꯕ ꯍꯣꯠꯅꯈ꯭ꯔꯤꯕꯅꯤ꯫ ꯑꯗꯨꯅ ꯀꯩꯗꯧꯅꯨꯡꯗꯁꯨ ꯎꯁꯃꯥꯟꯒꯤ ꯃꯥꯌꯣꯛꯇ ꯑꯂꯤꯅ ꯅꯠꯇ꯭ꯔꯒ ꯑꯥꯌꯦꯁꯥꯅ ꯑꯔꯥꯟꯕ ꯊꯕꯛ ꯇꯧꯔꯣꯏ꯫ ꯑꯗꯨꯒ ꯑꯥꯌꯦꯁꯥꯅꯁꯨ ꯑꯜꯂꯥꯍꯒꯤ ꯔꯁꯨꯜꯒꯤ ꯈꯂꯤꯐꯥ ꯎꯁꯃꯥꯟꯒꯤ ꯃꯥꯌꯣꯛꯇ ꯊꯕꯛ ꯇꯧꯔꯣꯏ, ꯑꯃꯁꯨꯡ ꯑꯂꯤꯒꯤ ꯃꯥꯌꯣꯛꯇ ꯊꯕꯛ ꯇꯧꯔꯣꯏ꯫ ꯑꯗ ꯑꯂꯤꯅꯁꯨ ꯏꯃꯥ ꯑꯥꯌꯦꯁꯥ, ꯑꯜꯂꯥꯍꯒꯤ ꯔꯁꯨꯜꯒꯤ ꯅꯨꯄꯤꯗ ꯃꯥꯅ ꯏꯖꯠ ꯇꯧꯗꯕ, ꯏꯀꯥꯏ ꯈꯨꯝꯅꯗꯕ ꯍꯥꯏꯕꯁꯤ ꯇꯧꯔꯣꯏ꯫ ꯏꯁꯂꯥꯝꯗ ꯑꯗꯨ ꯂꯩꯇꯦ꯫ ꯑꯗ ꯃꯈꯣꯏꯒꯤ ꯍꯤꯁꯇ꯭ꯔꯤꯗꯁꯨ ꯑꯗꯨ ꯂꯩꯈꯤꯗꯦ꯫ ꯃꯁꯤꯒꯤ ꯁꯥꯈꯤꯗ ꯀꯩꯅꯣ ꯍꯥꯏꯕ ꯀꯥꯟꯗ ꯁꯍꯤ ꯕꯨꯈꯥꯔꯤꯒꯤ ꯚꯣꯂꯨꯝ ꯅꯝꯕꯔ 1, ꯕꯨꯛ ꯅꯝꯕꯔ 2, ꯍꯗꯤꯁ ꯅꯝꯕꯔ 30ꯗ ꯑꯁꯨꯝꯅ ꯄꯜꯂꯤ꯫ ꯑꯜ ꯑꯍꯅꯐ ꯕꯤꯟ ꯀꯥꯏꯁꯀꯤ ꯔꯤꯋꯥꯌꯠꯇꯒꯤ, ꯃꯗꯨꯗꯤ ꯃꯍꯥꯛꯅ ꯑꯂꯤ ꯏꯕꯅꯤ ꯑꯕꯤ ꯇꯥꯂꯤꯕꯄꯨ ꯃꯇꯦꯡ ꯄꯥꯡꯅꯅꯕꯃꯛꯇ ꯆꯠꯂꯝꯃꯤ꯫ ꯆꯠꯂꯤꯉꯩ ꯃꯇꯝꯗ ꯑꯕꯨ ꯕꯀꯔꯒ ꯃꯥꯒ ꯊꯦꯡꯅꯔꯝꯃꯤ꯫ ꯑꯗꯨꯒ ꯍꯪꯈꯤ, "ꯅꯍꯥꯛ ꯀꯗꯥꯏ ꯆꯠꯂꯤꯕꯅꯣ?" ꯍꯥꯏꯅ꯫ ꯑꯗ ꯃꯍꯥꯛ, ꯑꯩꯅ ꯈꯨꯝꯈꯤ, "ꯑꯩꯅ ꯍꯥꯏꯔꯤꯕ ꯃꯤ ꯑꯁꯤꯕꯨ ꯃꯇꯦꯡ ꯄꯥꯡꯕ ꯆꯠꯂꯤꯕꯅꯤꯅ"꯫ ꯑꯗ ꯃꯍꯥꯛꯅ ꯍꯥꯏꯈꯤ, "ꯍꯜꯂꯨ, ꯃꯔꯝꯗꯤ ꯑꯩꯅ ꯇꯥꯍꯧꯏ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯔꯝꯕ, ꯃꯗꯨꯗꯤ ꯍꯣꯏ, ꯃꯨꯁꯂꯤꯝ ꯑꯅꯤ ꯍꯥꯠꯅ ꯁꯨꯅꯔꯕ, ꯍꯥꯠꯂꯤꯕ ꯃꯤꯗꯨꯁꯨ ꯁꯤꯔꯤꯕ ꯃꯤꯗꯨꯁꯨ ꯑꯅꯤꯃꯛ ꯖꯍꯟꯅꯝꯗ ꯆꯪꯒꯅꯤ"꯫ ꯑꯗꯨꯗ ꯑꯩꯅ ꯍꯥꯏꯈꯤ, "ꯑꯣ ꯑꯜꯂꯥꯍꯒꯤ ꯔꯁꯨꯜ, ꯃꯤ ꯍꯥꯠꯄꯗꯨꯅ ꯖꯍꯟꯅꯝꯗ ꯆꯪꯒꯅꯤ ꯍꯥꯏꯕꯗꯨꯗꯤ ꯆꯨꯝꯃꯦ, ꯌꯥꯔꯦ, ꯑꯩ ꯄꯦꯜꯂꯦ꯫ ꯑꯗꯨꯕꯨ ꯀꯔꯝꯅ ꯁꯤꯔꯤꯕ ꯃꯤꯗꯨꯅ ꯑꯃꯨꯛꯀ ꯖꯍꯟꯅꯝꯗ ꯇꯥꯒꯗꯧꯔꯤꯕꯅꯣ?" ꯃꯇꯝ ꯑꯗꯨꯗ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯈꯨꯝꯈꯤ, ꯃꯍꯥꯛꯅꯁꯨ ꯑꯗꯨ ꯑꯃ ꯃꯨꯁꯂꯤꯝ ꯚꯥꯏ ꯑꯃꯗꯨꯁꯨ ꯃꯥꯅ ꯍꯥꯠꯅꯕꯒꯤ ꯃꯥꯒꯤ ꯏꯟꯇꯦꯟꯁꯟ ꯂꯩꯈꯤꯕꯒꯤꯅꯤ꯫ ꯑꯗꯨꯅ ꯑꯥꯌꯦꯁꯥꯒ ꯑꯂꯤꯒꯅ ꯀꯩꯗꯧꯅꯨꯡꯗꯁꯨ ꯑꯗꯨꯒꯨꯝꯕ ꯏꯟꯇꯦꯟꯁꯟ ꯂꯩꯈꯤꯕ ꯂꯩꯇꯦ, ꯑꯃꯅ ꯑꯃꯗ ꯍꯥꯠꯅꯅꯕꯒꯤ ꯅꯠꯇ꯭ꯔꯒ ꯃꯤꯆꯪ ꯇꯣꯟꯅꯅꯕꯒꯤ꯫ ꯑꯂꯤ ꯑꯃꯁꯨꯡ ꯑꯥꯌꯦꯁꯥ ꯃꯈꯣꯏ ꯑꯅꯤꯃꯛꯇꯤ ꯏꯅꯣꯁꯦꯟꯅꯤ ꯍꯥꯏꯔꯤꯕ ꯐꯤꯠꯅꯥ ꯑꯗꯨ, ꯕꯦꯇꯜ ꯑꯣꯐ ꯑꯩꯈꯣꯏꯒꯤ ꯀꯦꯃꯦꯜ, ꯑꯜ ꯖꯃꯥꯜꯒꯤ ꯐꯤꯠꯅꯥ ꯑꯗꯨꯒꯤ ꯃꯇꯥꯡꯗ, ꯑꯗꯨꯒꯤ ꯐꯤꯠꯅꯥ ꯑꯗꯨꯒꯤ ꯀꯟꯁꯄꯤꯔꯦꯇꯔ ꯑꯣꯏꯍꯧꯔꯤꯕ ꯀꯥꯡꯕꯨꯗꯨꯅꯦꯕ ꯍꯧꯖꯤꯛ ꯑꯂꯤꯒꯤ ꯁꯤꯌꯥꯅ ꯂꯩꯍꯧꯔꯤꯁꯤꯡꯁꯦ꯫ ꯍꯧꯖꯤꯛ ꯄ꯭ꯔꯤꯊꯤꯕꯤꯗ ꯂꯩꯔꯤꯕ ꯁꯤꯌꯥꯁꯦ ꯃꯈꯣꯏꯅꯁꯨ ꯀꯟꯁꯄꯤꯔꯦꯇꯔ ꯇꯧꯕꯅꯤ, ꯃꯈꯣꯏꯅꯁꯨ ꯃꯗꯨꯒꯤ ꯖꯁꯇꯤꯐꯥꯏ ꯇꯧꯔꯒ ꯃꯈꯣꯏꯅ ꯑꯃꯨꯛꯀꯁꯨ ꯇꯣꯡꯁꯤꯟꯕꯅꯦꯕ ꯑꯂꯤꯗ꯫ ꯑꯂꯤꯕꯨꯁꯨ ꯃꯈꯣꯏꯅ ꯃꯤꯡꯆꯠ ꯊꯤꯅꯕ ꯍꯣꯠꯅꯕ, ꯑꯗꯒꯤ ꯑꯥꯏꯁꯥꯕꯨꯁꯨ ꯃꯣꯏꯅ ꯃꯤꯡꯆꯠ ꯊꯤꯅꯕ ꯍꯣꯠꯅꯕ, ꯇꯜꯍꯥꯕꯨꯁꯨ ꯃꯣꯏꯅ ꯍꯥꯠꯇꯣꯛꯄ, ꯖꯨꯕꯦꯔꯕꯨꯁꯨ ꯃꯣꯏꯅ ꯍꯥꯠꯇꯣꯛꯄ, ꯑꯗꯨꯒ ꯎꯁꯃꯥꯟꯒꯤ ꯑꯗꯨꯒꯨꯝꯕ ꯑꯩꯈꯣꯏꯒꯤ ꯈꯂꯤꯐꯥꯗꯨꯁꯨ ꯃꯣꯏꯅ ꯊꯨꯒꯥꯏꯅꯕ ꯍꯣꯠꯅꯕ, ꯑꯗꯒꯤ ꯑꯃꯨꯛꯀ ꯁꯤ ꯃꯈꯣꯏꯅ ꯂꯨꯆꯤꯡꯉꯒ ꯇꯧꯕ ꯉꯥꯛꯇꯅꯦꯕ꯫ ꯑꯗꯨꯒ ꯍꯧꯖꯤꯛꯅ ꯀꯩꯗꯧꯔꯦ? ꯃꯈꯣꯏꯅ ꯑꯂꯤꯒꯤ ꯃꯤ ꯑꯣꯏꯅ ꯅꯠꯇꯦ ꯃꯣꯏꯁꯦ, ꯑꯂꯤꯒꯤ ꯁꯤꯌꯥ ꯅꯠꯇꯦ ꯃꯣꯏꯁꯦ, ꯁꯤꯌꯥ ꯑꯣꯐ ꯑꯂꯤ ꯅꯠꯇꯦꯕ꯫ ꯑꯂꯤꯒꯤ ꯁꯤꯌꯥ ꯍꯥꯏꯗꯤ ꯄꯥꯔꯇꯤ ꯍꯥꯏꯕꯅꯤꯀꯣ, ꯁꯤꯌꯥꯒꯤ ꯄꯥꯔꯇꯤ ꯅꯠꯇꯦꯕ ꯃꯣꯏꯁꯦ꯫ ꯑꯗꯣ ꯃꯈꯣꯏꯅ ꯃꯁꯥꯅ ꯍꯥꯏꯖꯕꯅꯦ ꯃꯣꯏ ꯁꯤꯌꯥꯒꯤ ꯄꯥꯔꯇꯤꯅꯦꯅ꯫ ꯉꯁꯥꯏꯒꯤ ꯑꯂꯤꯅ ꯄꯤꯔꯛꯀꯗꯕ ꯗꯟꯗꯤ ꯑꯗꯣ ꯃꯈꯣꯏ ꯍꯤꯡꯅꯉꯥꯏꯗꯃꯛꯇ, ꯑꯗꯨꯒꯤ ꯃꯔꯨꯞꯇ ꯂꯩꯅꯉꯥꯏꯗꯃꯛꯇ, ꯎꯁꯃꯥꯟꯕꯨ ꯍꯥꯠꯈ꯭ꯔꯤꯕ, ꯑꯦꯁꯥꯁꯤꯅꯦꯠ ꯇꯧꯈ꯭ꯔꯤꯕ ꯀꯥꯡꯕꯨꯗꯣ ꯑꯗꯨꯅ ꯑꯂꯤꯒꯤ ꯃꯈꯥꯗ ꯂꯩꯍꯧꯔꯒ ꯑꯂꯤꯒꯤ ꯃꯤꯅꯦꯅ ꯃꯣꯏ ꯃꯁꯥꯅ ꯊꯣꯟꯖꯕꯅꯦꯕ꯫ ꯑꯂꯤꯅ ꯄꯤꯔꯛꯀꯗꯕ ꯗꯟꯗꯤ ꯑꯗꯨ, ꯑꯦꯔꯦꯁ ꯇꯧꯔꯛꯀꯗꯕꯗ ꯃꯈꯣꯏꯁꯤꯡ ꯑꯗꯨ ꯈꯟꯕꯗꯒꯤ ꯃꯈꯣꯏꯅ ꯑꯂꯤꯗ ꯃꯣꯏꯅ ꯃꯣꯏꯊꯦꯝ ꯇꯧꯕꯅꯦ, ꯃꯈꯣꯏꯁꯤ ꯃꯍꯥꯛꯀꯤ ꯄꯥꯔꯇꯤꯅꯦꯅ ꯍꯥꯏꯖꯤꯜꯂꯒ꯫ ꯑꯗꯨꯒ ꯑꯃꯅ ꯁꯤꯌꯥꯁꯦ ꯁꯤꯒꯤ ꯂꯨꯆꯤꯡꯕꯁꯤ ꯀꯅꯥꯅꯣ ꯍꯥꯏꯔꯒꯗꯤ ꯃꯀꯣꯛꯇ, ꯍꯥꯏꯕꯗꯤ ꯑꯩꯈꯣꯏꯒꯤ ꯑꯂꯤꯒꯤ ꯃꯥꯌꯣꯛꯇ ꯈꯂꯤꯐꯥ ꯑꯂꯤꯁꯤꯒꯤ ꯊꯨꯒꯥꯏꯅꯅꯕ ꯍꯣꯠꯅꯈꯤꯕꯁꯤ ꯀꯅꯥꯅꯣ ꯍꯥꯏꯕ ꯀꯥꯟꯗ ꯑꯕꯗꯨꯜꯂꯥ ꯕꯤꯟ ꯁꯕꯥꯅꯦꯕ꯫ ꯃꯍꯥꯛ ꯑꯁꯤ ꯖꯤꯎꯅꯤ, ꯌꯃꯟꯗꯒꯤ꯫ ꯃꯍꯥꯛꯅ ꯂꯨꯆꯤꯡꯕꯅꯦꯕ ꯑꯂꯤꯕꯨ ꯇꯨꯍꯟꯅꯅꯕ ꯍꯣꯠꯅꯕꯁꯦ꯫ ꯃꯍꯥꯛ ꯑꯁꯤ ꯏꯁꯂꯥꯝ ꯙꯔꯃ ꯂꯧꯔꯛꯈꯤꯕꯅꯤ ꯎꯁꯃꯥꯟ ꯈꯂꯤꯐꯥꯒꯤ ꯃꯇꯝꯗ꯫ ꯃꯍꯥꯛ ꯑꯁꯤ ꯔꯦꯕꯦꯜ ꯑꯃꯅꯤ, ꯏꯖꯤꯞꯇ ꯂꯩꯔꯤꯉꯩ ꯃꯇꯝꯗ ꯎꯁꯃꯥꯟꯒꯤ ꯃꯥꯌꯣꯛꯇ ꯀꯟꯅ ꯍꯣꯠꯅꯕ, ꯃꯥꯁꯤ ꯎꯁꯃꯥꯟꯁꯨ ꯊꯨꯒꯥꯏꯅꯕ ꯍꯣꯠꯅꯕꯗ꯫ ꯃꯁꯤ ꯈꯪꯕꯗꯁꯨ ꯑꯃꯨꯛꯀ ꯈꯂꯤꯐꯥ ꯎꯁꯃꯥꯟꯅ ꯑꯣꯔꯗꯔ ꯇꯧꯈꯤꯕꯅꯤ ꯏꯖꯤꯞꯁꯤꯌꯟ ꯒꯣꯚꯔꯅꯔꯗ ꯍꯥꯏꯔꯤꯕ ꯀꯥꯡꯕꯨ ꯑꯁꯤꯕꯨ ꯐꯥꯔꯒ ꯆꯩꯔꯥꯛ ꯄꯤꯅꯅꯕꯒꯤ꯫ ꯃꯇꯝ ꯑꯗꯨꯗ ꯏꯖꯤꯞꯁꯤꯌꯟꯒꯤ ꯕꯦꯗꯨꯏꯟꯁꯤꯡ ꯑꯗꯨꯅ ꯈꯪꯕꯗꯒꯤ, ꯍꯥꯏꯕꯗꯤ ꯒꯣꯚꯔꯅꯔꯅ ꯃꯈꯣꯏꯕꯨ ꯆꯩꯔꯥꯛ ꯄꯤꯒꯗꯧꯔꯦ ꯍꯥꯏꯕꯁꯤ ꯈꯪꯕꯗꯒꯤ, ꯎꯁꯃꯥꯟꯒꯤ ꯍꯨꯀꯨꯝꯗꯒꯤ, ꯃꯗꯨꯅ ꯃꯔꯝ ꯑꯣꯏꯔꯒ ꯃꯈꯣꯏ ꯀꯩꯗꯧꯔꯦ? ꯃꯈꯣꯏꯅ ꯄ꯭ꯔꯤꯑꯦꯝꯞꯇꯤꯚ ꯁ꯭ꯇ꯭ꯔꯥꯏꯛ ꯑꯃ ꯃꯈꯣꯏꯅ ꯇꯧꯔꯦꯕ꯫ ꯑꯩꯈꯣꯏꯒꯤ ꯈꯂꯤꯐꯥꯒꯤ ꯌꯨꯝ ꯑꯗꯨ ꯀꯣꯏꯁꯤꯟꯗꯨꯅ ꯐꯥꯖꯤꯟꯅꯉꯥꯏ, ꯁꯤꯖ ꯇꯧꯅꯅꯉꯥꯏꯒꯤ ꯃꯗꯤꯅꯥꯗ꯫ ꯃꯁꯤꯒꯤ ꯊꯧꯑꯣꯡ ꯑꯁꯤꯕꯨ ꯑꯂꯤꯅ ꯁꯄꯣꯔꯠ ꯇꯧꯈꯤꯗꯦꯕ꯫ ꯑꯂꯤꯅ ꯃꯁꯤꯒꯤ ꯋꯥꯐꯝ ꯑꯁꯤ ꯇꯥꯕ ꯃꯇꯝꯗ, ꯃꯍꯥꯛꯀꯤ ꯃꯤꯁꯤꯡꯅ ꯑꯁꯨꯃꯥꯏꯅ ꯇꯧꯔꯦ ꯍꯥꯏꯕꯁꯤ ꯇꯥꯕ ꯃꯇꯝꯗ, ꯑꯃꯁꯨꯡ ꯈꯂꯤꯐꯥ ꯎꯁꯃꯥꯟꯁꯤꯕꯨ ꯍꯥꯠꯀꯗꯧꯔꯦ, ꯄ꯭ꯂꯣꯇꯤꯡ ꯇꯧꯔꯦ ꯍꯥꯏꯕ, ꯄ꯭ꯂꯥꯟ ꯇꯧꯔꯦ ꯍꯥꯏꯕꯁꯨ ꯇꯥꯕ ꯃꯇꯝꯗ ꯃꯍꯥꯛꯅ ꯈꯨꯗꯛꯇ ꯃꯍꯥꯛꯀꯤ ꯃꯆꯥꯁꯤꯡꯗꯨ ꯃꯥꯅ ꯊꯥꯔꯒ ꯎꯁꯃꯥꯟꯕꯨ ꯗꯤꯐꯦꯟ ꯇꯧꯅꯕꯒꯤ ꯍꯣꯠꯅꯍꯜꯂꯦꯕ꯫ ꯑꯂꯤꯅ ꯂꯦꯇꯔ ꯊꯥꯏꯕ ꯎꯁꯃꯥꯟꯗ, ꯃꯥꯅ ꯑꯁꯨꯝꯅ ꯍꯥꯏ, ꯀꯔꯤꯅ, "ꯑꯩꯒꯤ ꯃꯤꯑꯣꯏ 500 ꯂꯩ, ꯅꯪꯉꯣꯟꯗ ꯑꯩꯅ ꯄꯤꯔꯕꯅꯤ ꯍꯨꯀꯨꯝ, ꯄꯔꯃꯤꯁꯟ ꯑꯃ, ꯀꯣ, ꯅꯪꯕꯨ ꯗꯤꯐꯦꯟ ꯇꯧꯅꯕꯒꯤꯗꯃꯛꯇ ꯃꯁꯤꯒꯤ ꯃꯤꯁꯤꯡꯁꯤꯗꯒꯤ, ꯅꯠꯇ꯭ꯔꯕꯗꯤ ꯃꯈꯣꯏꯅ ꯅꯪꯕꯨ ꯍꯥꯠꯄꯤꯔꯒꯅꯤ꯫" ꯑꯗꯨ ꯎꯁꯃꯥꯟꯅ ꯈꯨꯝꯈꯤ ꯀꯔꯤꯅ, "ꯑꯜꯂꯥꯍꯅ ꯅꯍꯥꯛꯄꯨ ꯔꯤꯋꯥꯔꯗ ꯄꯤꯕ ꯑꯣꯏꯁꯅꯨ ꯑꯗꯨꯒꯤ ꯑꯐꯕ ꯊꯕꯛ ꯑꯗꯨꯒꯤꯗꯃꯛꯇ, ꯑꯗꯨꯒ ꯑꯩꯅ ꯃꯗꯨꯒꯤ ꯏꯁꯤꯡ ꯇꯥꯅꯕꯗꯨ ꯄꯥꯝꯗꯦ, ꯑꯩꯅ ꯃꯔꯝ ꯑꯣꯏꯔꯒ꯫" ꯃꯁꯤ ꯀꯥꯏ ꯌꯧꯈꯤ? ꯇꯥꯔꯤꯈ ꯗꯃꯁꯀꯁ, ꯄꯦꯖ ꯅꯝꯕꯔ 403ꯗꯒꯤꯅꯤ꯫ ꯑꯗꯨꯒ ꯍꯖꯔꯠ ꯎꯁꯃꯥꯟ ꯑꯁꯤꯕꯨ ꯑꯦꯁꯥꯁꯤꯅꯦꯠ ꯇꯧꯈ꯭ꯔꯕ ꯃꯇꯨꯡꯗ, ꯃꯍꯥꯛ ꯂꯩꯈꯤꯗ꯭ꯔꯕ ꯃꯇꯨꯡꯗ, ꯁꯥꯕꯤꯌꯠꯁꯤꯡꯅ, ꯉꯁꯥꯏ ꯁꯥꯕꯤꯌꯠ ꯍꯥꯏꯕꯗꯤ ꯉꯁꯥꯏꯒꯤ ꯑꯕꯗꯨꯜꯂꯥ ꯕꯤꯟ ꯁꯕꯥꯏ ꯀꯥꯡꯕꯨꯗꯨꯅꯤ ꯁꯥꯕꯤꯌꯠ ꯍꯥꯏꯔꯤꯁꯤꯀꯣ, ꯃꯥꯏ ꯃꯇꯨꯡ ꯏꯟꯕꯁꯤꯡꯗꯨꯅꯤ꯫ ꯃꯈꯣꯏꯁꯤꯡꯁꯤ ꯍꯧꯖꯤꯛ ꯂꯩꯔꯤꯕ ꯁꯤꯌꯥꯏꯖꯝ, ꯍꯧꯖꯤꯛ ꯂꯩꯔꯤꯕ ꯁꯤꯌꯥ ꯃꯨꯁꯂꯤꯝꯁꯤꯡꯒꯤ ꯄꯥꯏꯑꯣꯅꯤꯌꯔꯁꯤꯡ ꯍꯥꯏꯇꯥꯔꯦꯀꯣ, ꯁꯥꯕꯤꯌꯠꯁꯤꯡꯒꯤ ꯀꯥꯡꯕꯨꯁꯤꯡꯁꯦ, ꯑꯕꯗꯨꯜꯂꯥ ꯕꯤꯟ ꯁꯕꯥꯏꯒꯤ ꯃꯤꯑꯣꯏ ꯀꯥꯡꯕꯨꯁꯤꯡꯁꯦ, ꯃꯈꯣꯏꯅ ꯑꯂꯤꯕꯨ ꯈꯂꯤꯐꯥꯅꯤ ꯍꯥꯏꯅ ꯂꯥꯎꯊꯣꯛꯅꯉꯥꯏꯗꯃꯛꯇ ꯃꯈꯣꯏꯅ ꯍꯥꯏꯔꯝꯃꯦꯕ, ꯇꯛꯁꯤꯜꯂꯝꯃꯦꯕ꯫ ꯑꯂꯤ ꯃꯁꯥꯅ ꯍꯥꯏꯌꯨ ꯍꯥꯏꯅ, ꯃꯍꯥꯛ ꯈꯂꯤꯐꯥꯅꯤꯅ ꯎꯁꯃꯥꯟꯒꯤ ꯃꯇꯨꯡꯗ꯫ ꯇꯧꯈꯤꯕ ꯑꯃꯁꯨꯡ ꯑꯂꯤꯅ ꯃꯗꯨ ꯔꯤꯐ꯭ꯌꯨꯁ ꯇꯧꯈꯤ, ꯌꯥꯈꯤꯗꯦꯕ꯫ ꯃꯔꯝꯗꯤ ꯀꯩꯅꯣ ꯍꯥꯏꯕ ꯀꯥꯟꯗ ꯃꯥꯅ ꯌꯥꯝꯅ ꯁꯥꯎꯈꯤꯑꯕ ꯎꯁꯃꯥꯟ ꯍꯥꯠꯈꯤꯕꯒꯤ꯫ ꯑꯗꯨꯒ ꯑꯂꯤ ꯃꯍꯥꯛꯅꯁꯨ ꯄꯥꯝꯈꯤꯗꯦꯕ, ꯃꯈꯣꯏ ꯀꯥꯡꯕꯨꯁꯤꯡ ꯑꯗꯨꯒ ꯃꯥꯒ ꯑꯦꯁꯣꯁꯤꯌꯦꯠ ꯇꯧꯕ, ꯃꯔꯤ ꯊꯝꯕ ꯃꯥꯅ ꯄꯥꯝꯈꯤꯗꯦꯕ꯫ ꯃꯁꯤꯒꯤ ꯋꯥꯔꯤ ꯑꯁꯤ ꯇꯁꯦꯡꯅꯃꯛꯀꯤ ꯍꯥꯏꯔꯗꯤ ꯁꯤꯌꯥꯒꯤ ꯈ꯭ꯋꯥꯏꯗꯒꯤ ꯑꯣꯊꯦꯟꯇꯤꯛ ꯑꯣꯏꯕ ꯂꯥꯏꯔꯤꯛ, ꯑꯩꯈꯣꯏꯒꯤ ꯅꯍꯖꯨꯜ ꯕꯂꯥꯒꯥ ꯍꯥꯏꯕ ꯂꯥꯏꯔꯤꯛ ꯑꯗꯨꯗꯤ ꯌꯥꯎꯔꯤꯕꯅꯤ꯫ ꯑꯗꯨꯒ ꯈꯪꯖꯤꯟꯒꯗꯕ ꯑꯃꯗꯤ, ꯍꯧꯖꯤꯛꯀꯤ ꯍꯥꯏꯔꯤꯕ ꯃꯈꯣꯏꯒꯤ ꯂꯥꯏꯔꯤꯛ ꯅꯍꯖꯨꯜ ꯕꯂꯥꯒꯥ ꯑꯁꯤ, ꯑꯁꯤꯗ ꯑꯩꯈꯣꯏꯒꯤ ꯐꯣꯔꯖꯔꯤꯁ ꯀꯌꯥ ꯑꯃ ꯌꯥꯎꯔꯤ, ꯁꯦꯝꯖꯤꯟ ꯁꯥꯖꯤꯟꯕ ꯋꯥꯔꯤ ꯀꯌꯥ ꯑꯃ ꯌꯥꯎꯔꯤ ꯍꯥꯏꯇꯥꯔꯦ꯫ ꯑꯗꯨ ꯅꯍꯖꯨꯜ ꯕꯂꯥꯒꯥ ꯑꯁꯤꯗ ꯑꯩꯈꯣꯏꯒꯤ ꯈꯨꯠꯕꯥ ꯃꯌꯥꯝ ꯑꯃ ꯌꯥꯎꯔꯤ, ꯆꯤꯊꯤ ꯀꯌꯥ ꯑꯃ ꯌꯥꯎꯔꯤ, ꯑꯂꯤꯒꯤ, ꯑꯂꯤꯅ ꯏꯔꯝꯃꯤ ꯍꯥꯏꯕꯒꯤ꯫ ꯑꯗꯨ ꯃꯍꯥꯛꯀꯤ ꯁꯔꯃꯟꯁꯤꯡ, ꯃꯥꯒꯤ ꯈꯨꯠꯕꯥꯁꯤꯡꯁꯨ ꯌꯥꯎꯔꯤ ꯍꯥꯏꯇꯥꯔꯦ꯫ ꯃꯁꯤꯒꯤ ꯃꯅꯨꯡꯗ ꯑꯩꯈꯣꯏꯅꯁꯨ ꯐꯪꯉꯤ, ꯑꯩꯈꯣꯏꯒꯤ ꯈꯨꯠꯕꯥꯁꯤ ꯑꯃꯒꯤ ꯃꯊꯪꯗ ꯑꯃ, ꯑꯃꯒꯤ ꯃꯊꯪꯗ ꯑꯃ ꯑꯂꯤꯅ ꯄꯤꯔꯝꯃꯤ ꯍꯥꯏꯕꯗꯨꯅ꯫ ꯑꯗꯨ ꯍꯥꯏꯔꯤꯕ ꯑꯗꯨ ꯈꯨꯠꯕꯥ ꯑꯗꯨꯁꯨ ꯑꯃꯨꯛ ꯀꯔꯤ, ꯁꯤꯌꯥꯁꯤꯡꯕꯨ ꯀꯟꯗꯦꯝ ꯇꯧꯕ, ꯑꯗꯨꯒ ꯀꯔꯝꯕ, ꯃꯔꯨ ꯑꯣꯏꯅ ꯑꯕꯗꯨꯜꯂꯥ ꯕꯤꯟ ꯁꯕꯥꯒꯤ ꯀꯥꯡꯂꯨꯞꯁꯤꯡꯗꯣ, ꯃꯣꯏꯁꯤꯡꯗꯣ ꯑꯗꯨꯕꯨ ꯀꯟꯗꯦꯝ ꯇꯧꯕ꯫ ꯇꯧꯏ ꯑꯃꯁꯨꯡ ꯁꯤꯌꯥ ꯈꯔꯅ ꯑꯃꯨꯛꯀ ꯍꯥꯏ ꯀꯔꯤꯅ, ꯑꯕꯗꯨꯜꯂꯥ ꯕꯤꯟ ꯁꯕꯥ ꯑꯁꯤ, ꯍꯥꯏꯔꯤꯕ ꯃꯤꯁꯛ ꯑꯁꯦ ꯍꯤꯁꯇ꯭ꯔꯤꯗ ꯂꯩꯇꯦ ꯁꯤꯅꯤ ꯃꯣꯏꯅ ꯍꯥꯏꯔꯤꯁꯦ꯫ ꯃꯈꯣꯏꯅ ꯍꯥꯏꯖꯒꯦ ꯍꯥꯏ ꯀꯥꯟꯗ ꯃꯁꯤ ꯁꯨꯟꯅꯤ ꯃꯈꯩꯅ ꯁꯦꯝꯖꯤꯟ ꯁꯥꯖꯤꯟꯕ ꯐꯤꯒꯔ ꯑꯃꯅꯤ, ꯂꯩꯇꯕ ꯃꯤ ꯑꯃꯒꯤ ꯃꯃꯤꯡ ꯂꯧꯔꯒ ꯑꯩꯈꯣꯏꯅ ꯑꯩꯈꯣꯏꯒꯤ ꯁꯤꯌꯥꯁꯤꯕꯨ ꯕꯗꯅꯥꯝ ꯇꯧꯕꯅꯤ, ꯕ꯭ꯂꯦꯝ ꯇꯧꯕꯅꯤ ꯍꯥꯏꯁꯦ꯫ ꯑꯗꯨꯕꯨ ꯃꯁꯤꯒꯤ ꯑꯩꯈꯣꯏꯒꯤ ꯏꯁꯂꯥꯃꯤꯛ ꯍꯤꯁꯇꯣꯔꯤꯌꯟꯁꯤꯡꯒꯤ ꯃꯣꯠꯇ ꯃꯈꯣꯏꯒꯤ ꯂꯩꯔꯝꯃꯤ ꯂꯩꯔꯝꯗꯦ ꯍꯥꯏꯕ ꯌꯦꯠꯅꯕꯗꯤ ꯂꯩ꯫ ꯑꯗꯨꯕꯨ ꯃꯍꯥꯛ ꯑꯁꯤ ꯆꯨꯝꯃꯤ ꯑꯃꯁꯨꯡ ꯂꯥꯜꯂꯤ ꯍꯥꯏꯅ ꯑꯩꯅ ꯌꯦꯡꯉꯨ ꯍꯥꯏꯔꯒꯗꯤ, ꯖ꯭ꯌꯨꯒꯤ ꯂꯥꯏꯔꯤꯛꯁꯤꯡꯗ ꯃꯈꯣꯏ ꯃꯇꯝꯗꯨꯒꯤ ꯖ꯭ꯌꯨꯁꯤꯡꯅ ꯍꯥꯏ, ꯑꯕꯗꯨꯜꯂꯥ ꯕꯤꯟ ꯁꯕꯥꯁꯤ ꯃꯨꯔꯇꯠꯅꯤ, ꯖ꯭ꯌꯨꯗꯒꯤ ꯏꯁꯂꯥꯝ ꯑꯣꯟꯈꯤꯕꯅꯤ, ꯃꯣꯏꯅ ꯃꯨꯔꯇꯠ, ꯃꯣꯏꯅ ꯑꯦꯄꯣꯁꯇꯦꯠꯅꯦꯅ ꯃꯣꯏꯅ ꯑꯃꯨꯛꯀꯁꯨ ꯍꯥꯏꯔꯤꯕ꯫ ꯃꯗꯨꯅ ꯇꯥꯛꯄꯗꯤ ꯑꯕꯗꯨꯜꯂꯥ ꯕꯤꯟ ꯁꯕꯥꯁꯤ ꯂꯩꯔꯝꯃꯤ ꯍꯥꯏꯕꯅꯦꯕ, ꯖ꯭ꯌꯨꯒꯤ ꯁꯣꯔꯁꯇ ꯂꯩꯕꯅꯤꯅ꯫ ꯈꯂꯤꯐꯥ ꯑꯂꯤꯅ ꯁꯤꯌꯥꯁꯤꯡꯗ ꯃꯥꯅ ꯀꯔꯝꯍꯥꯏꯅ ꯍꯥꯏꯈꯤ ꯍꯥꯏꯕꯒꯤ ꯋꯥꯔꯣꯜ ꯑꯗꯨ ꯃꯈꯣꯏꯒꯤ ꯂꯥꯏꯔꯤꯛ ꯅꯍꯥꯖꯨꯜ ꯕꯂꯥꯒꯥ ꯁꯔꯃꯣꯟ 19ꯁꯨꯕꯗ ꯑꯁꯨꯝꯅ ꯄꯜꯂꯤ꯫ ꯑꯂꯤꯅ ꯍꯥꯏ ꯁꯤꯌꯥꯗꯀꯣ, ꯅꯈꯣꯏꯅ ꯈꯪꯒꯗꯕ ꯑꯃꯗꯤ ꯀꯔꯤꯅꯣ ꯍꯥꯏꯕ ꯃꯇꯝꯗ, ꯅꯈꯣꯏ ꯑꯃꯨꯛ ꯍꯟꯅ ꯃꯨꯁ꯭ꯔꯤꯛꯁꯤꯡꯅ ꯇꯧꯔꯝꯕ ꯐꯤꯕꯝ ꯑꯗꯨꯗ ꯍꯟꯖꯤꯟꯈ꯭ꯔꯦ꯫ ꯕꯗꯋꯤꯟꯁꯤꯡꯅ ꯇꯧꯔꯝꯕ, ꯕꯗꯋꯤꯟ ꯑꯔꯕꯁꯤꯡꯅ ꯇꯧꯔꯝꯕ ꯑꯗꯨꯗ ꯍꯟꯖꯤꯟꯈ꯭ꯔꯦ, ꯅꯈꯣꯏꯅ ꯏꯁꯂꯥꯝꯗ ꯂꯥꯛꯂꯕ ꯃꯇꯨꯡꯗ꯫ ꯑꯗꯨꯒ ꯅꯈꯣꯏ ꯍꯧꯖꯤꯛ ꯁꯤꯌꯥ ꯑꯣꯏꯕꯒꯤ, ꯍꯥꯏꯕꯗꯤ ꯃꯍꯥꯛꯀꯤ ꯄꯥꯔꯇꯤ ꯑꯣꯏꯕꯒꯤ ꯃꯔꯝꯗꯁꯨ ꯅꯈꯣꯏ ꯇꯣꯈꯥꯏ ꯇꯣꯈꯥꯏ ꯇꯥꯔꯦ, ꯑꯃꯒ ꯑꯃꯒ ꯃꯥꯟꯅꯗ꯭ꯔꯦ, ꯑꯗꯨꯒ ꯅꯈꯣꯏ ꯄꯨꯟꯁꯤꯟꯗ꯭ꯔꯦ꯫ ꯅꯈꯣꯏꯅ ꯏꯁꯂꯥꯝꯒꯤ ꯑꯣꯏꯕꯗ ꯀꯔꯤꯒꯨꯝꯕ ꯄꯣꯠ ꯑꯃꯗ ꯅꯈꯣꯏꯗ ꯆꯦꯟꯗ꯭ꯔꯦ, ꯁꯨꯞꯅꯇꯒꯤ ꯃꯃꯤꯡꯗꯨ ꯈꯛꯇ ꯅꯠꯇꯅ꯫ ꯑꯗꯣ ꯅꯈꯣꯏꯅ ꯀꯔꯤꯝꯇꯁꯨ ꯊꯥꯖꯕ ꯂꯩꯇ꯭ꯔꯦ, ꯁꯨꯞꯅꯇꯒꯤ ꯅꯈꯣꯏ ꯎꯠꯊꯣꯛꯄꯒꯤ, ꯃꯄꯥꯟ ꯊꯣꯡꯒꯤ ꯎꯠꯊꯣꯛꯄꯒꯤ ꯈꯛꯀꯤ ꯅꯠꯇꯅ, ꯁꯣꯒꯤ ꯅꯠꯇꯅ꯫ ꯑꯗꯨꯒ ꯃꯈꯣꯏꯅ ꯑꯂꯤꯗ ꯈꯂꯤꯐꯥ ꯑꯣꯏꯅꯅꯕꯒꯤꯗꯃꯛꯇ ꯍꯥꯏꯖꯕ ꯂꯥꯛꯇꯨꯅ ꯋꯥꯁꯛ ꯂꯧꯕꯗꯒꯤ ꯇꯧꯕ ꯃꯇꯝꯗ, ꯑꯂꯤ ꯃꯁꯥꯅ ꯌꯥꯈꯤꯗꯦ꯫ ꯃꯥꯅ ꯍꯥꯏ ꯀꯔꯤꯅ, "ꯇꯣꯏꯊꯣꯛꯑ ꯆꯠꯈ꯭ꯔꯣ, ꯅꯪ ꯑꯩ ꯅꯠꯇꯕ ꯑꯇꯣꯞꯄ ꯀꯅꯥ ꯑꯃ ꯊꯤꯔꯨꯔꯣꯅ"꯫ ꯃꯁꯤꯁꯨ ꯃꯈꯣꯏ ꯁꯤꯌꯥꯒꯤ ꯂꯥꯏꯔꯤꯛ ꯍꯧꯖꯤꯛꯀꯤ ꯍꯥꯏꯔꯤꯕ ꯅꯍꯥꯖꯨꯜ ꯕꯂꯥꯒꯥ ꯁꯔꯃꯣꯟ 91ꯁꯨꯕꯗ ꯌꯥꯎꯔꯤꯕꯅꯤ꯫ ꯑꯂꯤꯅ ꯈꯂꯤꯐꯥ ꯑꯣꯏꯌꯨ ꯍꯥꯏꯕ ꯃꯇꯝꯗ ꯌꯥꯝ ꯀꯟꯅ ꯌꯥꯈꯤꯗꯦ꯫ ꯑꯗꯨꯕꯨ ꯃꯍꯥꯛ ꯀꯣꯟꯅ ꯃꯗꯨꯒꯤ ꯄꯣꯖꯤꯁꯟ ꯑꯗꯨ ꯂꯧꯈꯤ꯫ ꯑꯗꯨꯕꯨ ꯃꯍꯥꯛꯅ ꯈꯂꯤꯐꯥ ꯑꯣꯏꯔꯕ ꯃꯇꯨꯡꯗꯁꯨ ꯑꯃꯨꯛꯀꯁꯨ ꯃꯤ ꯀꯌꯥ ꯃꯔꯨꯝ ꯑꯃꯅ ꯃꯉꯣꯟꯗ ꯄꯦꯜꯂꯝꯗꯦ, ꯁꯥꯎꯅꯤꯡꯉꯝꯃꯤ꯫ ꯃꯍꯥꯛꯉꯣꯟꯗ ꯑꯃꯨꯛꯀꯁꯨ ꯕꯗꯅꯥꯝ ꯇꯧꯔꯝꯃꯤ꯫ ꯃꯍꯥꯛꯅ ꯎꯁꯃꯥꯟꯕꯨ ꯍꯥꯠꯈꯤꯕ ꯅꯨꯄꯥ ꯃꯤꯑꯣꯏꯁꯤꯡ ꯑꯗꯨ ꯑꯗꯨꯒ ꯈꯨꯠꯁꯝꯅꯔꯦ꯫ ꯃꯥꯅ ꯃꯤꯁꯤꯡ ꯑꯗꯨꯕꯨ ꯂꯣꯠꯁꯤꯜꯂꯦ ꯍꯥꯏꯅ ꯑꯃꯨꯛꯀ ꯃꯈꯣꯏꯅ ꯃꯉꯣꯟꯗ ꯕꯗꯅꯥꯝ ꯇꯧꯈꯤꯑꯕ꯫ ꯑꯗꯨꯕꯨ ꯍꯧꯖꯤꯛꯀꯤ ꯍꯥꯏꯔꯤꯕ ꯕꯗꯅꯥꯝ ꯇꯧꯔꯤꯕ ꯀꯥꯡꯂꯨꯞꯁꯤꯡ ꯑꯁꯦ ꯀꯅꯥꯅꯣ ꯍꯥꯏꯕ ꯃꯇꯝꯗ, ꯑꯕꯗꯨꯜꯂꯥ ꯕꯤꯟ ꯁꯕꯥꯒꯤ ꯀꯥꯡꯕꯨꯁꯤꯡ ꯑꯗꯨꯅꯦꯕ꯫ ꯃꯈꯣꯏ ꯑꯗꯨꯅꯅꯦꯕ ꯎꯁꯃꯥꯟꯒꯤ ꯌꯨꯝꯕꯨ ꯃꯈꯣꯏꯅ ꯁꯤꯖ ꯇꯧꯔ ꯊꯝꯈ꯭ꯔꯤꯕꯗꯨ꯫ ꯁꯤꯒꯤ ꯃꯇꯥꯡ ꯑꯁꯤꯁꯨ ꯃꯈꯣꯏꯒꯤ ꯍꯧꯖꯤꯛꯀꯤ ꯁꯤꯌꯥꯒꯤ ꯂꯥꯏꯔꯤꯛ ꯅꯍꯖꯨꯜ ꯕꯂꯥꯒꯥꯒꯤ ꯁꯔꯃꯣꯟ 22ꯁꯨꯕ ꯑꯗꯨꯗ ꯌꯥꯎꯔꯤꯕꯅꯤ꯫ ꯃꯗꯨꯗ ꯑꯂꯤꯅ ꯃꯈꯣꯏꯕꯨ ꯑꯦꯀ꯭ꯌꯨꯁ ꯇꯧꯕꯅꯦ ꯎꯁꯃꯥꯟ ꯍꯥꯠꯈꯤꯕꯒꯤ꯫ ꯑꯂꯤꯅ ꯀꯔꯤ ꯃꯔꯝꯒꯤꯗꯃꯛꯇ ꯎꯁꯃꯥꯟꯕꯨ ꯍꯥꯠꯈꯤꯕ ꯀꯥꯡꯂꯨꯞ ꯃꯤꯑꯣꯏꯁꯤꯡ ꯑꯗꯨꯕꯨ ꯃꯥꯅ ꯐꯥꯔ ꯄꯨꯜꯂꯒ ꯃꯥꯅ ꯗꯟꯗꯤ ꯄꯤꯈꯤꯗꯕꯅꯣ, ꯁꯤꯕꯩ ꯆꯩꯔꯥꯛ ꯄꯤꯈꯤꯗꯕꯅꯣ, ꯀꯤꯁꯥꯁ ꯇꯧꯈꯤꯗꯕꯅꯣ ꯍꯥꯏꯕ ꯋꯥꯐꯝ ꯑꯃ ꯂꯥꯛꯂꯤ꯫ ꯑꯗꯨꯕꯨ ꯀꯔꯤꯅꯣ ꯍꯥꯏꯕ ꯃꯇꯝꯗ ꯑꯂꯤꯅ ꯃꯁꯤꯕꯨ ꯊꯤꯟꯊꯈꯤꯕꯅꯤ, ꯗꯤꯂꯦ ꯇꯧꯍꯟꯕꯅꯦ ꯃꯥꯅ ꯊꯑꯣꯏꯅ꯫ ꯀꯔꯤꯒꯤ ꯗꯤꯂꯦ ꯇꯧꯔꯤꯅꯣ ꯍꯥꯏꯔꯒꯗꯤ, ꯀꯩꯅꯣ ꯍꯥꯏꯕ ꯀꯥꯟꯗ ꯉꯁꯥꯏꯒꯤ ꯃꯥꯒꯤ ꯈꯂꯤꯐꯥꯗ ꯂꯩꯔꯤꯕ ꯃꯤꯌꯥꯝꯁꯤꯡ ꯑꯗꯨ ꯐꯦꯛꯁꯟ ꯇꯥꯔꯒ, ꯃꯆꯣꯏ ꯃꯆꯣꯏ ꯇꯥꯔꯒ ꯁꯤꯚꯤꯜ ꯋꯥꯔ ꯊꯣꯛꯄꯒꯤ ꯃꯇꯥꯡ ꯑꯣꯏꯕꯅꯤꯅ, ꯃꯗꯨꯗ ꯃꯥꯁꯤ ꯄ꯭ꯔꯤꯑꯣꯀꯨꯄꯥꯏ ꯇꯧꯔꯒ ꯃꯥ ꯂꯩꯈꯤꯕꯅ ꯃꯔꯝ ꯑꯣꯏꯔꯒ ꯃꯗꯨ ꯃꯥꯅ ꯇꯧꯈꯤꯗꯕꯅꯤ꯫ ꯃꯉꯣꯟꯗꯁꯨ ꯕꯗꯅꯥꯝ ꯑꯃꯨꯛꯀ ꯇꯧꯁꯜꯂꯦꯕ, ꯃꯥꯅ ꯎꯁꯃꯥꯟꯕꯨ ꯍꯥꯠꯄ ꯃꯤꯁꯤꯡꯗꯨꯒ ꯃꯥꯒ ꯄꯨꯜꯂꯦꯅ ꯑꯃꯨꯛꯀ, ꯃꯥꯅꯁꯨ ꯑꯃꯨꯛꯀ ꯃꯤꯆꯪ ꯇꯧꯋꯦꯅ ꯑꯃꯨꯛꯀ꯫ ꯑꯗꯨꯕꯨ ꯃꯍꯥꯛꯅ ꯃꯁꯤꯕꯨ ꯀꯤꯁꯥꯁ ꯇꯧꯕꯕꯨ ꯃꯍꯥꯛꯅ ꯗꯤꯂꯦ ꯇꯧꯕ ꯇꯥꯔꯕꯁꯨ, ꯑꯂꯤꯅ ꯀꯤꯁꯥꯁ ꯍꯥꯏꯕꯗꯤ ꯁꯤꯕꯒꯤ ꯆꯩꯔꯥꯛ ꯄꯤꯕꯒꯤ ꯃꯥꯒꯤ ꯂꯃꯟ ꯈꯨꯝꯕ ꯑꯗꯨ ꯊꯤꯟꯊꯕ ꯇꯥꯔꯒꯁꯨ, ꯃꯍꯥꯛꯅ ꯃꯗꯨ ꯊꯃꯣꯏꯗ ꯊꯝꯃꯦꯕ, ꯏꯟꯇꯦꯟꯁꯟ ꯑꯃ ꯊꯝꯃꯦꯕ꯫ ꯅꯣꯡꯃ ꯃꯍꯥꯛꯅ ꯃꯗꯨ ꯁꯨꯡꯁꯣꯏ ꯁꯣꯏꯗꯅ ꯐꯥꯔꯒ, ꯎꯁꯃꯥꯟ ꯍꯥꯠꯈꯤꯕ ꯃꯤꯁꯤꯡ ꯑꯗꯨꯕꯨ ꯐꯥꯔꯒ ꯃꯍꯥꯛꯅ ꯗꯟꯗꯤ ꯄꯤꯒꯅꯤ ꯍꯥꯏꯅ꯫ ꯃꯁꯤꯅ ꯃꯔꯝ ꯑꯣꯏꯔꯒ ꯑꯃꯨꯛꯀ ꯀꯩꯗꯧꯔꯦ? ꯑꯂꯤꯅ ꯁꯨꯃꯥꯏꯅ ꯗꯤꯁꯤꯖꯟ ꯑꯃ ꯂꯧꯈꯤꯕꯁꯦ, ꯃꯥꯒꯤ ꯖꯁꯇꯤꯁ ꯑꯗꯨ ꯗꯤꯂꯦ ꯇꯧꯅꯅꯕꯒꯤꯗꯃꯛꯇ ꯀꯤꯁꯥꯁ ꯇꯧꯗꯕꯒꯤ ꯃꯌꯥꯝ ꯀꯌꯥ ꯑꯃ ꯊꯣꯛꯂꯛꯂꯒ ꯑꯃꯨꯛꯀ ꯂꯝꯕꯤ ꯂꯝꯈꯥꯡꯗ ꯑꯃꯨꯛꯀ ꯄ꯭ꯔꯣꯇꯦꯁ ꯇꯧꯔꯦꯕ꯫ ꯑꯗꯨꯒ ꯃꯈꯣꯏ ꯑꯌꯥꯝꯕꯅꯁꯨ ꯀꯔꯝꯕ ꯃꯤꯑꯣꯏꯅꯣ ꯍꯥꯏꯕ ꯃꯇꯝꯗ ꯎꯁꯃꯥꯟꯒꯤ ꯇ꯭ꯔꯥꯏꯕ ꯀꯥꯡꯕꯨꯁꯤꯡꯅꯦꯕ꯫ ꯈꯨꯗꯝ ꯑꯣꯏꯅ ꯍꯥꯏꯔꯀꯥꯟꯗ ꯑꯩꯈꯣꯏꯒꯤ ꯁꯤꯔꯤꯌꯥꯒꯤ ꯒꯣꯕꯔꯅꯔ ꯃꯨꯑꯥꯋꯤꯌꯥ, ꯃꯍꯥꯛ ꯑꯁꯤ ꯎꯁꯃꯥꯟꯒꯤ ꯀꯖꯟꯅꯤ꯫ ꯑꯗ ꯃꯍꯥꯛ ꯑꯁꯤꯁꯨ ꯑꯃꯨꯛꯀ, ꯃꯍꯥꯛꯁꯨ ꯑꯃꯨꯛꯀ ꯀꯔꯤ, ꯎꯁꯃꯥꯟ ꯍꯥꯠꯈꯤꯕꯒꯤ ꯁꯤꯕꯩ ꯆꯩꯔꯥꯛ, ꯃꯤꯁꯤꯡꯗꯨ ꯁꯤꯕꯩ ꯆꯩꯔꯥꯛ ꯄꯤꯌꯨ ꯍꯥꯏꯅ ꯗꯤꯃꯥꯟ ꯇꯧꯔꯤꯕꯅꯤ ꯃꯥꯁꯨ ꯑꯃꯨꯛꯀ꯫ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯅꯨꯄꯤ ꯑꯥꯌꯦꯁꯥ ꯃꯁꯥꯅꯁꯨ ꯔꯤꯌꯦꯂꯥꯏꯁ ꯇꯧꯈꯤ꯫ ꯃꯗꯨꯗꯤ ꯀꯩꯅꯣ ꯍꯥꯏꯕ ꯃꯇꯝꯗ ꯍꯥꯏꯔꯤꯕ ꯁꯤꯆꯨꯋꯦꯁꯟ ꯑꯁꯤ ꯃꯁꯤ ꯑꯩꯈꯣꯏ ꯄꯨꯕ ꯊꯥꯡꯕ ꯉꯝꯗ꯭ꯔꯦ꯫ ꯃꯗꯨꯗꯤ ꯀꯩꯅꯣ ꯍꯥꯏꯕ ꯀꯥꯟꯗ ꯌꯥꯝꯅ ꯐꯖꯗ꯭ꯔꯦ꯫ ꯑꯗꯨꯒ ꯏꯀꯨꯏ ꯀꯨꯏꯗꯅ ꯁꯨꯡꯁꯣꯏ ꯁꯣꯏꯗꯅ ꯐꯠꯇꯕ ꯊꯣꯛꯂꯛꯂꯒꯅꯤ ꯍꯥꯏꯕꯁꯤ ꯃꯍꯥꯛꯅ ꯈꯪꯂꯝꯃꯤ꯫ ꯃꯤꯑꯣꯏ ꯀꯥꯡꯂꯨꯞ ꯑꯅꯤ, ꯑꯃꯅ ꯀꯅꯥ ꯑꯃꯒ ꯀꯤꯁꯥꯁ, ꯎꯁꯃꯥꯟ ꯍꯥꯠꯈꯤꯕ ꯃꯤꯁꯤꯡ ꯑꯗꯨꯒꯤ ꯁꯤꯕ ꯆꯩꯔꯥꯛ ꯄꯤꯅꯕꯒꯤ ꯗꯤꯃꯥꯟ ꯇꯧꯕ ꯀꯥꯡꯂꯨꯞ ꯑꯃ, ꯑꯗꯩ ꯑꯃꯅ ꯀꯔꯤ, ꯀꯤꯁꯥꯁ ꯑꯗꯨ ꯗꯤꯂꯦ ꯇꯧꯕꯒꯤ ꯑꯃꯨꯛꯀ ꯑꯗꯨꯒꯤ ꯀꯥꯡꯂꯨꯞ ꯑꯃ꯫ ꯃꯔꯝ ꯑꯗꯨꯅ ꯑꯥꯌꯦꯁꯥꯅ ꯑꯥꯔꯕꯤꯇ꯭ꯔꯦꯇꯔ ꯑꯣꯏꯅꯅꯕ ꯇꯧꯔꯝꯃꯤ, ꯎꯁꯃꯥꯟꯒꯤ ꯐꯦꯃꯤꯂꯤ ꯑꯃꯁꯨꯡ ꯃꯍꯥꯛꯀꯤ ꯃꯔꯨꯞꯁꯤꯡ ꯑꯗꯨꯒꯤ ꯕꯤꯍꯥꯐꯇ꯫ ꯃꯍꯥꯛ ꯑꯁꯤꯁꯨ ꯑꯃꯨꯛꯀ ꯃꯔꯤ ꯃꯇꯥ ꯊꯣꯛꯄꯅꯤ ꯎꯁꯃꯥꯟꯒꯤ꯫ ꯑꯥꯌꯦꯁꯥꯅ ꯀꯤꯔꯝꯃꯤ ꯃꯗꯨꯗꯤ ꯀꯔꯤꯒꯨꯝꯕ ꯃꯍꯥꯛꯅ ꯃꯁꯤꯗ ꯃꯔꯛ ꯊꯠꯍꯧꯗ꯭ꯔꯕ, ꯃꯈꯣꯏꯁꯤꯡ ꯑꯗꯨ ꯌꯥꯁꯤꯟꯅꯅꯕ ꯍꯣꯠꯅꯍꯧꯗꯕ ꯇꯥꯔꯕ, ꯃꯗꯨꯗꯤ ꯑꯂꯤꯕꯨ ꯊꯥꯖꯍꯜꯂꯒ ꯑꯗꯨꯒꯨꯝꯕ ꯎꯁꯃꯥꯟ ꯍꯥꯠꯈꯤꯕ ꯃꯤꯁꯤꯡ ꯑꯗꯨꯕꯨ ꯏꯀꯨꯏ ꯗꯤꯂꯦ ꯇꯧꯗꯕꯤꯗ ꯌꯥꯝꯅ ꯊꯨꯅ ꯌꯥꯡꯅ ꯄ꯭ꯔꯣꯁꯤꯀ꯭ꯌꯨꯠ ꯇꯧꯅꯅꯕꯒꯤꯗꯃꯛꯇ, ꯀꯤꯁꯥꯁ ꯄꯨꯈꯠꯅꯅꯕꯒꯤꯗꯃꯛꯇ ꯃꯍꯥꯛꯅ ꯋꯥꯀꯠꯂꯝꯃꯤ꯫ ꯅꯠꯇ꯭ꯔꯕꯗꯤ ꯑꯂꯤꯒꯤ ꯈꯂꯤꯐꯥ ꯑꯂꯤ ꯃꯁꯥꯃꯛꯇ ꯃꯈꯣꯏꯒꯤ ꯃꯥꯌꯣꯛꯇ ꯂꯥꯛꯂꯒꯅꯤ ꯍꯥꯏꯅ꯫ ꯃꯔꯝ ꯑꯗꯨꯅ ꯑꯥꯌꯦꯁꯥꯅ ꯃꯌꯨꯝꯗꯒꯤ ꯊꯣꯛꯇꯨꯅ ꯑꯂꯤꯒ ꯎꯅꯅꯕ ꯃꯥꯅ ꯍꯣꯠꯅꯔꯝꯃꯤ꯫ ꯑꯗꯨꯒ ꯃꯥꯅ ꯃꯈꯣꯏꯁꯤꯡ ꯑꯗꯨꯕꯨ ꯍꯥꯠꯅ ꯆꯨꯅꯗꯅꯕ, ꯅꯨꯡꯁꯤ ꯆꯥꯟꯅ ꯂꯩꯃꯤꯟꯅꯅꯕꯒꯤ ꯃꯥꯅ ꯁꯪꯒꯥꯏꯅꯕ ꯄꯨꯔꯛꯅꯕꯒꯤꯗꯃꯛꯇ ꯃꯍꯥꯛꯅ ꯆꯠꯂꯝꯃꯤ꯫ ꯃꯁꯤꯒꯤ ꯊꯧꯗꯣꯛ ꯑꯁꯤ ꯑꯩꯈꯣꯏꯒꯤ ꯃꯃꯤꯡ ꯂꯩꯔꯕ ꯂꯥꯏꯔꯤꯛ ꯇꯥꯔꯤꯈ ꯇꯕꯥꯔꯤꯗꯁꯨ ꯂꯥꯟ ꯑꯁꯤꯒ ꯃꯔꯤ ꯂꯩꯅꯅ ꯋꯥꯔꯤ ꯄꯜꯂꯤ꯫ ꯃꯗꯨꯗ ꯇꯕꯥꯔꯤ ꯃꯁꯥꯅ ꯄꯥꯎꯗꯝꯂꯤ ꯃꯗꯨꯗꯤ ꯅꯤꯄꯥ ꯑꯃꯅ ꯃꯉꯣꯟꯗ ꯍꯪꯈꯤ, ꯍꯥꯏꯕꯗꯤ ꯑꯥꯌꯦꯁꯥꯗ ꯍꯪꯈꯤ, ꯀꯔꯤ ꯍꯥꯏꯅ, "ꯑꯣ ꯏꯃꯥ", ꯍꯥꯏꯕꯗꯤ ꯑꯜꯂꯥꯍꯒꯤ ꯔꯁꯨꯜꯒꯤ ꯅꯨꯄꯤꯁꯦ ꯑꯩꯈꯣꯏꯅ ꯃꯨꯁꯂꯤꯝꯁꯤꯡ ꯊꯥꯖꯕꯁꯤꯡꯅ ꯏꯃꯥ, ꯃꯃꯥ ꯑꯣꯏꯅ ꯀꯧꯏ, ꯑꯦꯗ꯭ꯔꯦꯁ ꯇꯧꯏꯀꯣ, ꯏꯖꯠꯀꯤ ꯏꯀꯥꯏ ꯈꯨꯝꯅꯕꯒꯤ ꯑꯣꯏꯅ꯫ "ꯀꯔꯤ ꯃꯔꯝꯒꯤꯗꯃꯛꯇ ꯅꯍꯥꯛꯅ ꯂꯝ ꯑꯗꯨꯗꯒꯤ ꯅꯪ ꯆꯠꯊꯣꯛꯄꯅꯣ? ꯀꯔꯤ ꯃꯔꯝꯒꯤꯗꯃꯛꯇ ꯅꯍꯥꯛꯅ ꯂꯝ ꯊꯥꯗꯣꯛꯑ ꯆꯠꯂꯤꯕꯅꯣ?" ꯃꯗꯨꯗ ꯃꯍꯥꯛꯅ ꯈꯨꯝꯈꯤ, "ꯃꯤ ꯊꯦꯝꯖꯤꯟꯕ ꯆꯠꯂꯤꯕꯅꯤ" ꯍꯥꯏꯅ꯫ ꯃꯔꯝ ꯑꯁꯤꯅ ꯑꯥꯌꯦꯁꯥ, ꯇꯜꯍꯥ ꯑꯃꯁꯨꯡ ꯖꯨꯕꯩꯔ ꯃꯈꯣꯏꯅ ꯑꯂꯤ ꯎꯅꯗꯨꯅ ꯎꯁꯃꯥꯟꯕꯨ ꯍꯥꯠꯈꯤꯕ ꯃꯤꯍꯥꯠꯄꯁꯤꯡ ꯑꯗꯨ ꯊꯤꯗꯨꯅ ꯑꯁꯤꯕꯒꯤ ꯆꯩꯔꯥꯛ ꯄꯤꯅꯕ ꯍꯥꯏꯔꯝꯃꯤ꯫ ꯅꯠꯇ꯭ꯔꯕꯗꯤ ꯃꯍꯥꯛꯀꯤ ꯈꯂꯤꯐꯥ ꯑꯗꯨ ꯑꯃꯨꯛꯀ ꯀꯥꯏꯔꯗꯕ, ꯁꯤꯚꯤꯜ ꯋꯥꯔ ꯊꯣꯛꯂꯛꯑꯗꯧꯕ ꯃꯤꯁꯤꯡꯒꯤ ꯃꯔꯛꯇꯒꯤ꯫ ꯁꯤꯁꯨ ꯑꯃꯨꯛꯀ ꯁꯤꯌꯥꯅ ꯑꯃꯨꯛꯀ ꯀꯔꯤꯅꯤ ꯍꯥꯏꯒꯦ ꯍꯥꯏ ꯀꯥꯟꯗ, ꯃꯈꯣꯏ ꯑꯍꯨꯝ ꯆꯠꯂꯤꯕꯗꯣ, ꯍꯥꯏꯗꯤ ꯑꯥꯌꯦꯁꯥꯅ, ꯇꯜꯍꯥꯅ, ꯖꯨꯕꯩꯔꯅ ꯆꯠꯂꯤꯗꯣ, ꯑꯂꯤꯒ ꯂꯥꯟ ꯇꯧꯅꯕꯒꯤ ꯆꯠꯂꯤꯕꯅꯤꯅ ꯑꯃꯨꯛꯀꯁꯨ ꯃꯣꯏꯅ ꯋꯥꯔꯤ ꯂꯤꯔꯤꯕꯅꯦꯕ꯫ ꯑꯗꯨꯕꯨ ꯈꯪꯒꯗꯕ ꯑꯃꯅ, ꯍꯧꯖꯤꯛꯀꯤ ꯍꯥꯏꯔꯤꯕ ꯁꯤꯌꯥ ꯀꯥꯡꯕꯨꯗꯨ, ꯁꯕꯥꯏꯠꯁꯤꯡ ꯑꯗꯨ, ꯍꯥꯏꯕꯗꯤ ꯑꯕꯗꯨꯜꯂꯥ ꯕꯤꯟ ꯁꯕꯥꯒꯤ ꯀꯥꯡꯂꯨꯞꯁꯤꯡ ꯑꯗꯨ, ꯃꯈꯣꯏꯅ ꯑꯥꯌꯦꯁꯥꯅꯦ, ꯇꯜꯍꯥꯅꯦ, ꯑꯗꯒꯤ ꯖꯨꯕꯩꯔꯅꯦ, ꯃꯈꯣꯏ ꯑꯍꯨꯝꯅ ꯑꯂꯤꯕꯨ ꯎꯅꯗꯨꯅ ꯑꯂꯤꯗ ꯋꯥ ꯍꯥꯏꯕ ꯆꯠꯂꯤꯕꯗꯨ, ꯎꯁꯃꯥꯟ ꯍꯥꯠꯈꯤꯕ ꯃꯤꯁꯤꯡ ꯑꯗꯨꯕꯨ ꯐꯥꯔꯒ ꯗꯟꯗꯤ ꯄꯤꯅꯅꯉꯥꯏꯒꯤꯗꯃꯛꯇ꯫ ꯃꯗꯨꯒꯤ ꯋꯥꯐꯝ ꯑꯗꯨ ꯃꯈꯣꯏꯅ ꯍꯥꯏꯍꯟꯕ ꯄꯥꯝꯗꯦ ꯑꯃꯁꯨꯡ ꯑꯂꯤꯕꯨ ꯊꯥꯖꯍꯟꯕ ꯄꯥꯝꯗꯦ, ꯇꯧꯍꯟꯅꯤꯡꯗꯦꯕ ꯊꯕꯛ ꯑꯣꯏꯅ ꯃꯗꯨ꯫ ꯀꯔꯤꯒꯤ ꯍꯥꯏꯅ ꯍꯥꯏꯕ ꯀꯥꯟꯗ ꯃꯈꯣꯏꯗ ꯁꯣꯛꯂꯛꯀꯗꯧꯕ꯫ ꯃꯁꯤꯒꯤ ꯃꯇꯥꯡꯗ ꯑꯩꯈꯣꯏꯒꯤ ꯍꯤꯁꯇ꯭ꯔꯤ ꯇꯕꯥꯔꯤ, ꯚꯣꯂꯨꯝ ꯅꯝꯕꯔ 3, ꯄꯦꯖ ꯅꯝꯕꯔ 39ꯗ ꯑꯁꯨꯝꯅ ꯄꯜꯂꯤ, ꯀꯔꯤꯅ? ꯎꯁꯃꯥꯟꯕꯨ ꯍꯥꯠꯅꯅꯕꯒꯤꯗꯃꯛꯇ ꯊꯧꯒꯠꯈꯤꯕ ꯃꯤꯁꯤꯡ ꯑꯗꯣ, ꯍꯥꯏꯕꯗꯤ ꯑꯕꯗꯨꯜꯂꯥ ꯕꯤꯟ ꯁꯕꯥꯏ ꯀꯥꯡꯂꯨꯞꯁꯤꯡ ꯑꯗꯣ, ꯃꯣꯏ ꯇꯨꯝꯕ ꯌꯥꯈꯤꯗ꯭ꯔꯦꯕ ꯃꯈꯣꯏꯗꯤ꯫ ꯃꯔꯝꯗꯤ ꯀꯔꯤꯒꯤꯅꯣ ꯍꯥꯏꯕ ꯃꯇꯝꯗ ꯃꯈꯣꯏ ꯃꯥꯡ ꯇꯥꯛꯂꯗꯧꯕ꯫ ꯃꯈꯣꯏꯅ ꯃꯁꯦꯟ ꯋꯥꯔꯤ ꯋꯥꯇꯥꯏ ꯁꯥꯟꯅꯈꯤ, ꯀꯔꯤ ꯇꯧꯒꯗꯒꯦ ꯍꯥꯏꯕꯒꯤ ꯃꯇꯥꯡꯗ ꯑꯍꯤꯡ ꯆꯨꯞꯄ꯫ ꯑꯗꯨꯃꯥꯏꯅ ꯇꯧꯗꯅ ꯃꯣꯏ ꯑꯍꯤꯡ ꯆꯨꯞꯄ ꯇꯨꯝꯗꯅ ꯈꯟꯅ ꯅꯩꯅꯔꯒ ꯃꯈꯣꯏꯅ ꯋꯥꯔꯦꯞ ꯑꯃ ꯇꯥꯏ, ꯀꯔꯤꯅ? ꯑꯥꯌꯦꯁꯥꯒ ꯑꯂꯤꯒ ꯋꯥꯔ ꯇꯧꯍꯟꯕ, ꯊꯦꯡꯒꯥꯏꯅꯍꯟꯕ, ꯑꯁꯨꯃꯥꯏꯅ꯫ ꯃꯈꯣꯏꯅ ꯑꯌꯨꯛ ꯑꯉꯟꯕꯗ ꯍꯧꯒꯠꯂꯦ ꯍꯥꯏꯔꯒ ꯃꯈꯣꯏꯒꯤ ꯌꯨꯝꯊꯪꯅꯕꯁꯤꯡ ꯑꯗꯨꯅ ꯃꯈꯣꯏꯕꯨ ꯈꯪꯗ꯭ꯔꯤꯉꯩꯗ, ꯇꯥꯗ꯭ꯔꯤꯉꯩꯗ, ꯃꯈꯣꯏꯅ ꯍꯧꯖꯤꯛꯀꯤ ꯀꯥꯡꯂꯨꯞꯁꯤꯡ ꯑꯗꯨꯅ ꯃꯈꯣꯏꯅ ꯇꯨꯃꯤꯟꯅ ꯆꯠꯂꯦ ꯍꯥꯏꯔꯒ ꯃꯈꯣꯏꯒꯤ ꯐꯠꯇ꯭ꯔꯕ ꯊꯕꯛ ꯑꯗꯣ ꯑꯃꯝꯕꯗꯨꯗ ꯃꯣꯏꯅ ꯇꯧꯈꯤꯑꯕ꯫ ꯃꯈꯣꯏꯅ ꯊꯥꯡ ꯁꯥꯡ ꯁꯠꯇꯨꯅ ꯃꯨꯁꯂꯤꯝꯁꯤꯡꯕꯨ ꯍꯥꯠꯈꯤꯑꯕ꯫ ꯃꯈꯣꯏꯅ ꯁꯥꯟꯇꯤ ꯄꯨꯔꯛꯄꯗꯨ ꯄꯥꯝꯗꯕꯅꯤꯅ, ꯋꯥꯔ ꯇꯧꯍꯟꯅꯤꯡꯕꯗꯨ ꯄꯥꯝꯕꯅꯤꯅ, ꯑꯃꯨꯛꯀꯁꯨ ꯉꯁꯥꯏꯒꯤ ꯎꯁꯃꯥꯟꯕꯨ ꯍꯥꯠꯂꯤꯕꯗꯨ ꯃꯈꯣꯏ ꯑꯣꯏꯕꯅꯤꯅ, ꯃꯈꯣꯏꯅ ꯃꯗꯨ ꯄꯥꯝꯗꯦꯕ, ꯁꯥꯟꯇꯤꯗꯨ ꯄꯨꯔꯛꯄ ꯄꯥꯝꯗꯦꯕ꯫ ꯑꯥꯏꯁꯥ, ꯖꯨꯕꯩꯔ, ꯇꯜꯍꯥ ꯃꯈꯣꯏ ꯑꯍꯨꯝ ꯂꯥꯛꯂꯒ ꯑꯂꯤ ꯎꯅꯔꯒ ꯃꯈꯣꯏꯅ ꯇꯧꯒꯗꯕ ꯊꯕꯛ ꯑꯗꯣ ꯃꯄꯨꯡ ꯐꯥꯅ ꯃꯈꯣꯏꯅ ꯄꯥꯡꯊꯣꯛꯍꯟꯕ ꯄꯥꯝꯗꯦꯕ꯫ ꯃꯔꯝ ꯑꯗꯨꯅ ꯃꯈꯣꯏꯅ ꯋꯥꯀꯥꯏ ꯇꯧꯔꯦꯕ꯫ ꯑꯗꯨꯒ ꯑꯃꯨꯛꯀ ꯀꯩꯗꯧꯔꯦ? ꯑꯥꯏꯁꯥꯅ ꯃꯥꯒꯤ ꯀꯦꯃꯦꯜ ꯇꯣꯡꯗꯨꯅ ꯆꯠꯂꯤꯉꯩꯗꯁꯨ ꯃꯈꯣꯏꯅ ꯑꯃꯨꯛꯀ ꯇꯦꯟꯖꯩ ꯂꯪꯁꯤꯜꯂꯦꯕ꯫ ꯑꯗꯨꯗ ꯑꯥꯏꯁꯥꯅ ꯍꯥꯏ, "ꯑꯜꯂꯥꯍꯕꯨ ꯅꯤꯡꯁꯤꯡꯉꯨ, ꯑꯗꯨꯒ ꯀꯤꯌꯨ ꯋꯥꯌꯦꯜ ꯅꯨꯃꯤꯠꯄꯨ" ꯍꯥꯏꯅ꯫ ꯑꯗꯨꯕꯨ ꯃꯈꯣꯏ ꯑꯗꯨꯁꯨ ꯇꯥꯕꯤꯗꯦ, ꯃꯈꯣꯏꯅ ꯈꯠꯅꯕ ꯍꯧꯏ꯫ ꯑꯗꯨꯗꯒꯤ ꯁꯨꯝ ꯁꯨꯝ ꯃꯣꯏꯒꯤ ꯀꯥꯡꯕꯨ ꯑꯗꯨꯅ, ꯁꯥꯕꯌꯥꯠꯀꯤ ꯀꯥꯡꯕꯨꯁꯤꯡ ꯑꯗꯨꯅ ꯑꯗꯨꯃꯥꯏꯅ ꯑꯗꯨꯝ ꯇꯧꯔꯛꯄꯗꯨꯗ ꯑꯥꯏꯁꯥꯅ ꯀꯔꯤꯅ ꯍꯥꯏ? "ꯍꯦ ꯃꯤꯁꯤꯡ, ꯎꯁꯃꯥꯟ ꯃꯤꯍꯥꯠꯄꯁꯤꯡ ꯑꯁꯤꯗ ꯁꯥꯞ ꯇꯧꯔꯣ, ꯑꯃꯁꯨꯡ ꯃꯈꯣꯏꯒꯤ ꯃꯔꯨꯞ ꯃꯄꯥꯡꯁꯤꯡ ꯑꯗꯨꯁꯨ ꯁꯥꯞ ꯇꯧꯑꯣꯅ"꯫ ꯁꯤ ꯀꯥꯏ ꯌꯥꯎꯏ? ꯃꯨꯁꯟꯅꯐ ꯏꯕꯟ ꯑꯕꯤ ꯁꯥꯏꯕꯥ, ꯚꯣꯂꯨꯝ ꯅꯝꯕꯔ 8, ꯑꯩꯈꯣꯏꯒꯤ ꯄꯦꯖ ꯅꯝꯕꯔ 718, ꯑꯩꯈꯣꯏꯒꯤ ꯂꯥꯏꯔꯤꯛ ꯀꯤꯇꯥꯕꯨꯜ ꯖꯃꯥꯜ ꯍꯥꯏꯕꯗꯨꯗ ꯌꯥꯎꯔꯤꯕꯅꯤ꯫ ꯑꯗꯨꯗꯒꯤꯗꯤ ꯀꯩꯗꯧꯔꯦ? ꯑꯥꯏꯁꯥꯒꯤ ꯂꯥꯛꯏꯕ ꯀꯥꯡꯂꯨꯞꯁꯤꯡ ꯑꯗꯨꯅ ꯃꯈꯣꯏꯗ ꯑꯃꯨꯛꯀ ꯑꯥꯏꯁꯥꯕꯨ ꯀꯟꯅꯅꯕ ꯇꯧꯔꯦ꯫ ꯑꯗꯨꯗꯩꯗꯤ ꯃꯦꯇꯔ ꯑꯗꯨ ꯌꯥꯝꯅ ꯆꯥꯎꯊꯣꯛꯈ꯭ꯔꯦ꯫ ꯑꯗꯨꯗꯩꯗꯤ ꯑꯆꯧꯕ ꯀꯟꯐ꯭ꯂꯤꯛ ꯑꯃ ꯑꯣꯏꯈ꯭ꯔꯦ꯫ ꯃꯔꯝ ꯑꯗꯨꯅ ꯕꯦꯇꯜ ꯑꯣꯐ ꯀꯦꯃꯦꯜ ꯑꯁꯤ ꯀꯅꯥꯅ ꯍꯧꯗꯣꯛꯈꯤꯕꯅꯣ ꯍꯥꯏꯕ ꯃꯇꯝꯗ ꯑꯂꯤꯅ ꯍꯧꯗꯣꯛꯄ ꯅꯠꯇꯦ, ꯑꯥꯏꯁꯥꯅ ꯍꯧꯗꯣꯛꯄꯁꯨ ꯅꯠꯇꯦ꯫ ꯃꯁꯤ ꯀꯅꯥꯅ ꯍꯧꯗꯣꯛꯏ ꯍꯥꯏꯕ ꯃꯇꯝꯗ ꯎꯁꯃꯥꯟꯕꯨ ꯍꯥꯠꯈꯤꯕ ꯃꯤꯁꯤꯡ ꯑꯗꯣ ꯑꯗꯨꯅ ꯍꯧꯗꯣꯛꯄꯅꯦꯕ꯫ ꯁꯤꯌꯥ ꯃꯈꯣꯏꯅ ꯍꯧꯗꯣꯛꯄꯅꯦꯕ꯫ ꯃꯈꯣꯏꯅ ꯑꯥꯌꯦꯁꯥꯒꯤ ꯑꯦꯟꯚꯣꯏꯗꯣ ꯃꯣꯏꯅ ꯑꯦꯇꯦꯛ ꯇꯧꯔꯛꯄ, ꯑꯥꯌꯦꯁꯥ ꯃꯁꯥꯗꯁꯨ ꯃꯈꯣꯏꯅ ꯑꯦꯇꯦꯛ ꯇꯧꯕ, ꯑꯗꯨ ꯃꯍꯥꯛꯅ ꯂꯥꯛꯏꯕ ꯅꯦꯒꯣꯁꯤꯌꯦꯁꯟꯒꯤ ꯃꯤꯁꯟ ꯑꯗꯨꯁꯨ ꯃꯣꯏꯅ ꯃꯥꯏ ꯄꯥꯛꯍꯟꯗꯕ, ꯃꯗꯨꯅ ꯃꯔꯝ ꯑꯣꯏꯔꯒ ꯃꯈꯣꯏꯅ ꯎꯁꯃꯥꯟꯕꯨ ꯍꯥꯠꯈꯤꯕ ꯃꯤꯁꯤꯡ ꯑꯗꯣ ꯑꯗꯨꯁꯨ ꯃꯈꯣꯏꯅ ꯐꯥꯍꯟꯈꯤꯗꯕ꯫ ꯑꯗꯨꯗꯒꯤꯗꯤ ꯃꯦꯇꯔꯗꯨ ꯆꯥꯎꯊꯣꯛꯈꯤꯕꯗꯒꯤ, ꯀꯟꯐ꯭ꯂꯤꯛ ꯑꯗꯨ ꯆꯥꯎꯊꯣꯛꯈꯤꯕꯗꯒꯤ, ꯋꯥꯔ ꯑꯣꯏꯔꯛꯈꯤꯕꯗꯒꯤꯗꯤ ꯑꯂꯤ, ꯑꯥꯌꯦꯁꯥ, ꯇꯣꯜꯍꯥ, ꯖꯨꯕꯩꯔ ꯃꯈꯣꯏ ꯑꯝꯇ ꯈꯪꯈꯤꯗꯦꯕ꯫ ꯀꯅꯥꯅ ꯍꯧꯕꯅꯣ, ꯀꯔꯝꯍꯥꯏꯅ ꯇꯧꯈ꯭ꯔꯤꯅꯣ ꯍꯥꯏꯗꯤ ꯃꯈꯣꯏ ꯈꯥꯡ ꯈꯣꯡꯖꯥꯏꯔꯦ, ꯃꯣꯏ ꯚꯔꯝ ꯆꯠꯈ꯭ꯔꯦ, ꯃꯣꯏ ꯀꯟꯐ꯭ꯌꯨꯖꯟ ꯆꯠꯈ꯭ꯔꯦꯕ꯫ ꯁꯤꯒꯤ ꯀꯟꯐ꯭ꯌꯨꯖꯟ ꯑꯁꯤ ꯃꯈꯣꯏꯅ ꯀ꯭ꯔꯤꯌꯦꯠ ꯇꯧꯔꯤꯅꯦꯕ, ꯉꯁꯥꯏꯒꯤ ꯑꯆꯧꯕ ꯂꯥꯟ ꯑꯁꯤ ꯊꯦꯡꯅꯅꯉꯥꯏꯗꯃꯛꯇ, ꯑꯗꯨꯒ ꯃꯈꯣꯏꯅ ꯂꯥꯛꯏꯕ ꯃꯤꯁꯟ ꯑꯗꯨ ꯃꯥꯏ ꯄꯥꯛꯇꯅꯉꯥꯏꯗꯃꯛꯇ ꯇꯧꯕ ꯃꯣꯏꯅ꯫ ꯑꯗꯨꯒ ꯂꯥꯁꯇ ꯀꯔꯤ ꯍꯥꯏꯔꯦ? ꯃꯈꯣꯏꯅ ꯑꯂꯤ ꯁꯞꯄꯣꯔꯠꯅꯦꯅ ꯑꯃꯨꯛꯀꯁꯨ ꯃꯣꯏꯅ ꯍꯥꯏꯔꯦ꯫ ꯑꯗꯨꯅ ꯋꯥꯔꯤꯁꯤ ꯁꯤꯅꯤ ꯑꯁꯦꯡꯕꯗꯤ꯫ ꯑꯗꯣ ꯍꯧꯖꯤꯛ ꯂꯩꯔꯤꯕ ꯑꯕꯗꯨꯜꯂꯥ ꯕꯤꯟ ꯁꯕꯥꯏ ꯀꯥꯡꯕꯨꯁꯤꯡ ꯑꯁꯤꯅ ꯑꯃꯨꯛꯀ ꯋꯥꯔ ꯑꯁꯤꯒꯤ ꯃꯇꯥꯡꯗ, ꯊꯧꯗꯣꯛ ꯑꯁꯤꯒꯤ ꯃꯇꯥꯡꯗ ꯃꯈꯣꯏꯅ ꯏꯃꯥ ꯑꯥꯌꯦꯁꯥꯗ ꯄꯨꯂꯞ ꯄꯨꯟꯅ ꯃꯈꯣꯏꯅ ꯕꯗꯅꯥꯝ ꯇꯧꯋꯦꯕ, ꯃꯉꯣꯟꯗ ꯗꯥꯏꯇ ꯊꯪꯖꯤꯜꯂꯦꯕ, ꯃꯥꯅ ꯂꯥꯟ ꯍꯧꯕꯅꯦꯅ ꯑꯃꯨꯛꯀꯁꯨ꯫ ꯑꯗꯨꯒ ꯃꯈꯣꯏꯒꯤ ꯍꯧꯖꯤꯛꯀꯤ ꯍꯥꯏꯔꯤꯕ ꯑꯩꯈꯣꯏꯒꯤ ꯑꯕꯗꯨꯜꯂꯥ ꯕꯤꯟ ꯁꯕꯥꯏ ꯀꯥꯡꯂꯨꯞ ꯑꯁꯦ, ꯑꯁꯤ ꯀꯩ ꯀꯧꯏ ꯑꯔꯕꯤꯗ ꯀꯩꯅꯣ ꯏꯁꯅꯥ ꯑꯁꯥꯔꯤ ꯁꯤꯌꯥ ꯍꯥꯏꯅ ꯈꯪꯅꯩꯕ꯫ ꯍꯥꯏꯕꯗꯤ ꯑꯩꯈꯣꯏꯅ ꯏꯪꯂꯤꯁꯇ 12ꯔ ꯁꯤꯌꯥ ꯍꯥꯏꯕꯗꯣ, ꯃꯣꯏꯒꯤ 12 ꯏꯃꯥꯝ ꯂꯩ ꯍꯥꯏꯕꯗꯣ, ꯏꯃꯥꯝ 11 ꯂꯩ꯫ ꯏꯃꯥꯝ ꯑꯃꯅ ꯏꯃꯥꯝ ꯃꯦꯍꯗꯤꯅ ꯑꯗꯨꯝ ꯂꯥꯁꯇ ꯊꯣꯛꯂꯛꯀꯅꯤ꯫ ꯍꯧꯖꯤꯛ ꯍꯥꯏꯔꯤ ꯃꯣꯏ ꯂꯣꯠꯂꯦꯅ ꯍꯥꯏꯔꯤꯗꯣ꯫ ꯑꯗ ꯃꯈꯣꯏꯒꯤ ꯆꯠꯅꯕꯤꯗ ꯀꯩꯅꯣ ꯍꯥꯏ ꯀꯥꯟꯗ ꯃꯣꯏ ꯑꯥꯌꯦꯁꯥꯁꯤ ꯕ꯭ꯂꯦꯝ ꯇꯧꯕꯁꯤꯅꯦꯕ, 12ꯔ ꯁꯤꯌꯥꯒꯤ꯫ 12ꯔ ꯁꯤꯌꯥꯒꯤ ꯅꯦꯆꯔꯁꯤꯁꯨ ꯖ꯭ꯌꯨ ꯑꯗꯨꯝ ꯃꯥꯟꯅꯕꯅꯤ꯫ ꯁꯤꯌꯥꯒꯤ ꯐꯨꯔꯨꯞ 12 ꯂꯩ꯫ ꯑꯗꯨꯃꯥꯏꯅ ꯇꯧꯅ ꯁꯤꯌꯥ, ꯑꯩꯈꯣꯏꯒꯤ ꯖ꯭ꯌꯨꯒꯤꯁꯨ ꯐꯨꯔꯨꯞ 12 ꯂꯩ꯫ ꯑꯗꯨꯒ ꯐꯨꯔꯨꯞ ꯑꯃꯃꯝꯁꯤ ꯌꯥꯝꯅ ꯆꯥꯎꯋꯤ꯫ ꯑꯗꯨꯒ ꯃꯣꯏꯒꯤ ꯍꯧꯖꯤꯛꯀꯤ ꯍꯥꯏꯔꯤꯕ ꯏꯃꯥꯝ 12ꯁꯤ, ꯁꯤꯌꯥꯒꯤ ꯏꯃꯥꯝ 12ꯁꯤ ꯅꯕꯤꯁꯤꯡꯗꯒꯤ ꯃꯣꯏꯅ ꯍꯦꯟꯅ ꯊꯥꯛ ꯋꯥꯡꯉꯤ꯫ ꯑꯗꯨꯒ ꯑꯃꯅ ꯀꯔꯤ, ꯃꯈꯣꯏꯒꯤ ꯋꯥꯍꯩꯅ ꯅꯕꯤꯁꯤꯡꯒꯤ ꯋꯥꯍꯩꯗꯒꯤ ꯍꯦꯟꯅ ꯁꯦꯡꯉꯤ, ꯃꯨꯁꯥꯗꯒꯤ ꯍꯦꯟꯅ ꯁꯦꯡꯉꯤ, ꯏꯕ꯭ꯔꯥꯍꯤꯝꯗꯒꯤ ꯍꯦꯟꯅ ꯁꯦꯡꯉꯤ, ꯗꯥꯎꯗꯇꯒꯤ ꯍꯦꯟꯅ ꯁꯦꯡꯉꯤ, ꯁꯨꯂꯩꯃꯥꯟꯗꯒꯤ ꯍꯦꯟꯅ ꯁꯦꯡꯉꯤ, ꯍꯥꯔꯨꯟꯗꯒꯤ ꯍꯦꯟꯅ ꯁꯦꯡꯉꯤ, ꯅꯕꯤ ꯈꯨꯗꯤꯡꯃꯛꯇꯒꯤ ꯃꯣꯏꯅ ꯍꯦꯟꯅ ꯁꯦꯡꯉꯤ꯫ ꯅꯕꯤ ꯈꯨꯗꯤꯡꯃꯛꯇꯒꯤ ꯃꯈꯣꯏꯒꯤ ꯏꯃꯥꯝ 12ꯁꯤꯅ ꯍꯦꯟꯅ ꯁꯦꯡꯉꯦꯕ, ꯃꯈꯣꯏꯅ ꯍꯥꯏꯕ ꯋꯥꯍꯩꯁꯤꯅ ꯍꯦꯟꯅ ꯆꯨꯝꯃꯦꯕ꯫ ꯃꯔꯝꯗꯤ ꯀꯩꯅꯣ ꯍꯥꯏ ꯀꯥꯟꯗ ꯃꯣꯏꯁꯦ ꯑꯜꯂꯥꯍꯒ ꯄꯥꯎ ꯐꯥꯎꯅꯩꯌꯦꯕ ꯍꯧꯖꯤꯛꯁꯨ꯫ ꯇꯧꯏ ꯑꯃꯁꯨꯡ ꯃꯈꯣꯏꯅ ꯑꯃꯨꯛꯀ ꯍꯥꯏ ꯀꯔꯤꯅ, ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯗꯤ ꯃꯥꯅ ꯈ꯭ꯋꯥꯏ ꯑꯊꯣꯏꯕ ꯅꯕꯤꯅꯤ, ꯃꯥꯅ ꯈ꯭ꯋꯥꯏ ꯆꯥꯎꯏ꯫ ꯃꯔꯝ ꯑꯗꯨꯅ ꯃꯈꯣꯏꯒꯤ ꯏꯃꯥꯝ 12ꯅ ꯍꯥꯏꯕ ꯋꯥꯍꯩꯁꯤꯡ ꯑꯗꯣ ꯀꯩꯁꯨ ꯄꯥꯕꯤꯅꯤꯡꯉꯥꯏ ꯑꯣꯏꯗꯦ, ꯃꯄꯥ ꯑꯣꯏꯗꯦ ꯑꯜꯂꯥꯍꯒꯤ ꯔꯁꯨꯜꯒꯗꯤ꯫ ꯁꯤꯅꯤ ꯃꯈꯣꯏꯅ ꯍꯥꯏꯔꯤꯁꯦ꯫ ꯁꯤꯗꯤ ꯄꯨꯔꯥ ꯑꯩꯈꯣꯏꯒꯤ ꯀꯨꯐꯔꯒꯤ ꯊꯥꯛꯇ ꯂꯥꯛꯈ꯭ꯔꯦꯕ, ꯀꯥꯐꯤꯔꯒꯤ ꯊꯥꯛꯇ ꯂꯥꯛꯈ꯭ꯔꯦꯕꯀꯣ꯫ ꯑꯗꯨ ꯅꯠꯇꯕ ꯃꯈꯣꯏꯒꯤ ꯃꯤꯑꯣꯏꯕ ꯏꯃꯥꯝ 12ꯗꯨꯅ ꯍꯦꯟꯅ ꯃꯈꯣꯏꯅ ꯈꯟꯒꯠꯄ ꯏꯃꯥꯝ 12ꯗꯨꯅ ꯍꯦꯟꯅ ꯑꯃꯨꯛꯀꯁꯨ ꯑꯜꯂꯥꯍꯒꯤ ꯔꯁꯨꯜꯁꯤꯡ, ꯅꯕꯤꯁꯤꯡꯗꯒꯤ ꯍꯦꯟꯅ ꯋꯥꯡꯉꯦꯅ ꯍꯥꯏꯈ꯭ꯔꯦꯕ, ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝ ꯊꯅꯝꯂꯒ꯫ ꯁꯤꯗꯤ ꯑꯩꯈꯣꯏꯒꯤ ꯄꯨꯔꯥ ꯏꯁꯂꯥꯝꯗꯒꯤ ꯋꯥꯡꯃ ꯂꯥꯟꯈꯤꯕ ꯋꯥꯍꯩꯅꯤ꯫ ꯑꯗꯨ ꯑꯃꯒ ꯀꯔꯤꯅꯣ ꯍꯥꯏꯕ ꯃꯇꯝꯗ ꯉꯁꯥꯏ ꯀꯔꯤ, ꯅꯕꯤꯁꯤꯡꯒꯤ ꯋꯥꯁꯤꯕꯨ ꯃꯈꯣꯏꯅ ꯖꯁ ꯇꯧꯔꯦꯕ꯫ ꯑꯃꯨꯛꯀꯁꯨ ꯃꯣꯏꯅ ꯀꯔꯤ ꯍꯥꯏ, ꯏꯃꯥꯝꯁꯤꯡꯗꯨ ꯑꯃꯨꯛꯀ ꯀꯔꯤ, ꯃꯈꯣꯏ ꯑꯜꯂꯥꯍꯒ ꯄꯥꯎ ꯐꯥꯎꯅꯔꯤ, ꯑꯜꯂꯥꯍꯒ ꯄꯥꯎ ꯐꯥꯎꯅ ꯉꯝꯃꯤ ꯍꯥꯏꯁꯤꯅꯤ ꯑꯃꯨꯛꯀ꯫ ꯑꯗꯨꯒ ꯂꯣꯏꯁꯤꯜꯂꯛꯄꯗ ꯑꯁꯦꯡꯕꯗꯤ ꯀꯩꯅꯣ ꯍꯥꯏꯕ ꯃꯇꯝꯗ ꯑꯥꯏꯁꯥ, ꯇꯜꯍꯥ, ꯖꯨꯕꯦꯔ, ꯃꯈꯣꯏ ꯑꯍꯨꯝꯁꯦ ꯃꯈꯣꯏꯅ ꯂꯥꯟꯍꯧꯕ ꯅꯠꯇꯦ꯫ ꯑꯗꯨꯒ ꯃꯨꯑꯥꯋꯤꯌꯥ ꯑꯃꯁꯨꯡ ꯑꯇꯣꯞ ꯑꯇꯣꯞꯄꯁꯤꯡꯅꯁꯨ ꯄꯥꯝꯂꯝꯃꯤ ꯑꯂꯤꯕꯨ ꯎꯁꯃꯥꯟ ꯍꯥꯠꯈꯤꯕꯁꯤꯡ ꯑꯗꯨꯕꯨ ꯐꯥꯔꯒ ꯗꯟꯗꯤ ꯄꯤꯅꯅꯕꯒꯤꯗꯃꯛꯇ꯫ ꯑꯗꯩ ꯑꯃꯨꯛ ꯀꯔꯤ, ꯑꯂꯤꯅ ꯑꯃꯨꯛꯀꯁꯨ ꯄ꯭ꯂꯥꯟ ꯇꯧꯈꯤ ꯐꯖꯅ꯫ ꯑꯗꯨꯝ ꯑꯥꯏꯁꯥꯒꯤ ꯔꯤꯀ꯭ꯋꯦꯁꯇꯒꯤ ꯃꯍꯥꯛꯅ ꯀꯤꯁꯥꯁ ꯑꯗꯨ ꯊꯤꯟꯊꯔꯝꯕꯗꯨ ꯊꯤꯟꯊꯗꯅꯕ ꯎꯁꯃꯥꯟ ꯃꯤꯍꯥꯠꯄꯁꯤꯡ ꯑꯗꯨꯕꯨ ꯃꯍꯥꯛꯅ ꯄꯨꯔꯛꯂꯒ ꯃꯥꯅ ꯗꯟꯗꯤ ꯄꯤꯕ ꯄꯥꯝꯂꯝꯃꯤ꯫ ꯇꯧꯏꯒꯨꯝꯕꯁꯨꯡ ꯎꯁꯃꯥꯟꯕꯨ ꯍꯥꯠꯈꯤꯕ ꯀꯥꯡꯂꯨꯞꯁꯤꯡ ꯑꯗꯨ, ꯃꯤꯑꯣꯏꯁꯤꯡ ꯑꯗꯨ, ꯑꯕꯗꯨꯜꯂꯥ ꯕꯤꯟ ꯁꯕꯥꯒꯤ ꯀꯥꯡꯕꯨꯁꯤꯡ ꯑꯗꯨ, ꯃꯈꯣꯏꯅꯗꯤ ꯑꯃꯨꯛꯀ ꯃꯗꯨꯒꯤ ꯊꯕꯛ ꯑꯗꯨ ꯄꯥꯡꯊꯣꯛꯍꯟꯅꯤꯡꯗꯦ, ꯊꯠꯄ ꯄꯥꯝꯂꯝꯃꯤ꯫ ꯑꯗꯨꯅ ꯃꯈꯣꯏꯅ ꯑꯥꯏꯁꯥꯒꯤ ꯑꯦꯟꯚꯣꯏꯗ ꯃꯣꯏꯅ ꯑꯦꯇꯦꯛ ꯇꯧꯕ ꯍꯧꯈꯤꯕꯅꯦꯕ, ꯃꯍꯥꯛꯅ ꯃꯗꯤꯅꯥꯗ ꯍꯜꯂꯛꯄ ꯃꯇꯝꯗ ꯑꯌꯨꯛꯇ꯫ ꯑꯗꯨꯗꯒꯤ ꯑꯃꯨꯛꯀ ꯕꯦꯇꯜ ꯑꯣꯐ ꯀꯦꯃꯦꯜꯁꯦ ꯊꯣꯛꯈꯤꯕꯅꯦꯕ꯫ ꯑꯗꯨ ꯑꯃꯅ ꯀꯔꯤ, ꯑꯂꯤ ꯃꯁꯥꯅꯁꯨ ꯑꯃꯨꯛꯀ ꯑꯥꯏꯁꯥꯒ ꯔꯤꯀꯟꯁꯥꯏꯜ ꯇꯧꯈꯤꯕ ꯕꯦꯇꯜ ꯑꯣꯐ ꯀꯦꯃꯦꯜꯒꯤ ꯃꯇꯨꯡꯗ, ꯂꯥꯟ ꯑꯁꯤꯒꯤ ꯃꯇꯨꯡꯗ꯫ ꯑꯗꯨꯒ ꯑꯃꯨꯛꯀ ꯀꯔꯤ, ꯑꯂꯤ ꯃꯁꯥꯅ ꯑꯃꯨꯛꯀ ꯑꯥꯏꯁꯥꯕꯨ ꯑꯃꯨꯛꯀ ꯃꯌꯨꯝ ꯌꯧꯅꯕ ꯊꯤꯟꯕꯤꯈꯤꯕ ꯃꯤ ꯊꯥꯗꯨꯅ꯫ ꯃꯁꯤꯅ ꯇꯥꯛꯂꯦ ꯀꯩꯅꯣ ꯍꯥꯏꯕ ꯃꯇꯝꯗ, ꯃꯈꯣꯏꯗ ꯊꯤꯅꯈꯤꯕ ꯂꯩꯇꯦ, ꯃꯈꯣꯏꯗ ꯁꯥꯎꯅꯈꯤꯕ ꯂꯩꯇꯦ, ꯃꯣꯏꯗ ꯅꯨꯡꯉꯥꯏꯅꯗꯕ ꯑꯃ ꯂꯩꯇꯦ꯫ ꯂꯥꯟ ꯑꯁꯤ ꯃꯈꯣꯏꯅ ꯊꯣꯛꯍꯟꯕ ꯅꯠꯇꯦ, ꯂꯥꯟ ꯑꯁꯤ ꯃꯨꯅꯥꯐꯤꯛꯁꯤꯡꯅ ꯊꯣꯛꯍꯟꯕꯅꯦꯕ꯫ ꯍꯧꯖꯤꯛ ꯂꯩꯔꯤꯕ ꯁꯤꯌꯥꯁꯤꯒꯤ ꯄꯥꯏꯑꯣꯅꯤꯌꯔ ꯑꯕꯗꯨꯜꯂꯥ ꯕꯤꯟ ꯁꯕꯥ ꯈꯣꯏ ꯀꯥꯡꯂꯨꯞꯅ ꯊꯣꯛꯍꯟꯕꯅꯦꯕ꯫ ꯊꯧꯗꯣꯛ ꯑꯁꯤꯅ ꯑꯩꯈꯣꯏꯗ ꯈꯪꯍꯟꯕꯤꯔꯦ ꯃꯗꯨꯗꯤ ꯑꯂꯤꯅ ꯑꯥꯏꯁꯥꯗ ꯅꯨꯡꯉꯥꯏꯈꯤꯗꯕ ꯀꯔꯤꯒꯨꯝꯕ ꯑꯃꯐꯥꯎ ꯂꯩꯇꯦ ꯍꯥꯏꯕꯁꯤ꯫ ꯃꯍꯥꯛꯅ ꯏꯀꯥꯏ ꯈꯨꯝꯅꯕ ꯎꯠꯂꯤ ꯑꯜꯂꯥꯍꯒꯤ ꯔꯁꯨꯜꯒꯤ ꯅꯨꯄꯤꯕꯨ, ꯑꯗꯨꯒ ꯃꯍꯥꯛꯅ ꯃꯌꯨꯝ ꯌꯧꯕ ꯊꯤꯟꯕꯤꯈꯤ, ꯃꯍꯥꯛꯅ ꯃꯤ ꯀꯌꯥ ꯑꯃꯕꯨ ꯑꯦꯁꯀꯣꯔꯠ ꯇꯧꯍꯜꯂꯦ ꯍꯥꯏꯔꯒ꯫ ꯑꯗꯨ ꯑꯣꯏꯕ ꯇꯥꯔꯒꯗꯤ ꯑꯂꯤꯕꯨ ꯌꯥꯕ ꯀꯥꯡꯕꯨ ꯍꯧꯖꯤꯛ ꯂꯩꯔꯤꯕ ꯁꯤꯌꯥꯁꯤꯅ ꯑꯥꯏꯁꯥꯕꯨ ꯑꯗꯨꯛ ꯌꯥꯝ ꯊꯤꯅ ꯕꯗꯅꯥꯝ ꯇꯧꯔꯤꯕ ꯀꯔꯤꯒꯤꯅꯣ? ꯃꯍꯥꯛꯄꯨ ꯑꯣꯛꯇꯕꯤꯅꯤ, ꯃꯍꯥꯛꯅ ꯍꯥꯏꯔꯤꯕ ꯋꯥꯍꯩ ꯀꯌꯥ ꯃꯈꯣꯏꯅ ꯃꯉꯣꯟꯗ ꯍꯥꯏꯕꯤꯔꯤꯁꯤ ꯀꯔꯤꯒꯤꯅꯣ? ꯃꯈꯣꯏꯅ ꯎꯁꯃꯥꯟꯕꯨ ꯃꯈꯣꯏꯅ ꯕꯗꯅꯥꯝ ꯇꯧꯏ ꯀꯔꯤꯅ? ꯃꯍꯥꯛꯅ ꯈꯂꯤꯐꯥ ꯑꯣꯏꯕ ꯄꯥꯝꯃꯤꯁꯦ ꯀꯩꯅꯣ ꯍꯥꯏ ꯀꯥꯟꯗ ꯃꯍꯥꯛ ꯏꯃꯨꯡ ꯃꯅꯨꯡꯁꯦ ꯆꯥꯎꯈꯠꯅꯅꯉꯥꯏꯒꯤꯗꯃꯛꯇꯅꯦꯅ꯫ ꯑꯁꯤꯗꯤ ꯑꯩꯈꯣꯏꯒꯤ ꯃꯨꯅꯥꯐꯤꯛꯀꯤ ꯃꯒꯨꯟꯅꯤ ꯍꯥꯏꯇꯥꯔꯦ꯫ ꯃꯨꯁꯂꯤꯝ ꯑꯃꯕꯨ ꯃꯈꯣꯏꯅ ꯐꯠꯇꯕ ꯋꯥꯈꯜ ꯑꯃ, ꯑꯩꯈꯣꯏꯒꯤ ꯑꯣꯟꯅ ꯇꯩꯅꯕ ꯃꯣꯇꯤꯚ ꯑꯃ ꯈꯜꯂꯒ ꯃꯈꯣꯏꯅ ꯕꯗꯅꯥꯝ ꯇꯧꯕ ꯍꯥꯏꯕꯁꯦ ꯃꯨꯅꯥꯐꯤꯛꯀꯤ ꯂꯝꯆꯠꯅꯦꯕ꯫ ꯀꯩꯅꯣ, ꯃꯁꯤ ꯈꯨꯗꯝ ꯑꯃꯗꯤ ꯀꯩꯅꯣ ꯍꯥꯏꯕ ꯀꯥꯟꯗ, ꯀꯨꯔꯩꯁꯀꯤ ꯂꯨꯆꯤꯡꯕꯁꯤꯡꯅ ꯑꯜꯂꯥꯍꯒꯤ ꯔꯁꯨꯜ ꯃꯨꯍꯝꯃꯗ ꯁꯜꯂꯜꯂꯥꯍꯨ ꯑꯂꯩꯍꯤ ꯋꯁꯜꯂꯝꯕꯨ ꯕꯗꯅꯥꯝ ꯇꯧꯈꯤꯕ, ꯃꯍꯥꯛꯅ ꯅꯕꯤ ꯑꯣꯏꯔꯦ, ꯑꯜꯂꯥꯍꯒꯤ ꯅꯕꯤ ꯑꯣꯏꯔꯦ, ꯑꯜꯂꯥꯍ ꯄꯥꯎ ꯐꯥꯎꯅꯔꯦꯅ ꯍꯥꯏꯔꯤꯕꯁꯦ, ꯃꯍꯥꯛꯅ ꯗꯨꯅꯤꯌꯥ ꯑꯁꯤꯒꯤ ꯑꯩꯈꯣꯏꯒꯤ ꯃꯤꯡꯆꯠ ꯇꯥꯟꯅꯤꯡꯕꯒꯤ ꯃꯦꯇꯤꯔꯤꯌꯦꯂꯤꯁꯇꯤꯛ ꯋꯦꯜꯊꯁꯦ ꯃꯥꯅ ꯄꯥꯝꯕꯗꯒꯤꯗꯃꯛꯇ ꯃꯍꯥꯛꯅ ꯑꯁꯤꯒꯨꯝꯕ ꯀ꯭ꯂꯦꯝ ꯑꯁꯤ ꯇꯧꯔꯤꯕꯅꯦꯅ ꯕꯗꯅꯥꯝ ꯇꯧꯈꯤꯕ꯫ ꯑꯗꯨꯒ ꯆꯞ ꯃꯥꯟꯅꯩꯕ ꯍꯧꯖꯤꯛ ꯁꯤꯌꯥꯅ ꯍꯧꯖꯤꯛ ꯇꯧꯔꯤꯁꯦ ꯎꯁꯃꯥꯟꯒꯤ ꯃꯊꯛꯇ꯫ ꯃꯨꯅꯥꯐꯤꯛꯁꯤꯡꯗꯨꯅ ꯑꯃꯨꯛꯀꯁꯨ ꯑꯂꯤꯗ ꯑꯃꯨꯛꯀ ꯕꯗꯅꯥꯝ ꯇꯧꯔꯤꯃꯤ꯫ ꯃꯍꯥꯛꯅ ꯑꯃꯨꯛꯀ ꯈꯂꯤꯐꯥ ꯑꯣꯏꯔꯕ ꯃꯇꯨꯡꯗ, ꯎꯁꯃꯥꯟ ꯍꯥꯠꯂꯕꯒꯤ ꯃꯇꯨꯡꯗ꯫ ꯑꯁꯨꯃꯥꯏꯅ ꯇꯧꯅ ꯃꯈꯣꯏꯅ ꯍꯧꯖꯤꯛ ꯀꯃꯥꯏꯅ ꯇꯧꯔꯦ ꯍꯥꯏꯕ ꯃꯇꯝꯗ, ꯁꯤꯌꯥꯁꯤꯡꯁꯤꯅ ꯍꯧꯖꯤꯛ ꯑꯜꯂꯥꯍꯒꯤ ꯔꯁꯨꯜꯒꯤ ꯅꯨꯄꯤꯁꯤꯡ ꯑꯃꯗꯤ ꯁꯍꯥꯕꯥ ꯄꯨꯝꯅꯃꯛ ꯑꯁꯤ ꯃꯈꯣꯏꯅ ꯑꯦꯀ꯭ꯌꯨꯁ ꯇꯧꯋꯦꯕ, ꯀꯔꯤꯒꯨꯝꯕ ꯑꯇꯣꯞꯄ ꯑꯜꯇꯦꯔꯤꯌꯔ ꯃꯣꯇꯤꯚꯁ ꯑꯃ ꯂꯩꯕꯒꯤ꯫ ꯃꯈꯣꯏꯅ ꯑꯣꯏꯅꯤꯡꯉꯤꯕ ꯐꯤꯕꯝ, ꯃꯨꯑꯥꯋꯤꯌꯥꯅ ꯒꯣꯚꯔꯅꯔ ꯑꯣꯏꯔꯤꯕ, ꯎꯁꯃꯥꯟꯅ ꯈꯂꯤꯐꯥ ꯑꯣꯏꯈ꯭ꯔꯤꯕ, ꯑꯕꯨ ꯕꯀꯔꯅ ꯈꯂꯤꯐꯥ ꯑꯣꯏꯈ꯭ꯔꯤꯕ, ꯎꯁꯃꯥꯟ, ꯃꯈꯣꯏꯅ ꯑꯣꯏꯈ꯭ꯔꯤꯕꯁꯤꯡ ꯑꯁꯤ ꯃꯈꯣꯏꯅ ꯇꯣꯉꯥꯟꯅ ꯃꯣꯏꯅ ꯃꯣꯇꯤꯚ ꯑꯗꯨꯝ ꯄꯤꯌꯦꯕ꯫ ꯑꯗꯒꯤ ꯑꯃꯨꯛꯀ ꯏꯃꯥ ꯑꯥꯏꯁꯥꯅ ꯑꯂꯤ ꯑꯃꯒ ꯂꯥꯛꯈ꯭ꯔꯤꯕ, ꯑꯗꯨ ꯃꯣꯏ ꯇꯣꯉꯥꯟ ꯇꯣꯉꯥꯟꯅ ꯃꯈꯣꯏꯅ ꯔꯤꯖꯟ ꯑꯃ ꯄꯤꯔ ꯄꯨꯊꯣꯛ ꯄꯨꯊꯣꯛꯑ ꯃꯈꯣꯏꯅ ꯌꯦꯠꯂꯤꯕ ꯃꯔꯩ ꯑꯗꯨ ꯖꯁꯇꯤꯐꯥꯏ ꯇꯧꯅꯉꯥꯏ ꯇꯧꯋꯦꯕ꯫ ꯃꯁꯤꯗꯤ ꯑꯩꯈꯣꯏꯒꯤ ꯃꯨꯅꯥꯐꯤꯛꯅ ꯑꯜꯂꯥꯍꯒꯤ ꯔꯁꯨꯜꯗ ꯇꯧꯈꯤꯕ ꯑꯗꯨꯒ ꯆꯞ ꯃꯥꯟꯅꯩꯌꯦꯕ꯫ ꯃꯁꯤꯅꯤ ꯁꯤꯌꯥꯒꯤ ꯑꯣꯏꯕ ꯐꯤꯕꯝ꯫ ꯑꯩꯈꯣꯏꯒꯤ ꯃꯨꯁꯂꯤꯝꯁꯤꯡꯒ ꯀꯔꯤ, ꯃꯦꯟꯁꯇ꯭ꯔꯤꯝ ꯑꯣꯏꯕ ꯃꯨꯁꯂꯤꯝꯁꯤꯡꯒ ꯀꯔꯤ ꯈꯦꯠꯅꯕꯒꯦ ꯍꯥꯏꯕꯗꯣ꯫ ꯑꯗꯨꯒ ꯁꯤꯌꯥꯁꯤꯡꯅ ꯃꯈꯣꯏꯅ ꯑꯜꯂꯥꯍꯒꯤ ꯔꯁꯨꯜꯒꯤ ꯅꯨꯄꯤ ꯑꯥꯏꯁꯥꯕꯨ ꯃꯈꯣꯏꯅ ꯕꯗꯅꯥꯝ ꯇꯧꯕ, ꯁꯍꯥꯕꯥꯁꯤꯡꯕꯨ ꯕꯗꯅꯥꯝ ꯇꯧꯕ, ꯑꯗꯒꯤ ꯑꯃꯨꯛꯀ ꯃꯈꯣꯏꯅ ꯍꯥꯏꯅꯤꯡ ꯍꯥꯏꯅꯤꯡꯕ ꯍꯥꯏꯕ ꯔꯁꯨꯜꯒꯤ ꯃꯊꯛꯇ, ꯔꯁꯨꯜꯁꯤꯡꯒꯤ ꯃꯊꯛꯇ ꯃꯈꯣꯏꯒꯤ ꯏꯃꯥꯝꯅ ꯍꯦꯟꯅ ꯆꯥꯎꯋꯤ ꯍꯥꯏꯖꯤꯟꯕ, ꯑꯗꯒꯤ ꯑꯃꯨꯛꯀ ꯑꯩꯈꯣꯏꯒꯤ ꯍꯤꯁꯇ꯭ꯔꯤꯕꯨ ꯃꯈꯣꯏꯅ ꯗꯤꯁꯇꯣꯔꯠ ꯇꯧꯅꯕ ꯍꯣꯠꯅꯕ, ꯃꯁꯤꯁꯤꯡ ꯑꯁꯤꯅꯤ ꯃꯔꯨꯑꯣꯏꯕ ꯑꯩꯈꯣꯏꯒꯤ ꯀꯣꯔ ꯕꯤꯂꯤꯐꯀ ꯀꯛꯅꯔꯛꯄ, ꯀꯨꯔꯥꯟꯒ ꯀꯛꯅꯔꯛꯄ, ꯑꯩꯈꯣꯏ ꯍꯤꯁꯇꯣꯔꯤꯀꯦꯜ ꯂꯤꯇꯔꯦꯆꯔꯁꯤꯡꯒ ꯀꯛꯅꯔꯛꯄ, ꯃꯈꯣꯏꯒꯤ ꯇꯣꯉꯥꯟꯕ ꯍꯤꯁꯇ꯭ꯔꯤ ꯑꯃ ꯏꯕ, ꯃꯈꯣꯏꯒꯤ ꯐꯤꯔꯦꯞ ꯑꯗꯨ ꯖꯁꯇꯤꯐꯥꯏ ꯇꯧꯅꯉꯥꯏꯗꯃꯛꯇ꯫ ꯑꯗꯨꯒ ꯑꯃꯅ, ꯑꯩꯈꯣꯏꯒꯤ ꯍꯧꯖꯤꯛ ꯂꯩꯔꯤꯕ ꯑꯩꯒꯤ ꯌꯨꯇ꯭ꯌꯨꯕ ꯆꯦꯅꯦꯜ ꯑꯁꯤꯗ ꯃꯃꯥꯡꯒꯤ ꯑꯩꯈꯣꯏꯅ ꯄꯤꯈꯤꯕ ꯃꯣꯠꯇꯣ, ꯑꯩꯈꯣꯏꯒꯤ ꯁꯤꯌꯥꯗ ꯑꯣꯔꯤꯖꯤꯅꯦꯜ ꯃꯨꯁꯂꯤꯝꯅꯤ ꯍꯥꯏꯕꯗꯣ, ꯑꯗꯨ ꯃꯌꯥꯝꯁꯤ ꯇꯥꯕꯤꯌꯨ꯫ ꯑꯗꯨ ꯋꯥꯔꯤꯁꯦ ꯃꯨꯟꯅ ꯌꯦꯡꯕꯤꯈꯣ꯫ ꯑꯗꯨꯒ ꯀꯨꯔꯥꯟꯅꯁꯨ ꯍꯥꯏꯈ꯭ꯔꯦ, ꯑꯜꯂꯥꯍꯒꯤ ꯔꯁꯨꯜꯒꯤ ꯅꯨꯄꯤꯁꯤꯡ ꯑꯗꯨ ꯅꯈꯣꯏꯒꯤ ꯅꯃꯥꯅꯤ, ꯅꯈꯣꯏꯗꯤ ꯔꯦꯁꯄꯦꯛ ꯇꯧꯒꯗꯕꯅꯤꯅ꯫ ꯃꯁꯤ ꯁꯨꯔꯥ ꯑꯜ ꯑꯍꯖꯥꯕ, ꯁꯨꯔꯥ 33ꯁꯨꯕ, ꯑꯌꯥꯠ 6ꯇ ꯌꯥꯎꯔꯤꯕꯅꯤ꯫ ꯁꯤꯒꯤ ꯐꯖꯈ꯭ꯔꯕ ꯌꯨꯅꯤꯛ ꯑꯣꯏꯕ ꯁ꯭ꯇꯦꯇꯁ ꯑꯃ ꯄꯤꯔꯤꯁꯦ ꯑꯜꯂꯥꯍꯒꯤ ꯔꯁꯨꯜꯒꯤ ꯅꯨꯄꯤꯁꯤꯡꯗ, ꯁꯨꯔꯥ 33ꯁꯨꯕ ꯑꯃꯁꯨꯡ ꯑꯌꯥꯠ 32ꯗ꯫ ꯃꯁꯤ ꯑꯗꯨꯛ ꯌꯥꯝꯅ ꯐꯖꯈ꯭ꯔꯕ ꯁ꯭ꯇꯦꯇꯁ ꯑꯃ ꯃꯈꯣꯏꯗ ꯄꯤꯔꯤꯁꯦ, ꯔꯁꯨꯜꯒꯤ ꯅꯨꯄꯤꯁꯤꯡꯕꯨ ꯑꯇꯣꯞꯄ ꯅꯨꯄꯤꯁꯤꯡꯒ ꯃꯥꯟꯅꯗꯦ, ꯃꯈꯣꯏ ꯈ꯭ꯋꯥꯏ ꯊꯥꯛ ꯋꯥꯡꯉꯤ, ꯑꯗꯨꯒ ꯃꯈꯣꯏꯁꯤꯡ ꯑꯁꯦ ꯑꯩꯈꯣꯏꯒꯤ ꯍꯦꯛ ꯄꯣꯛꯄ ꯏꯃꯥꯒꯨꯝꯕꯅꯤ ꯍꯥꯏꯅ ꯔꯦꯁꯄꯦꯛ ꯇꯧꯅꯉꯥꯏ ꯑꯃ ꯄꯤꯔꯤꯕꯁꯦ, ꯁꯤꯁꯤꯕꯨ ꯃꯈꯣꯏꯅ ꯈꯣꯡꯒꯣꯏꯅꯔꯒ ꯑꯩꯈꯣꯏꯅ ꯕꯗꯅꯥꯝ ꯇꯧꯔꯤꯅꯦꯕ ꯏꯃꯥ ꯑꯥꯏꯁꯥꯗ꯫ ꯑꯗꯨꯅ ꯁꯤꯒꯤ ꯀꯨꯔꯥꯟ ꯑꯁꯤꯒꯤ ꯃꯥꯌꯣꯛꯇ ꯂꯥꯛꯈ꯭ꯔꯒꯗꯤ ꯃꯈꯣꯏ ꯑꯁꯦꯡꯕ ꯃꯨꯁꯂꯤꯝ ꯅꯠꯇꯦꯕ, ꯃꯨꯅꯥꯐꯤꯛꯅꯦꯕ꯫ ꯃꯁꯤ ꯑꯩꯅ ꯇꯛꯐꯤꯔ ꯄꯤꯕ ꯋꯥꯐꯝ ꯅꯠꯇꯦ, ꯀꯨꯔꯥꯟꯒꯤ ꯑꯌꯥꯠꯁꯤ ꯃꯇꯨꯡ ꯏꯟꯅ ꯑꯩ ꯍꯥꯏꯖꯕꯅꯤ꯫ ꯁꯤꯌꯥꯁꯤꯡꯁꯤꯕꯨ ꯑꯜꯂꯥꯍꯒꯤ ꯑꯁꯦꯡꯕ ꯀꯨꯔꯥꯟ ꯑꯁꯤꯗ ꯄꯥꯔꯦ ꯍꯥꯏꯔꯒ ꯃꯈꯣꯏꯅ ꯑꯆꯨꯝꯕꯗ ꯂꯥꯛꯄ ꯑꯣꯏꯁꯅꯨ꯫